ꯄꯨꯟꯁꯤ ꯈꯣꯡꯆꯠꯁꯦ ꯅꯨꯡꯁꯤꯗ꯭ꯔꯥ? ꯅꯪ ꯑꯩꯒꯤꯇ ꯑꯣꯏꯕ ꯀꯥꯎꯉꯝꯂꯔꯣꯏꯗꯕ ꯋꯥꯔꯤ ꯑꯃꯁꯨ ꯃꯄꯨ ꯃꯥꯅ ꯏꯕꯤꯔꯤ꯫ ꯆꯦꯃꯥꯏ ꯂꯤꯁꯤꯡ ꯂꯤꯁꯤꯡ ꯏꯗꯨꯅꯁꯨ ꯑꯩꯈꯣꯏ ꯑꯅꯤ ꯅꯨꯡꯁꯤꯕꯒꯤ ꯋꯥꯔꯤꯗꯤ ꯂꯣꯏꯕ ꯅꯥꯏꯔꯣꯏꯌꯦ꯫ ꯑꯗꯨꯕꯨ ꯑꯃꯨꯛꯁꯨ ꯍꯪꯖꯩ, ꯑꯁꯨꯛ ꯅꯨꯡꯁꯤꯕꯤ ꯅꯪꯁꯦ ꯑꯩꯕꯨ ꯊꯥꯗꯣꯛꯇꯨꯅ ꯆꯠꯈꯤꯗ꯭ꯔꯥ? ꯅꯪ ꯌꯥꯎꯗ꯭ꯔꯕꯗꯤ ꯑꯩꯗꯤ ꯍꯤꯡꯕ ꯉꯝꯃꯣꯏ꯫ ꯊꯋꯥꯏ ꯌꯥꯎꯗ꯭ꯔꯕ ꯍꯛꯆꯥꯡꯅ ꯃꯐꯝ ꯀꯩꯗ ꯆꯠꯄ ꯉꯝꯕꯒꯦ? ꯃꯨꯠꯂꯔꯣꯏꯗ ꯅꯨꯡꯁꯤꯗ ꯐꯝꯗꯤ꯫ ꯃꯤꯠꯅ ꯅꯣꯛꯄ ꯅꯨꯡꯁꯤꯕ, ꯅꯪꯒꯤ ꯈꯨꯗꯣꯜ ꯄꯥꯝꯖꯕ, ꯆꯦꯛꯁꯤꯟ ꯊꯝꯖꯩ ꯅꯨꯡꯁꯤꯅ, ꯌꯦꯡꯖꯩ ꯅꯪꯅꯤ ꯈꯜꯂꯒ꯫ ꯑꯗꯣ ꯃꯥꯂꯦꯝꯒ ꯂꯩꯃꯇꯣꯟꯒꯗꯨꯕꯨ ꯄ꯭ꯔꯁꯅꯒ ꯅꯟꯈ꯭ꯔꯖꯥꯠꯂꯣ? ꯊꯣꯛ ꯀꯨꯏꯈ꯭ꯔꯦꯃꯤ꯫ ꯃꯗꯨꯏ ꯃꯥꯂꯦꯝ ꯍꯥꯏꯕꯗꯨꯁꯨꯕ ꯃꯌꯥꯝꯕꯒ ꯆꯞ ꯍꯦꯛ ꯃꯥꯟꯅꯕꯅꯦ꯫ ꯅꯨꯄꯤ ꯃꯁꯛ ꯐꯖꯕ ꯈꯟꯕꯗꯤꯅꯦ ꯍꯩꯈ꯭ꯔꯕ꯫ ꯌꯥꯔꯦ ꯏꯕꯨꯡꯉꯣ, ꯋꯥꯔꯗꯦꯟ ꯌꯥꯝ ꯃꯥꯟꯁꯜꯂꯛꯑꯦ ꯅꯪ꯫ ꯑꯁ, ꯅꯪꯁꯨꯕ꯫ ꯌꯥꯔꯦ, ꯅꯪ ꯋꯥ ꯃꯈꯥ ꯇꯥꯔꯛꯀꯅꯨ꯫ ꯆꯠꯂꯣ, ꯆꯠꯈ꯭ꯔꯣ, ꯆꯠꯂꯣ꯫ ꯑꯩ ꯀꯩꯗꯧ ꯍꯥꯏꯕꯅꯣ? ꯁꯦ, ꯍꯥꯏꯌꯨ꯫ ꯅꯪꯅ ꯊꯥꯖꯅꯕ ꯑꯩ ꯀꯩꯗꯧ ꯍꯥꯏꯕꯅꯣ? ꯀꯩꯝ ꯃꯊꯧ ꯇꯥꯗꯦ꯫ ꯆꯠꯈ꯭ꯔꯣ, ꯆꯠꯂꯣ꯫ ꯑꯩ ꯆꯠꯂꯣꯏ꯫ ꯑꯩ ꯁꯨꯡꯆꯠ ꯆꯠꯂꯣꯏ꯫ ꯑꯩ ꯅꯪ ꯅꯨꯡꯁꯤꯌꯦ꯫ ꯑꯩꯒꯤꯗꯤ ꯅꯪ ꯅꯠꯇꯅ ꯀꯅꯥꯁꯨ ꯂꯩꯇꯦ꯫ ꯀꯔꯤꯒꯤ ꯈꯪꯕꯤꯗꯦ ꯑꯩꯒꯤ ꯅꯨꯡꯁꯤꯕ? ꯋꯥꯖꯒꯦ꯫ ꯅꯪꯕꯨ ꯅꯨꯡꯁꯤꯔꯨꯕꯒꯤ ꯑꯩ ꯋꯥꯖꯒꯦ꯫ ꯅꯪ ꯀꯩꯒꯤꯅꯣ ꯑꯩꯉꯣꯟꯗ ꯀꯣꯜ ꯇꯧꯔꯛꯇ꯭ꯔꯤꯗꯣ? ꯅꯪꯒꯤ ꯐꯣꯟꯗꯨꯁꯨ ꯀꯣꯜ ꯇꯧꯕ ꯆꯠꯇꯤꯌꯦ꯫ ꯅꯪ ꯑꯩꯉꯣꯟꯗꯁꯨ ꯋꯥꯔꯨꯕ꯭ꯔꯣ, ꯆꯦ? ꯑꯗꯨꯃꯥꯏꯅ ꯍꯥꯏꯒꯅꯨ, ꯅꯥꯎ꯫ ꯆꯤꯆꯦꯒꯤ ꯐꯣꯟꯁꯦ ꯌꯥꯈꯤꯗꯕꯒꯤ ꯅꯣꯏ ꯀꯅꯥꯝ ꯄꯥꯎ ꯐꯥꯎꯅꯕ ꯉꯝꯈꯤꯗꯕꯅꯦ꯫ ꯀꯩꯅꯣ? ꯀꯩꯅꯣ ꯃꯣꯏ ꯃꯄꯥꯅ ꯍꯥꯏꯕꯤꯔꯤꯁꯤꯕꯣ? ꯏꯆꯥꯗꯣ ꯑꯍꯟꯅꯦ꯫ ꯀꯔꯤ ꯆꯥꯔꯤ, ꯀꯔꯤ ꯊꯛꯏ, ꯀꯝꯗꯧꯔꯤ ꯍꯥꯏꯕꯗꯣ ꯑꯃꯨꯛꯇꯁꯨ ꯌꯦꯡꯕꯤꯌꯨꯗꯅ꯫ ꯀꯅꯥ ꯏꯆꯥ? ꯍꯥ? ꯑꯩ ꯏꯆꯥꯅꯤ ꯃꯥꯂꯦꯝꯉꯥꯟꯕ ꯀꯣ꯫ ꯏꯆꯥ ꯑꯃꯈꯛꯇꯅꯤ ꯑꯩꯒꯤ꯫ ꯃꯉꯥꯜ ꯁꯅꯥꯁꯤꯅ ꯅꯆꯥ ꯅꯠꯇ꯭ꯔꯕ? ꯅꯠꯇꯦ, ꯃꯉꯥꯜ ꯁꯅꯥꯁꯤꯕꯨ ꯑꯩꯅ ꯆꯦꯜꯂꯒ ꯄꯣꯔꯛꯄ꯭ꯔꯥꯕ? ꯑꯩ ꯇꯥꯏꯅꯤꯡꯗꯦ, ꯇꯥꯏꯅꯤꯡꯗꯦꯀꯣ, ꯇꯥꯏꯅꯤꯡꯗꯦ꯫ ꯑꯩ ꯆꯠꯂꯦ ꯍꯥꯏꯁꯤꯅꯤ꯫ ꯂꯩꯈꯥꯎꯗꯣ ꯂꯧꯊꯣꯛꯑꯣ, ꯕꯨꯕꯣꯛ ꯄꯥꯏꯕꯤꯒꯦ꯫ ꯑꯩꯗꯤ ꯕꯣꯕꯣꯛ ꯋꯥꯅꯤꯅꯦ ꯌꯥꯟꯕꯤꯔꯒ꯫ ꯅꯨꯡꯁꯤꯈ꯭ꯔꯦꯗꯀꯣ ꯏꯁꯨꯁꯦ꯫ ꯁꯦ, ꯁꯦ, ꯕꯣꯕꯣꯛꯇ ꯄꯤꯔꯛꯑꯣ ꯄꯥꯏꯒꯦꯁꯦ꯫ ꯅꯆꯥꯅ ꯄꯥꯕꯨꯡ ꯅꯨꯡꯁꯤꯕꯗꯤ ꯃꯨꯟꯍꯥꯏꯗ꯭ꯔꯕ ꯅꯨꯡꯁꯤꯕꯅꯤ꯫ ꯅꯆꯥꯒꯤ ꯁꯣꯏꯕꯁꯤ ꯑꯃꯗꯤ ꯄꯥꯕꯨꯡꯅ ꯉꯥꯛꯄꯤꯌꯨꯀꯣ꯫ ꯅꯆꯥ ꯆꯠꯆꯔꯒꯦ꯫ ꯀꯅꯥꯏ ꯑꯉꯥꯡ? ꯀꯅꯥꯏ ꯃꯆꯥ? ꯌꯨꯝꯁꯤꯗꯅꯦ ꯃꯊꯣꯡ ꯃꯔꯝ ꯈꯪꯗꯕ ꯑꯉꯥꯡ ꯑꯝꯇ ꯄꯨꯁꯤꯜꯂꯛꯄ ꯌꯥꯔꯣꯏ꯫ ꯑꯩꯒꯤ ꯏꯆꯥꯅꯤꯄꯥ ꯑꯍꯜ ꯃꯉꯥꯜ ꯁꯅꯥ ꯂꯨꯍꯣꯡꯈꯤꯗꯦ꯫ ꯃꯊꯣꯡ ꯃꯔꯝ ꯈꯪꯗꯅ ꯄꯣꯛꯄ ꯑꯉꯥꯡ ꯁꯥꯒꯩꯁꯤꯗ ꯃꯧꯅꯒꯗꯕ ꯏ ꯑꯩꯒꯤ ꯏꯁꯨ ꯑꯣꯏꯕ ꯌꯥꯔꯣꯏ꯫ ꯃꯥꯂꯦꯝ! ꯃꯥꯂꯦꯝ! ꯃꯨꯠꯂꯔꯣꯏꯗ ꯅꯨꯡꯁꯤꯗꯐꯝꯗꯤ꯫ ꯃꯤꯇꯥ ꯃꯤꯁꯣ ꯇꯤꯚꯤ ꯆꯦꯅꯦꯜ ꯌꯦꯡꯕꯤꯔꯤꯕ ꯄꯨꯝꯅꯃꯛꯄꯨꯗ ꯅꯃꯟꯆꯨꯔꯤ ꯈꯔꯤꯕꯝꯅ ꯇꯔꯥꯝꯅ ꯑꯣꯛꯆꯔꯤ꯫ ꯉꯁꯤ ꯑꯃꯨꯛ ꯑꯩꯈꯣꯏꯅ ꯄꯨꯖꯔꯛꯂꯤꯕ ꯐꯤꯂꯝ ꯑꯁꯤ ꯃꯨꯠꯅꯥꯏꯗ꯭ꯔꯕ ꯅꯨꯡꯁꯤꯕ ꯍꯥꯏꯔꯤꯕ ꯐꯤꯂꯝ ꯑꯁꯤꯅꯤ꯫ ꯉꯁꯤꯒꯤ ꯐꯤꯂꯝ ꯑꯁꯦ ꯑꯩꯈꯣꯏꯒꯤ ꯀꯥꯁ ꯑꯦꯟ ꯀ꯭ꯔꯤꯎ ꯍꯥꯏꯕꯗꯤ ꯖꯤꯇꯦꯁꯣꯔꯤ, ꯀꯤꯁꯟ ꯑꯃꯗꯤ ꯕꯟꯇꯤ ꯁꯅꯥ ꯃꯈꯣꯏꯅ ꯑꯦꯛ ꯇꯧꯖꯕ ꯑꯃꯗꯤ ꯍꯤꯌꯥꯏꯉꯥꯟꯕꯤ ꯃꯈꯣꯏꯅ ꯑꯦꯛ ꯇꯧꯖꯕ ꯐꯤꯂꯝ ꯑꯃꯅꯤ꯫ ꯑꯅꯧꯕ ꯑꯥꯔꯇꯤꯁꯁꯤꯡꯒꯤ ꯃꯍꯥꯎ ꯑꯃꯨꯛꯇꯪ ꯌꯦꯡꯃꯤꯟꯅꯁꯤ ꯑꯃꯗꯤ ꯌꯦꯡꯕ ꯂꯥꯛꯄꯤꯔꯤꯕ ꯃꯌꯥꯝꯒꯁꯨ ꯋꯥꯔꯤ ꯋꯥꯇꯥꯏ ꯁꯥꯟꯅꯔꯀꯥꯟꯗ ꯐꯤꯂꯝꯁꯤꯒꯤ ꯔꯤꯌꯦꯛꯁꯟ ꯂꯧꯖꯔꯛꯀꯦ꯫ ꯗꯥꯁꯅꯥ, ꯀꯩꯅꯣ, ꯑꯩꯈꯣꯏꯒꯤ ꯃꯨꯠꯅꯥꯏꯗ꯭ꯔꯕ ꯅꯨꯡꯁꯤꯕꯅꯦ ꯃꯦꯗꯥꯝ ꯁꯤꯖꯅꯦ, ꯑꯗꯨꯒ ꯑꯃꯅ ꯀꯩ ꯍꯥꯏꯕ, ꯕꯟꯇꯤꯒ ꯁꯥꯔ ꯌꯥꯝꯕꯨꯡꯗ, ꯕꯟꯇꯤꯒ ꯗꯥꯁꯅꯥꯒꯒꯤ ꯀꯦꯃꯤꯁꯇ꯭ꯔꯤꯁꯦ ꯌꯥꯝ ꯆꯥꯟꯅꯕ, ꯑꯩꯈꯣꯏ ꯑꯣꯗꯤꯌꯦꯟꯁꯅ ꯎꯕꯗꯁꯨ ꯍꯦꯛꯇ ꯑꯁꯦꯡꯕ ꯀꯣꯄꯜ ꯃꯥꯜꯂꯦꯕꯀꯣ꯫ ꯑꯗꯨꯒ ꯑꯇꯣꯞꯄ ꯍꯦꯔꯣꯏꯟ ꯍꯥꯏꯗꯤ ꯑꯇꯣꯞꯄꯒ ꯄꯥꯕ ꯎꯗꯦ ꯀꯌꯥꯗ, ꯍꯥꯏꯗꯤ ꯕꯟꯇꯤꯅ ꯍꯦꯟꯅ ꯁꯣꯝꯗ ꯄꯥꯝꯖꯕ ꯑꯣꯏꯈ꯭ꯔꯕ꯫ ꯍꯣꯏ, ꯑꯗꯒꯤ ꯀꯩꯅꯣ, ꯑꯗꯨꯒꯤꯅ ꯑꯃꯨꯛ ꯀꯩꯅꯣ ꯑꯣꯏꯈ꯭ꯔꯦꯀꯣ꯫ ꯑꯗꯨꯗꯨꯅ ꯄ꯭ꯔꯣꯗ꯭ꯌꯨꯁꯔ ꯂꯥꯛꯄꯁꯦ, ꯁꯤꯁꯨ ꯕꯟꯇꯤ ꯑꯩꯈꯣꯏꯅꯤ, ꯕꯟꯇꯤ ꯑꯩꯈꯣꯏꯅꯤ ꯁꯨꯃꯥꯏꯅ ꯁꯨꯝ ꯂꯥꯛꯄ ꯍꯥꯏꯇꯥꯔꯦ꯫ ꯆꯥꯟꯅꯈꯤꯕꯒꯤ꯫ ꯄ꯭ꯂꯁ ꯗꯤꯔꯦꯛꯇꯔꯁꯤꯅꯁꯨ ꯑꯇꯣꯞꯄꯒ ꯄꯥꯔꯒ ꯑꯃꯨꯛ ꯀꯩꯅꯣ ꯇꯧ, ꯃꯤꯅ ꯑꯃꯨꯛ ꯋꯥ ꯉꯥꯡꯉꯤ, ꯋꯥ ꯉꯥꯡꯉꯤ, ꯀꯃꯦꯟ ꯐꯖꯗꯦ, ꯑꯗꯨ ꯇꯧꯗꯦꯅ ꯑꯗꯨꯃꯥꯏꯅ ꯁꯨꯝ ꯇꯧꯕ ꯍꯥꯏꯇꯥꯔꯦ꯫ ꯑꯗꯣ ꯍꯟꯗꯛꯇꯒꯤꯗꯤ ꯍꯣꯡꯇꯣꯛꯑꯅꯤ꯫ ꯀꯅꯥꯒ? ꯍꯟꯗꯛꯁꯦ ꯑꯅꯧꯕ ꯂꯥꯛꯀꯗꯕꯗꯀꯣ, ꯔꯇꯅꯥꯒ ꯑꯩꯒ, ꯑꯗꯨꯒ ꯑꯩꯈꯣꯏ ꯀꯤꯁꯟꯒ ꯕꯟꯇꯤꯒ ꯁꯨꯃꯥꯏꯅ ꯑꯃꯨꯛ ꯑꯣꯜꯂꯅꯤ꯫ ꯑꯅꯧꯕ ꯄ꯭ꯔꯣꯖꯦꯛ ꯍꯧꯖꯤꯛ ꯕꯟꯇꯤꯒ, ꯑꯊꯨꯕꯗ ꯑꯃꯨꯛ ꯔꯤꯂꯤꯁ ꯇꯧꯔꯅꯤ ꯖꯅꯋꯥꯔꯤ ꯁ꯭ꯋꯥꯏꯗ꯫ ꯖꯅꯋꯥꯔꯤ ꯁ꯭ꯋꯥꯏꯗ꯫ ꯑꯗꯣ ꯍꯧꯖꯤꯛ ꯍꯧꯔꯕ ꯄ꯭ꯔꯣꯖꯦꯛꯁꯦ? ꯄ꯭ꯔꯣꯖꯦꯛꯁꯦ ꯌꯥꯏꯐꯊꯣꯡꯅꯤ ꯗꯦꯠ ꯂꯦꯞꯄꯦ꯫ ꯑꯗꯣ ꯑꯊꯨꯕꯗ ꯍꯧꯔꯅꯤ, ꯌꯥꯝ ꯊꯨꯅ ꯄꯨꯊꯣꯛꯑꯅꯤ ꯑꯗꯨꯃꯁꯨ꯫ Okay, okay. ꯇꯨꯡꯗꯁꯨ ꯁꯤꯗꯒꯤ ꯍꯦꯟꯅ ꯐꯖ ꯐꯖꯕ ꯐꯤꯂꯝ ꯃꯌꯥꯝ ꯑꯃꯗ ꯈꯣꯡꯗꯥꯕꯤꯔꯛꯑꯣ, ꯃꯌꯥꯝꯒꯤ ꯁꯦꯕꯥꯁꯨ ꯑꯗꯨꯝ ꯇꯧꯕ ꯉꯝꯕꯤꯔꯛꯑꯣ꯫ ꯑꯗꯨꯒ ꯉꯁꯤꯒꯤ ꯃꯨꯠꯅꯥꯏꯗ꯭ꯔꯕ ꯅꯨꯡꯁꯤꯕꯁꯤꯒꯤ ꯃꯇꯥꯡꯗ ꯃꯣꯠ ꯀꯩ ꯐꯣꯡꯗꯣꯛꯄꯤꯅꯤꯡꯒꯦ ꯍꯥꯏꯐꯦꯠꯇꯪ ꯊꯝꯕꯤꯔꯝꯃꯨ꯫ ꯃꯨꯠꯅꯥꯏꯗ꯭ꯔꯕ ꯅꯨꯡꯁꯤꯕꯁꯦ ꯌꯦꯡꯍꯧꯗ꯭ꯔꯤꯕꯁꯤꯡ ꯍꯥꯏꯇꯥꯔꯦꯀꯣ, ꯂꯣꯏꯅꯃꯛ ꯌꯦꯡꯍꯟꯅꯤꯡꯉꯦ꯫ ꯑꯗꯒꯤ ꯑꯃꯨꯛꯇꯪ ꯌꯦꯡꯉ ꯈꯪꯉꯅꯤ ꯐꯤꯂꯝꯒꯤ ꯅꯨꯡꯉꯥꯏꯕ ꯅꯠꯇ꯭ꯔꯒ ꯅꯨꯡꯉꯥꯏꯇꯕꯗꯨꯗꯤꯀꯣ꯫ ꯀꯞꯁꯨ ꯀꯞꯄ, ꯐꯤꯂꯝꯁꯦ ꯂꯣꯏꯔꯛꯑꯀꯥꯟꯗ ꯑꯩꯈꯣꯏꯒꯤ ꯂꯣꯏꯔꯝꯗꯥꯏꯗ ꯀꯞꯄꯒ ꯍꯔꯥꯎꯔ ꯂꯣꯏꯁꯟꯕꯅꯦꯕ꯫ ꯀꯣ, ꯑꯌꯥꯝꯕꯅ ꯎꯕꯁꯦ ꯃꯥꯒꯤ ꯄꯥꯝꯃꯤꯕ ꯄꯣꯠꯇꯨ ꯐꯪꯍꯜꯂ ꯂꯣꯏꯁꯟꯕꯅꯤ꯫ ꯁꯤꯒꯤꯗꯤ ꯑꯃꯨꯛ ꯃꯣꯏꯒꯤ ꯅꯨꯡꯉꯥꯏꯅ ꯍꯤꯡꯈꯤꯕ ꯑꯗꯨꯁꯨ ꯑꯃꯨꯛ ꯎꯠꯄꯅꯦꯕꯀꯣ ꯂꯣꯏꯔꯝꯗꯥꯏꯁꯦ꯫ ꯑꯗꯨꯅ ꯑꯃꯨꯛꯇꯪ ꯌꯦꯡꯍꯟꯅꯤꯡꯉꯦ꯫ ꯀꯞꯄ, ꯅꯣꯛꯄ, ꯁꯥꯎꯕ ꯂꯣꯏꯅꯃꯛ ꯂꯣꯏꯅ ꯁꯨꯔꯕ꯫ ꯁꯨꯔꯦ, ꯔꯣꯃꯥꯟꯁ ꯂꯣꯏ ꯌꯥꯎꯔꯦ꯫ ꯂꯣꯏ ꯁꯨꯔꯦ꯫ ꯀꯩꯒꯤꯅꯣꯗ ꯉꯁꯥꯏ ꯅꯍꯥ ꯑꯣꯏꯔꯤꯀꯥꯟ ꯀ꯭ꯂꯥꯁ 11, 12 ꯀꯥꯔꯤꯉꯩ ꯃꯇꯝꯒꯤ ꯔꯣꯃꯥꯟꯁꯇꯣ ꯑꯗꯨꯝ ꯐ꯭ꯂꯥꯁꯕꯦꯛ ꯂꯥꯛꯍꯟꯅꯤꯡ ꯇꯥꯔꯒꯗꯤ ꯃꯨꯠꯅꯥꯏꯗ꯭ꯔꯕ ꯅꯨꯡꯁꯤꯕ ꯌꯦꯡꯕꯤꯔꯣ꯫ ꯑꯗꯨꯒ ꯉꯁꯥꯏꯒꯤ ꯗꯥꯁꯅꯥꯒꯤ ꯈ꯭ꯋꯥꯏꯗꯒꯤ ꯄꯥꯝꯕ ꯁꯤꯟꯁꯦ ꯀꯩ ꯑꯣꯏꯗꯣꯏꯅꯣ ꯉꯁꯤ ꯃꯨꯠꯅꯥꯏꯗ꯭ꯔꯕ ꯅꯨꯡꯁꯤꯕꯗ? ꯉꯁꯥꯏꯁꯦ ꯑꯩꯒꯤ ꯏꯌꯥꯝꯕ ꯀꯥꯏꯅꯈꯤꯕꯗꯣ, ꯃꯗꯨꯅꯦ꯫ ꯑꯗꯨꯒ ꯏꯆꯥꯅꯨꯄꯤ ꯐꯪꯕꯗꯣ, ꯑꯗꯨꯝꯕꯁꯨ ꯌꯥꯝ ꯅꯨꯡꯉꯥꯏ꯫ ꯍꯣꯏ, ꯑꯗꯣ ꯉꯁꯥꯏꯒꯤ ꯏꯌꯥꯝꯕ ꯀꯥꯏꯅꯕꯗꯨꯗꯤ ꯑꯩꯁꯨ ꯀꯞꯄꯦ꯫ ꯑꯗꯨꯒ ꯏꯆꯥꯅꯨꯄꯤ ꯊꯦꯡꯅꯕꯗꯣ, ꯑꯗꯨꯃꯒ ꯀꯩꯅꯣ ꯈꯪꯗꯦ, ꯏꯁꯥꯁꯤꯗ ꯌꯥꯝ ꯀꯩꯅꯣꯝ ꯐꯥꯎꯈ꯭ꯔꯦ ꯉꯁꯥꯏ꯫ ꯑꯁꯦꯡꯕ ꯐꯥꯎꯈꯤꯕ꯫ ꯑꯁꯦꯡꯕ ꯐꯥꯎꯈꯤꯕ ꯍꯥꯏꯇꯥꯔꯦ꯫ ꯁꯨꯇꯤꯡꯗꯗꯤ ꯐꯥꯎꯗꯦ꯫ ꯐꯥꯎꯗꯦꯗꯤ ꯑꯗꯨꯝ ꯀꯟꯅ ꯁꯤ ꯌꯧꯅ ꯐꯥꯎꯈꯤꯗꯦꯕꯀꯣ꯫ ꯌꯦꯡꯉꯀꯥꯟꯗ ꯑꯩꯉꯣꯟꯗꯁꯨ ꯌꯥꯝꯅ, ꯀꯩ ꯍꯥꯏꯅꯤ, ꯋꯥꯒꯁꯦ ꯉꯥꯡꯕ ꯊꯣꯛꯈꯤꯗꯕ ꯍꯥꯏꯇꯥꯔꯦ, ꯌꯦꯡ ꯌꯦꯡꯅ꯫ ꯑꯗꯨꯃꯥꯏꯅ ꯇꯧꯋꯦ꯫ ꯃꯌꯥꯝꯁꯨ ꯑꯃꯨꯛꯇꯪ ꯌꯦꯡꯕꯤꯌꯨ꯫ ꯑꯗꯨꯃꯥꯏꯅ ꯍꯥꯏꯖꯒꯦ꯫ ꯑꯣꯀꯦ, ꯊꯥꯒꯠꯆꯔꯤ ꯗꯥꯁꯅꯥ, ꯑꯩꯈꯣꯏ ꯉꯥꯏꯍꯥꯛꯇꯪ ꯋꯥꯔꯤ ꯁꯥꯟꯅꯁꯦ ꯍꯥꯏꯕꯗ ꯍꯔꯥꯎ ꯍꯔꯥꯎ ꯌꯥꯕꯤꯔꯛꯄꯩꯗꯃꯛꯇ꯫ Thank you. Welcome. Okay, here we have Bunty. Bunty, ꯀꯃꯥꯏ ꯀꯃꯥꯏ ꯇꯧꯔꯤꯒꯦ? ꯅꯨꯡꯉꯥꯏꯔꯤ ꯑꯗꯨꯝ꯫ ꯀꯩ ꯏꯟꯖꯥꯡ ꯆꯥꯔꯛꯀꯦ? ꯌꯦꯟ ꯊꯣꯡꯕ ꯑꯣꯏꯔ ꯃꯥꯜꯂꯦ ꯉꯁꯥꯏ ꯆꯥꯔꯛꯄꯗꯣ꯫ ꯑꯣ, ꯐꯤꯂꯝ ꯄ꯭ꯔꯤꯃꯤꯌꯔ ꯂꯥꯛꯑꯕꯅꯤꯅ ꯉꯁꯤꯗꯤ ꯌꯦꯟ ꯊꯣꯡꯕ ꯆꯥꯊꯔꯕꯅꯦꯕꯀꯣ꯫ ꯗꯥꯎ ꯌꯥꯔꯅꯤ, ꯐꯤꯂꯝꯁꯨ ꯃꯌꯥꯝ ꯐꯖꯔꯝꯃꯅꯤ꯫ ꯍꯧꯖꯤꯛ ꯌꯦꯡꯗ꯭ꯔꯤꯉꯩꯒꯤ ꯏꯟꯇꯔꯚ꯭ꯌꯨꯅꯦꯕꯀꯣ ꯁꯤꯁꯤꯅ꯫ ꯑꯗꯣ ꯉꯁꯤꯒꯤ ꯃꯨꯠꯅꯥꯏꯗ꯭ꯔꯕ ꯅꯨꯡꯁꯤꯕꯁꯦ, ꯀꯥꯁꯇꯤꯡꯗꯕꯨꯗꯤ ꯑꯩꯈꯣꯏꯅ ꯈꯔ ꯎꯖꯔꯦ, ꯑꯗꯣ ꯌꯦꯡꯕ ꯍꯧꯗ꯭ꯔꯤꯉꯩꯒꯤ ꯑꯩꯈꯣꯏꯁꯨ ꯌꯦꯡꯅꯤꯡꯉꯦꯕꯀꯣ ꯌꯥꯝꯅ꯫ ꯍꯧꯗ꯭ꯔꯤꯉꯩꯒꯤ ꯋꯥꯔꯤ ꯃꯇꯦꯛ ꯑꯃ ꯐꯤꯂꯝꯁꯤꯗ ꯅꯪꯅ ꯈ꯭ꯋꯥꯏ ꯄꯥꯝꯖꯈꯤꯕ ꯁꯤꯟ ꯑꯃ ꯍꯣꯔꯦꯟ ꯌꯦꯡꯉꯀꯥꯟꯗ ꯆꯥꯟꯅꯕ꯭ꯔꯥ ꯌꯦꯡꯒꯦ, ꯅꯨꯡꯉꯥꯏꯕ꯭ꯔꯥ ꯌꯦꯡꯒꯦ꯫ ꯑꯩꯅ ꯈ꯭ꯋꯥꯏꯗꯒꯤ ꯄꯥꯝꯖꯈꯤꯕ ꯁꯤꯟꯁꯦ, ꯉꯁꯥꯏꯒꯤ, ꯑꯁ, ꯑꯩ ꯍꯥꯏꯗꯣꯛꯑꯗꯣꯏꯔꯣ? ꯍꯥꯏꯗꯣꯛꯑꯣ, ꯑꯩꯈꯣꯏ ꯍꯣꯔꯦꯟ ꯐꯤꯂꯝ ꯌꯦꯡꯕ ꯀꯥꯟꯗꯅꯦ, ꯀꯩꯅꯣ ꯌꯥꯝ ꯇꯧꯋꯦꯕꯀꯣ꯫ ꯅꯨꯡꯉꯥꯏꯕ꯭ꯔꯥ ꯌꯦꯡꯒꯦꯕ꯫ ꯑꯩꯒꯤ ꯏꯆꯦꯒ ꯏꯇꯩꯒꯁꯦ ꯑꯦꯛꯁꯤꯗꯦꯟ ꯊꯣꯛꯄ ꯁꯥꯗꯣꯏꯅꯦꯕ꯫ ꯑꯗꯨꯗ ꯑꯗꯥꯏ ꯃꯇꯥꯡꯒꯤ ꯁꯤꯟꯁꯦ, ꯑꯗꯨ ꯃꯇꯥꯡꯁꯦ ꯑꯃꯒ ꯍꯧꯖꯤꯛ ꯗꯣꯛꯇꯔꯗ ꯂꯥꯛꯄꯒꯤ ꯁꯤꯟꯁꯦ, ꯉꯁꯥꯏꯒꯤ ꯃꯇꯥꯡꯁꯤꯒ ꯑꯩꯅ ꯌꯥꯝꯅ ꯄꯥꯝꯃꯦ꯫ ꯏꯆꯦꯒ ꯏꯇꯩꯒꯁꯤ ꯀꯅꯥꯅꯣ ꯍꯥꯏꯗꯣꯛꯑꯔꯣꯏꯒꯦ ꯀꯣ? ꯍꯥꯏꯗꯣꯛꯑꯔꯣꯏꯁꯦꯕꯀꯣ, ꯍꯥꯏꯗꯤ ꯍꯥꯏꯗꯣꯛꯑꯔꯣꯏꯁꯦ꯫ ꯌꯦꯡꯉꯀꯥꯟꯗ ꯑꯣꯏꯅ ꯈꯪꯖꯔꯁꯤꯅꯦ꯫ ꯑꯗꯨꯒꯤ ꯁꯤꯟꯁꯦ ꯈ꯭ꯋꯥꯏ ꯄꯥꯝꯃꯦꯕꯀꯣ꯫ ꯑꯗꯨꯅ ꯈꯤꯇꯪ ꯅꯨꯡꯉꯥꯏꯇꯕꯒꯤ ꯁꯤꯟ ꯑꯣꯏꯔꯝꯗꯧ ꯃꯥꯜꯂꯦ ꯅꯪꯒꯤꯁꯦ꯫ ꯑꯗꯨ ꯅꯨꯡꯉꯥꯏꯕ ꯁꯤꯟꯗ ꯀꯔꯝꯕ ꯑꯣꯏꯒꯅꯤ ꯊꯥꯖꯩ? ꯅꯨꯡꯉꯥꯏꯕꯗꯗꯤ ꯑꯩ ꯅꯨꯡꯉꯥꯏꯕ ꯌꯥꯎꯗ꯭ꯔꯕꯣ ꯁꯤꯗ? ꯅꯨꯡꯉꯥꯏꯕꯒꯤ ꯑꯗꯨꯝ ꯂꯣꯏꯗꯤ ꯅꯨꯡꯉꯥꯏꯗ, ꯑꯗꯨ ꯍꯣꯏ, ꯂꯣꯏ ꯅꯨꯡꯉꯥꯏ꯫ ꯀꯩ ꯍꯥꯏꯗꯣꯏꯅꯣ ꯈꯪꯗ꯭ꯔꯦ꯫ ꯍꯣꯏ, ꯑꯗꯣ ꯉꯁꯤꯒꯤ ꯃꯨꯠꯅꯥꯏꯗ꯭ꯔꯕ ꯅꯨꯡꯁꯤꯕꯁꯤꯅ ꯁꯣꯝꯒꯤ ꯐꯤꯂꯝ ꯀꯌꯥ ꯁꯨꯕ ꯑꯣꯏꯗꯣꯏꯅꯣ? ꯁꯤꯒ ꯐꯤꯂꯝ ꯊꯣꯛꯄꯗꯤ ꯑꯁꯤꯒ ꯑꯅꯤ ꯁꯨꯗꯣꯏꯅꯦꯕꯀꯣ꯫ ꯑꯗꯨꯒ ꯊꯣꯛꯂꯛꯀꯗꯕꯗꯨꯕꯨꯗꯤ ꯂꯩꯔꯤ꯫ ꯀꯌꯥ ꯂꯩꯔꯦ? ꯐꯤꯂꯝ ꯑꯃ ꯂꯩꯔꯤ ꯊꯣꯛꯂꯛꯇꯧꯕ꯫ ꯀꯔꯝ ꯀꯥꯟꯗꯒ ꯔꯤꯂꯤꯁ ꯇꯧꯅꯤ ꯍꯥꯏꯒꯦ? ꯑꯗꯨꯗꯤ ꯑꯩ ꯈꯪꯗꯦ꯫ ꯈꯪꯗ꯭ꯔꯤꯌꯦ? ꯑꯗꯣ ꯕꯟꯇꯤꯁꯦ ꯁꯨꯝ ꯁꯨꯝ ꯐꯖꯈꯠꯂꯛꯑꯦ꯫ ꯀꯩ ꯁꯤꯖꯤꯟꯅꯒꯦ? ꯃꯥꯏꯒꯁꯦ ꯁ꯭ꯀꯤꯟ ꯀꯦꯌꯔꯁꯦ ꯀꯔꯝꯕ ꯄ꯭ꯔꯗꯛ ꯁꯤꯖꯤꯟꯅꯒꯦ? ꯑꯁ, ꯀꯩꯁꯨ ꯐꯖꯕ ꯐꯖꯕ ꯅꯠꯇꯦꯗ, ꯁꯨꯝ꯫ ꯐꯖꯩꯗ, ꯐꯖꯩꯗ, ꯃꯤ ꯃꯌꯥꯝ ꯐꯖꯩ ꯍꯥꯏꯔꯗꯕꯅꯦ, ꯍꯣꯔꯦꯟ ꯀꯃꯦꯟꯇ ꯑꯗꯨꯝ ꯌꯦꯡꯉꯣ꯫ ꯀꯩꯁꯨ ꯀꯩꯅꯣ ꯇꯧꯕ ꯅꯠꯇꯦꯗ, ꯑꯗꯨꯝ ꯃꯌꯥꯝ ꯁꯤꯖꯤꯟꯅꯔꯤꯕꯁꯦ ꯑꯗꯨꯝ ꯁꯤꯖꯤꯟꯅꯩ꯫ ꯑꯗꯨ ꯀꯩ ꯑꯣꯏꯅ ꯁꯤꯖꯤꯟꯅꯒꯦꯕ ꯅꯪ? ꯀꯩꯅꯣ ꯑꯣꯏꯅ ꯁꯤꯖꯤꯟꯅꯩ, ꯑꯣꯔꯤꯐ꯭ꯂꯦꯝ ꯑꯣꯏꯅ ꯁꯤꯖꯤꯟꯅꯩ꯫ ꯑꯣꯔꯤꯐ꯭ꯂꯦꯝꯒꯤ, ꯑꯣ, ꯑꯣꯔꯤꯐ꯭ꯂꯦꯝ ꯁꯤꯖꯤꯟꯅꯕꯩꯅꯤꯅꯦ꯫ ꯑꯣꯔꯤꯐ꯭ꯂꯦꯝꯒꯤ ꯑꯦꯗ ꯃꯆꯥ ꯑꯃ ꯇꯧ ꯌꯥꯔꯅꯤ ꯁꯤꯒꯤ ꯚꯤꯗꯤꯑꯣꯁꯦ ꯂꯧꯊꯣꯛꯑꯒ꯫ ꯑꯣꯔꯤꯐ꯭ꯂꯦꯝꯒꯤ, ꯀꯩ ꯍꯥꯏꯇꯥꯔꯦ, ꯑꯣꯔꯤꯐ꯭ꯂꯦꯝ ꯇꯧꯕ ꯃꯤꯑꯣꯏꯁꯤꯡꯒꯤꯗꯤ ꯌꯥꯝꯅ, ꯌꯥꯝꯅ ꯆꯥꯎꯊꯣꯛꯆꯅꯤꯡꯉꯥꯏꯅꯤ, ꯍꯥꯏꯕꯗꯤ ꯐꯖꯔꯤꯁꯦ, ꯕꯟꯇꯤꯅ ꯐꯖꯔꯤꯁꯦ ꯑꯣꯔꯤꯐ꯭ꯂꯦꯝꯒꯤ ꯃꯇꯦꯡꯅꯅꯤ ꯐꯖꯔꯤꯁꯦ꯫ ꯃꯥꯏ ꯁ꯭ꯀꯤꯟꯁꯦ ꯌꯥꯝ ꯁꯤꯠ ꯅꯥꯜꯂꯒ ꯌꯥꯝ ꯐꯖꯩꯌꯦꯕꯀꯣ꯫ ꯅꯠꯇꯦ, ꯃꯦꯀꯞꯅꯁꯨꯅꯦ ꯉꯁꯤꯒꯤꯁꯤꯗꯤ꯫ ꯃꯦꯀꯞꯅꯁꯨ꯫ ꯍꯣꯏ, ꯑꯗꯨꯏꯁꯨ ꯀꯩ ꯍꯥꯏꯇꯥꯔꯦ, ꯁ꯭ꯀꯤꯟ ꯀꯦꯌꯔ ꯐꯖꯅ ꯇꯧ ꯇꯥꯔꯒꯗꯤ ꯃꯦꯀꯞꯁꯦ ꯇꯧꯕ ꯃꯇꯝꯗ ꯇꯞꯅ ꯄꯤꯗꯅ, ꯑꯗꯨ ꯁ꯭ꯀꯤꯟ ꯀꯦꯌꯔ ꯇꯧꯗꯕ ꯁ꯭ꯀꯤꯟꯗꯨꯗꯤ ꯑꯃ ꯃꯦꯀꯞ ꯇꯧꯕꯗ ꯑꯃ ꯍꯣꯏ, ꯆꯐꯣꯠ ꯆꯐꯣꯠ꯫ ꯑꯗꯨꯝ ꯆꯐꯣꯠ ꯆꯐꯣꯠ ꯂꯥꯎꯔꯀꯥꯟꯗ ꯀꯩꯅꯣ ꯇꯧꯔꯒ ꯂꯩꯕꯅꯦꯕꯀꯣ꯫ ꯑꯗꯨꯒ ꯁ꯭ꯀꯤꯟ ꯀꯦꯌꯔꯒꯤ ꯃꯇꯥꯡ ꯑꯃ ꯈꯪꯖꯔꯦ, ꯑꯗꯨꯒ ꯗꯥꯏꯠ ꯄ꯭ꯂꯥꯟ ꯑꯝꯇꯪ ꯍꯥꯏꯕꯤꯔꯛꯑꯣ꯫ ꯗꯥꯏꯠꯁꯦ ꯑꯗꯨꯝ ꯆꯥꯏ ꯑꯩ꯫ ꯂꯣꯏ ꯆꯥꯁꯤꯟꯕ꯭ꯔꯥ? ꯍꯣꯏ, ꯆꯥꯁꯜꯂꯦ꯫ ꯁꯥꯟꯅꯕꯒ ꯇꯧꯗ꯭ꯔꯥ? ꯁꯥꯟꯅꯕꯁꯦ ꯁꯥꯟꯅꯔꯝꯃꯦ, ꯑꯗꯨ ꯇꯜꯂꯦ꯫ ꯑꯣꯀꯦ, ꯌꯥꯝ ꯅꯨꯡꯉꯥꯏ꯫ ꯑꯗꯣ ꯐꯤꯂꯝꯁꯦ ꯌꯦꯡꯗ꯭ꯔꯤ, ꯍꯣꯔꯦꯟ ꯌꯦꯡꯕ ꯂꯣꯏꯔꯀꯥꯟꯗ ꯑꯃꯨꯛ ꯊꯦꯡꯅꯕ꯭ꯔꯥꯅ ꯌꯦꯡꯁꯤꯀꯣ꯫ ꯍꯣꯏ, ꯍꯥꯏꯕꯗꯤ, ꯊꯦꯡꯅꯈꯤꯁꯦ꯫ ꯊꯦꯡꯅꯕ ꯉꯝ ꯇꯥꯔꯒꯗꯤ ꯊꯦꯡꯅꯁꯤ꯫ ꯀꯩꯒꯤꯅꯣ ꯍꯥꯏꯕ ꯃꯇꯝꯗ, ꯀꯅꯥ ꯈꯪꯅꯤ, ꯍꯣꯔꯦꯟ ꯅꯨꯡꯉꯥꯏꯔꯛꯇꯗꯅ ꯑꯗꯩ ꯃꯤ ꯃꯌꯥꯝ ꯑꯃ ꯂꯥꯛꯄꯅꯤꯅ ꯐꯣꯇꯣ ꯀꯥꯞꯃꯤꯟꯅꯁꯦ, ꯐꯣꯇꯣ ꯀꯥꯞꯃꯤꯟꯅꯁꯦꯅ ꯆꯤꯡꯈꯤꯕꯁꯨ ꯀꯅꯥꯅ ꯈꯪꯅꯤ꯫ ꯑꯗꯨꯗꯨꯒꯤ ꯃꯤ ꯍꯥꯡꯉꯤꯀꯥꯟꯗ ꯂꯧꯊꯣꯛꯍꯧꯕꯅꯤꯗ꯫ ꯍꯣꯏ꯫ Thank you, thank you. Thank you. ꯗꯥ ꯀꯤꯁꯟ, ꯅꯨꯡꯉꯥꯏꯔꯤꯕꯣ? ꯅꯨꯡꯉꯥꯏꯔꯦ ꯍꯥꯏꯇꯥꯔꯦ꯫ ꯑꯩ ꯗꯥ ꯀꯤꯁꯟꯒꯤ ꯃꯌꯥꯁꯤꯁꯦ ꯍꯨꯏ ꯌꯥ ꯍꯥꯏꯔꯣ? ꯍꯣꯏ꯫ ꯀꯩꯅꯣ ꯌꯥꯝ ꯃꯥꯟꯕꯗꯣ, ꯀꯩꯕ? ꯚꯦꯝꯄꯥꯌꯔ ꯌꯥꯝ ꯃꯥꯟꯕꯗꯣ꯫ ꯌꯥꯝ ꯃꯥꯟ, ꯚꯦꯝꯄꯥꯌꯔ ꯁꯤꯁꯤꯅ ꯔꯥꯁꯤ ꯍꯥꯞꯄ ꯋꯥꯅꯦ꯫ ꯌꯥꯝ ꯐꯖꯩ꯫ ꯑꯗꯣ ꯉꯁꯤꯒꯤ ꯃꯨꯠꯅꯥꯏꯗ꯭ꯔꯕ ꯅꯨꯡꯁꯤꯕꯁꯤꯗ ꯈ꯭ꯋꯥꯏꯗꯒꯤ ꯄꯥꯝꯕ ꯆꯥꯛꯄ ꯁꯤꯟ ꯑꯝꯇꯪ ꯍꯥꯏꯕꯤꯔꯛꯑꯣ꯫ ꯈ꯭ꯋꯥꯏꯗꯒꯤ ꯄꯥꯝꯕ ꯁꯤꯟ ꯆꯥꯛꯄ? ꯂꯣꯏ ꯅꯨꯡꯉꯥꯏ꯫ ꯂꯣꯏ ꯅꯨꯡꯉꯥꯏ꯫ ꯂꯣꯏ ꯅꯨꯡꯉꯥꯏ ꯑꯩꯒꯤ ꯑꯣꯏꯅꯗꯤ꯫ ꯂꯣꯏ ꯅꯨꯡꯉꯥꯏ꯫ ꯑꯗꯨꯗꯒꯤ ꯈꯪꯗꯦ, ꯂꯣꯏ ꯅꯨꯡꯉꯥꯏ ꯑꯩꯒꯤ ꯑꯣꯏꯅꯗꯤ꯫ ꯑꯗꯣ ꯁꯤꯟꯗꯣ ꯍꯥꯏꯗꯤ ꯂꯣꯏꯅꯕꯨꯗꯤ ꯅꯨꯡꯉꯥꯏꯔꯝꯅꯤꯕ꯫ ꯑꯗꯨꯗꯒꯤ ꯍꯦꯟꯅ ꯈ꯭ꯋꯥꯏ ꯅꯨꯡꯉꯥꯏꯕ ꯄꯥꯝꯕꯗꯤ ꯌꯥꯝ ꯌꯥꯎꯔꯝꯅꯤꯗꯅ꯫ ꯑꯗꯣ ꯁꯤꯟꯗꯨꯒꯤ ꯃꯇꯥꯡ ꯈꯤꯇꯪ ꯍꯥꯏꯕꯤꯔꯛꯑꯣ꯫ ꯀꯩꯅꯣꯅꯦ, ꯑꯃꯗꯤ ꯌꯥꯎꯋꯦ, ꯀꯩꯅꯣꯁꯦ꯫ ꯑꯩꯅ ꯊꯕꯛ ꯆꯠꯂꯨꯕ꯫ ꯑꯩꯅ ꯊꯕꯛ ꯆꯠꯄ ꯀꯥꯟꯁꯤꯗ ꯍꯧꯖꯤꯛꯀꯤ ꯖꯤꯇꯦꯁꯤꯅ ꯍꯥꯏꯇꯥꯔꯦ꯫ ꯍꯣꯏ꯫ ꯖꯤꯇꯦꯁꯤꯅ ꯆꯥꯛ ꯊꯣꯡ, ꯃꯥꯒꯤ ꯆꯥꯛꯁꯦ ꯑꯩ ꯆꯥꯗꯅ ꯆꯠꯈꯤꯕ ꯍꯥꯏꯇꯥꯔꯦ꯫ ꯑꯗ ꯍꯜꯂꯛꯄꯗ ꯃꯥꯅ ꯅꯤꯡꯉꯥꯏ ꯇꯧꯔꯤꯅꯦ ꯍꯥꯏꯅ ꯑꯃ ꯁꯤꯟ ꯃꯇꯦꯛ ꯑꯃ ꯌꯥꯎꯋꯦꯕ, ꯃꯥ ꯀꯦꯁꯟꯅꯕꯒꯤ꯫ ꯑꯣ, ꯑꯣꯏꯅꯔꯤꯅꯦꯕ ꯇꯥꯟꯖꯥꯁꯤꯗ꯫ ꯑꯗꯨꯝꯕꯗꯤ ꯌꯥꯝ ꯅꯨꯡꯉꯥꯏꯈꯤ꯫ ꯍꯣꯏ, ꯑꯁ, ꯁꯝꯅ ꯍꯥꯏꯔꯕꯗ ꯊꯕꯛ ꯆꯠꯈꯤꯕꯗ ꯑꯁ ꯑꯩꯅ ꯊꯣꯡꯉꯤꯕ ꯆꯥꯛꯁꯦ ꯆꯥꯕꯤꯗꯕꯤ ꯆꯠꯈꯤ ꯀꯥꯏꯅꯒ ꯁꯥꯎꯖꯟꯅꯔꯒ ꯑꯣꯏꯅꯁꯟꯕꯤꯗꯨꯅꯦꯕ ꯇꯧꯔꯤꯁꯦ, ꯍꯥ꯫ ꯑꯗꯣ ꯔꯤꯌꯦꯜ ꯂꯥꯏꯐꯇꯁꯨ ꯂꯩꯔꯝꯗꯣꯏꯅꯦ꯫ ꯑꯗꯨꯃꯥꯏꯅ ꯑꯣꯏꯅꯕ ꯃꯤ ꯌꯥꯎ ꯇꯥꯔꯒꯗꯤ ꯀꯃꯦꯟꯇ, ꯍꯥꯏꯗꯤ ꯀꯣꯄꯜꯗꯣ ꯀꯃꯦꯟꯇ ꯇꯧꯕꯤꯔꯝꯃꯣ꯫ ꯍꯥ, ꯅꯠꯇ꯭ꯔꯥ? ꯑꯗꯨꯒ ꯉꯁꯤꯒꯤ ꯃꯨꯠꯅꯥꯏꯗ꯭ꯔꯕ ꯅꯨꯡꯁꯤꯕꯁꯤꯅ ꯉꯁꯤ ꯑꯩꯈꯣꯏꯁꯦ ꯌꯦꯡꯗ꯭ꯔꯤ, ꯌꯦꯡꯉꯀꯥꯟꯗ ꯉꯁꯥꯏꯒꯤ ꯁꯤꯟꯗꯣ ꯐꯖꯕ꯭ꯔꯥ ꯌꯦꯡꯗꯣꯏꯅꯦꯕꯀꯣ꯫ ꯑꯗꯨꯒ ꯍꯣꯔꯦꯟ ꯂꯣꯏꯔꯀꯥꯟꯗ ꯑꯩ ꯐꯖꯩ ꯐꯖꯗꯦꯗꯣ ꯑꯃꯨꯛ ꯍꯥꯏꯔꯛꯀꯗꯣꯏꯅꯦ꯫ ꯁꯤ ꯅꯠꯇꯕ ꯑꯇꯣꯞꯄ ꯀꯩ ꯀꯩ ꯄ꯭ꯔꯣꯖꯦꯛ ꯂꯩꯔꯤꯒꯦ? ꯑꯇꯣꯞꯄ ꯄ꯭ꯔꯣꯖꯦꯛꯁꯦ ꯂꯣꯛꯄ꯭ꯔꯥꯛꯄꯝ ꯅꯤꯉꯣꯜ, ꯍꯧꯖꯤꯛꯀꯤ ꯗꯦꯠ 20ꯗ ꯀꯥꯞꯇꯣꯏꯅꯦ ꯃꯥꯁꯦ꯫ ꯑꯗꯨꯒꯤ ꯃꯈꯥ ꯇꯥꯕ ꯑꯃꯅꯤ ꯈꯔ ꯇꯧꯔꯤ꯫ ꯑꯃꯅꯤ ꯈꯔ ꯂꯩꯔꯤꯑꯕꯀꯣ꯫ ꯑꯗꯣ ꯗꯥ ꯀꯤꯁꯟꯁꯦ, ꯍꯥꯏꯗꯤ ꯑꯩꯈꯣꯏꯅ ꯌꯥꯝꯅ ꯍꯧꯖꯤꯛꯀꯥꯟ ꯅꯍꯥꯟ ꯂꯩꯁꯥꯕꯤꯁꯤꯡꯅ ꯌꯥꯝꯅ ꯄꯥꯝꯅꯔꯤꯕ ꯑꯦꯛꯇꯔ ꯑꯃꯈꯛꯅꯦꯕꯀꯣ꯫ ꯍꯥꯏꯗꯤ ꯌꯥꯝ, ꯍꯥꯏꯗꯤ ꯁꯛ ꯑꯣꯏꯔꯣ, ꯑꯗꯒꯤ ꯐꯤꯕꯝ ꯃꯨꯔꯇꯤ ꯍꯥꯏꯔꯣ, ꯌꯥꯝꯅ ꯌꯦꯡꯕꯗ ꯂꯩꯁꯥꯕꯤꯁꯤꯡꯅ ꯌꯥꯝ ꯄꯥꯝꯅꯕ ꯐꯤꯒꯔꯅꯦꯕꯀꯣ꯫ ꯑꯗꯣ ꯅꯨꯄꯥ ꯑꯃ ꯑꯣꯏꯅ ꯖꯤꯝ ꯁꯥꯟꯅꯕ꯭ꯔꯥ, ꯅꯠꯇ꯭ꯔꯒ ꯀꯃꯥꯏꯅ ꯕꯣꯗꯤꯁꯦ ꯃꯦꯟꯇꯦꯟ ꯇꯧꯏ? ꯕꯣꯗꯤ ꯃꯦꯟꯇꯦꯟ ꯇꯧꯕꯁꯦ ꯍꯥꯟꯅ ꯖꯤꯝ ꯁꯥꯟꯅꯔꯝꯃꯦ, ꯑꯗꯣ ꯍꯧꯖꯤꯛ ꯍꯧꯖꯤꯛꯀꯤ ꯑꯣꯏꯅꯗꯤ ꯈꯔ ꯂꯦꯞꯄꯦ, ꯒꯦꯞ ꯈꯔ ꯂꯦꯞꯄꯦ꯫ ꯑꯗꯣ ꯀꯩꯝꯇ, ꯍꯥꯏꯗꯤ ꯂꯦꯞꯄꯁꯤꯗ ꯑꯗꯨꯝ ꯏꯁꯥꯁꯦ ꯆꯥꯎꯈꯠꯂꯛꯄ ꯈꯣꯠꯄꯒꯨꯝꯕ ꯑꯗꯨꯝ ꯂꯩꯗꯅ, ꯀꯩ ꯀꯩ ꯆꯤꯟꯖꯥꯛꯀꯗꯤ ꯆꯥꯏ? ꯑꯗꯨꯝ ꯄꯨꯡꯆꯥ ꯆꯥꯏꯗ, ꯍꯥꯏꯗꯤ ꯈꯤꯇꯪꯗꯤ ꯃꯦꯟꯇꯦꯟ ꯈꯤꯇꯪꯗꯤ ꯇꯧꯋꯦ, ꯍꯥꯏꯗꯤ ꯊꯥꯎ ꯊꯨꯝꯗꯤ ꯈꯤꯇꯪ ꯂꯦꯞꯄꯦꯕꯀꯣ꯫ ꯑꯗꯨꯒ ꯑꯗꯨꯝ ꯆꯥꯅꯤꯡꯉꯗꯤ ꯑꯗꯨꯝ ꯆꯥꯁꯜꯂꯤꯗ꯫ ꯑꯣ, ꯑꯗꯨꯏꯔꯣ ꯃꯁꯛ ꯐꯖꯩꯁꯦ? ꯑꯗꯨꯗꯤ ꯈꯪꯗ꯭ꯔꯦ꯫ ꯑꯗꯨꯏꯅꯦꯕꯀꯣ ꯁꯛ ꯐꯖꯔꯤꯁꯦ꯫ ꯍꯣꯏ, ꯌꯥꯝ ꯅꯨꯡꯉꯥꯏꯖꯩ꯫ ꯍꯣꯔꯦꯟ ꯐꯤꯂꯝ ꯂꯣꯏꯔꯛꯄꯗ ꯑꯃꯨꯛ ꯊꯦꯡꯅꯈꯤꯁꯦꯀꯣ, ꯋꯥꯔꯤ ꯂꯣꯏꯗ꯭ꯔꯤꯑꯕ꯫ ꯍꯥꯏꯗꯤ ꯐꯤꯂꯝꯗꯣ ꯌꯦꯡꯗ꯭ꯔꯤꯕꯅꯤꯅ ꯑꯩ ꯋꯥꯔꯤꯁꯦ ꯀꯣꯛꯇꯒꯤ ꯑꯝꯇ ꯊꯣꯛꯇ꯭ꯔꯦꯕ꯫ ꯂꯣꯏꯗ꯭ꯔꯤꯀꯥꯟꯒꯤ ꯏꯟꯇꯔꯚ꯭ꯌꯨ ꯍꯥꯟꯅ ꯂꯧꯍꯧꯕꯅꯦ꯫ ꯍꯣꯔꯦꯟ ꯂꯣꯏꯔꯀꯥꯟꯗ ꯊꯦꯡꯅꯈꯤꯁꯤꯀꯣ꯫ ꯃꯤꯅꯒ ꯄꯨꯔꯒ ꯆꯠꯈꯤꯅꯨꯀꯣ, ꯐꯣꯇꯣ ꯀꯥꯞꯁꯦ ꯀꯥꯏꯅꯒ꯫ ꯍꯣꯏ, ꯆꯠꯂꯦ, ꯆꯠꯂꯦ꯫ Thank you, thank you. ꯀꯣꯁꯇ꯭ꯌꯨꯝꯁꯦ ꯀꯅꯥ ꯇꯧꯕꯤꯔꯒꯦ? ꯃꯦꯀꯞꯀ ꯌꯥꯝ ꯐꯖꯈ꯭ꯔꯦ꯫ ꯑꯩꯒꯤ ꯍꯧꯖꯤꯛ ꯂꯥꯛꯏꯕ ꯗ꯭ꯔꯦꯁꯁꯤꯔꯣ? ꯀꯣꯁꯇ꯭ꯌꯨꯝꯅ DK ꯗꯦꯄꯔꯅ, ꯑꯗꯨꯒ ꯃꯦꯀꯞꯅ ꯔꯕꯤ ꯈꯨꯔꯥꯏꯅ ꯇꯧꯕꯤꯔꯦ꯫ ꯂꯣꯏ ꯑꯗꯨꯒ ꯐꯖꯗ꯭ꯔꯣ? ꯅꯥꯆꯣꯝꯁꯤꯅ ꯀꯪꯂꯩ ꯁꯤꯜꯛꯅ, ꯑꯗꯨꯒ ꯖ꯭ꯋꯦꯂꯔꯤꯁꯤꯅ ꯁꯣꯕꯤꯁ ꯀ꯭ꯔꯤꯌꯦꯁꯟꯅ ꯁ꯭ꯄꯣꯟꯁꯔ꯫ ꯃꯤꯁꯣ ꯇꯤꯚꯤꯗ ꯍꯦꯛꯇ ꯑꯦꯗ ꯇꯧꯊꯣꯛꯄꯅꯦꯕ ꯗ꯭ꯔꯦꯁꯀ ꯀꯣꯁꯇ꯭ꯌꯨꯝ ꯃꯌꯥꯝꯁꯦ, ꯈꯪꯉꯕ꯭ꯔꯥ? ꯖ꯭ꯋꯦꯂꯔꯤꯁꯤꯗꯤ ꯌꯥꯝ ꯐꯖꯔꯦ꯫ ꯖꯤꯇꯦꯁꯣꯔꯤ, ꯖꯤꯇꯣꯁꯣꯔꯤ ꯍꯥꯏꯒꯦ ꯇꯧꯋꯦ꯫ ꯉꯁꯤꯒꯤ ꯐꯤꯂꯝꯁꯦ ꯉꯁꯥꯏ ꯑꯍꯥꯟꯕꯒꯤ ꯍꯥꯞ ꯊꯥꯗ꯭ꯔꯤꯀꯥꯟꯗ ꯁꯤꯗꯣꯛꯈ꯭ꯔꯦꯕ꯫ ꯍꯣꯏ, ꯁꯤꯗꯣꯛꯈ꯭ꯔꯦ꯫ ꯁꯤꯗꯣꯛꯈ꯭ꯔꯦ꯫ ꯑꯗꯨꯗꯣ ꯍꯥꯏꯗꯤ ꯑꯣꯗꯤꯌꯦꯟꯁꯁꯤꯡꯅ ꯌꯥꯝ ꯅꯨꯡꯉꯥꯏꯇꯕ ꯐꯥꯎꯕꯗꯣ, ꯑꯩ ꯐꯥꯎꯕꯗ ꯀꯞꯄꯦꯕ, ꯈꯪꯉꯕ꯭ꯔꯥ? ꯀꯞꯄꯣꯏ ꯀꯥꯏꯅ ꯈꯜꯂꯤꯅꯦꯕ꯫ ꯉꯁꯥꯏꯒꯤ ꯔꯣꯃꯥꯟꯇꯤꯛ ꯁꯤꯟꯗꯨꯗ ꯑꯃ ꯑꯉꯥꯡ ꯑꯣꯏꯔꯤꯉꯩꯒꯤ ꯔꯣꯃꯥꯟꯁꯅꯦꯕꯀꯣ ꯅꯣꯏꯅ ꯇꯧꯔꯤꯗꯣ꯫ ꯃꯥꯅꯦ, ꯃꯥꯅꯦ꯫ ꯑꯃ ꯏꯁꯥꯗ ꯐ꯭ꯂꯥꯁꯕꯦꯛ ꯂꯥꯛꯍꯟꯕꯗꯣ ꯑꯗꯨꯅꯦꯕ꯫ ꯑꯗꯣ ꯖꯤꯇꯦꯁꯣꯔꯤꯁꯨ ꯑꯗꯨꯒꯤ ꯁ꯭ꯇꯦꯖꯇꯣ ꯀꯥꯜꯂꯛꯑꯝꯃꯣꯏꯗ, ꯍꯥꯏꯗꯤ ꯀ꯭ꯂꯥꯁ 11, 12ꯇꯣ ꯀꯥꯜꯂꯛꯑꯝꯃꯣꯏꯕ꯫ ꯑꯗꯨꯃꯥꯏꯅ ꯍꯥꯏ ꯅꯨꯄꯥ ꯀꯣꯏꯔꯛꯇ꯭ꯔꯃꯛꯁꯨ ꯑꯗꯨꯃꯥꯏꯅ ꯄ꯭ꯔꯣꯄꯣꯁ ꯇꯧꯔꯛꯄ ꯃꯇꯥꯡꯒ ꯌꯥꯎꯔꯛꯑꯝꯅꯤ꯫ ꯀ꯭ꯂꯥꯁ 11, 12 ꯌꯥꯎꯔꯛꯈꯤꯕ꯭ꯔꯥ? ꯌꯥꯎꯋꯦ꯫ ꯌꯥꯎꯋꯦ꯫ ꯑꯗꯨꯃꯥꯏꯅ ꯃꯣꯏꯗ ꯀꯃꯥꯏꯅ ꯔꯤꯄ꯭ꯂꯥꯏ ꯇꯧꯕꯤꯈꯤꯒꯦ? ꯔꯤꯄ꯭ꯂꯥꯏꯁꯦ ꯑꯗꯨꯝ ꯃꯇꯝ ꯋꯥꯠꯂꯤꯗ ꯀꯥꯏ꯫ ꯃꯇꯝ ꯋꯥꯠꯂꯤꯗ꯫ ꯁꯨꯡꯀꯣꯏ ꯀꯣꯏꯔꯛꯇꯕ꯭ꯔꯅꯦ? ꯀꯣꯏꯕꯨꯗꯤ ꯀꯣꯏꯔꯦ꯫ ꯑꯗꯨ ꯀꯃꯥꯏꯅ, ꯍꯥꯏꯗꯤ ꯑꯗꯨꯝ, ꯍꯥꯏꯗꯤ ꯁꯤꯒꯤ ꯂꯥꯏꯟ ꯆꯪꯕꯗꯩ ꯇꯣꯛꯈ꯭ꯔꯤꯔꯥ? ꯍꯣꯏ, ꯁꯤꯒꯤ ꯂꯥꯏꯟ ꯆꯪꯕꯅꯤꯅ ꯁꯨꯝ ꯅꯨꯄꯥ ꯀꯣꯏꯕꯗꯣ ꯃꯇꯝ ꯆꯥꯗ꯭ꯔꯤꯅꯁꯨ ꯈꯟꯕ ꯑꯗꯨꯗꯨꯒꯤ꯫ ꯑꯩꯅ ꯍꯪꯉꯤ ꯀꯣꯏꯁꯟꯁꯦ ꯌꯥꯝꯅ ꯄꯔꯁꯅꯦꯜ ꯑꯣꯏꯃꯟꯕ꯭ꯔꯥ? ꯀꯩꯝ ꯀꯥꯏꯗꯕ꯭ꯔꯥ? ꯀꯥꯏꯗꯦꯗ꯫ ꯊꯥꯒꯠꯆꯔꯤ, ꯌꯥꯝ ꯐ꯭ꯔꯦꯡ ꯑꯣꯏꯅ, ꯌꯥꯝ ꯐ꯭ꯔꯤ ꯑꯣꯏꯅ ꯈꯨꯝꯗꯣꯔꯛꯑꯦ꯫ ꯃꯊꯪꯗꯁꯨ ꯐꯖ ꯐꯖꯕ ꯐꯤꯂꯝ ꯃꯌꯥꯝ ꯑꯃ ꯀꯨꯝꯃꯣ꯫ ꯍꯧꯖꯤꯛ ꯌꯥꯝꯅ ꯄ꯭ꯔꯣꯃꯤꯁꯤꯡ ꯑꯣꯏꯕ ꯁ꯭ꯇꯥꯔ ꯑꯃꯅꯤ ꯖꯤꯇꯦꯁꯣꯔꯤ꯫ ꯍꯦꯟꯅ ꯍꯦꯟꯅ ꯃꯌꯥꯝꯒꯤ ꯁꯦꯕꯥ ꯇꯧꯕ ꯉꯝꯕ ꯑꯣꯏꯕꯤꯌꯣꯅ ꯍꯥꯏꯖꯒꯦ꯫ ꯑꯣꯏꯖꯔꯒꯦ꯫ ꯑꯣꯀꯦ, ꯊꯥꯒꯠꯆꯔꯤ꯫ Thank you. Okay, ꯑꯩꯅ ꯍꯧꯖꯤꯛ ꯂꯩꯃꯤꯟꯅꯔꯤꯁꯦ ꯃꯨꯠꯅꯥꯏꯗ꯭ꯔꯕ ꯅꯨꯡꯁꯤꯕ ꯍꯥꯏꯔꯤꯕ ꯐꯤꯂꯝ ꯑꯁꯤꯒꯤ ꯗꯤꯔꯦꯛꯇꯔ ꯑꯣꯏꯕꯤꯔꯤꯕ, ꯗꯤꯔꯦꯛꯇꯔ ꯈꯛꯇꯪ ꯅꯠꯇꯦꯀꯣ, ꯁꯣꯝꯅ ꯑꯣꯏꯕꯤꯔꯤꯁꯦ꯫ ꯑꯩ ꯃꯤꯡꯁꯦ ꯑꯩꯅ ꯑꯣꯏꯅ ꯍꯥꯏꯖꯧ ꯍꯥꯏꯕ꯭ꯔꯥ, ꯅꯠꯇ꯭ꯔꯒ ꯑꯩꯈꯣꯏ ꯃꯤꯁꯣ ꯇꯤꯚꯤꯗ ꯁꯣꯝꯅ ꯑꯣꯏꯅ ꯏꯟꯇ꯭ꯔꯣꯗ꯭ꯌꯨꯁ ꯇꯧꯕꯤꯒꯦ ꯍꯥꯏꯕ꯭ꯔꯥ? ꯑꯩ ꯑꯗꯤꯇ꯭ꯌ, ꯑꯗꯤꯇ꯭ꯌ KS꯫ Okay, ꯑꯗꯨꯝ ꯀꯧꯔꯒꯦ ꯑꯗꯤꯇ꯭ꯌ ꯍꯥꯏꯅꯀꯣ꯫ ꯑꯣꯀꯦ꯫ ꯑꯗꯣ ꯑꯩꯈꯣꯏꯒꯤ ꯉꯁꯤꯒꯤ ꯃꯨꯠꯅꯥꯏꯗ꯭ꯔꯕ ꯅꯨꯡꯁꯤꯕꯁꯤꯒ ꯑꯇꯣꯞꯄ ꯑꯩꯈꯣꯏ ꯍꯥꯟꯅ ꯑꯇꯣꯞꯄꯗ, ꯗꯗꯥ ꯑꯗꯨꯝ ꯀꯧꯔꯒꯦ ꯑꯃꯨꯛ꯫ ꯗꯗꯥꯒꯤ ꯐꯤꯂꯝ ꯑꯇꯣꯞꯄ ꯍꯥꯟꯅ ꯎꯖꯈ꯭ꯔꯦ ꯃꯃꯥꯡꯗꯁꯨꯀꯣ꯫ ꯍꯣꯏ꯫ ꯑꯗꯨꯒ ꯉꯁꯤꯒꯤꯁꯤꯒ ꯀꯌꯥ ꯁꯨꯕ ꯑꯣꯏꯗꯣꯏꯅꯣ ꯐꯤꯂꯝꯁꯦ? ꯉꯁꯤꯒꯤꯁꯤꯒ ꯃꯔꯤꯁꯨꯕ ꯑꯣꯏꯗꯣꯏꯕ꯫ ꯃꯔꯤꯁꯨꯕ꯫ ꯃꯔꯤꯁꯨꯕ꯫ ꯑꯇꯣꯞꯄ ꯑꯅꯤꯗꯨꯅ ꯀꯔꯝꯕ ꯑꯣꯏꯗꯣꯏꯅꯣ? ꯍꯥꯟꯅꯒꯤ ꯃꯦꯗꯥꯝ ꯁꯤꯗ ꯂꯩꯈ꯭ꯔꯦ, ꯑꯗꯨꯒ ꯂꯩꯆꯜ ꯂꯩꯈ꯭ꯔꯦꯀꯣ꯫ ꯑꯗꯣ ꯑꯃ ꯍꯧꯖꯤꯛ ꯀꯟꯅ ꯄ꯭ꯔꯣꯁꯦꯁ ꯇꯧꯔꯤ꯫ ꯑꯗꯣ ꯁꯤꯒꯤ ꯃꯃꯥꯡꯗꯗꯤ ꯑꯣꯏꯔꯤ, ꯃꯨꯠꯅꯥꯏꯗ꯭ꯔꯕ ꯅꯨꯡꯁꯤꯕꯒꯤ ꯃꯃꯥꯡꯗꯗꯤ ꯅꯝꯕ ꯑꯣꯏꯗꯣꯏꯅꯦꯕꯀꯣ ꯁꯤꯃꯥꯁꯦ꯫ ꯑꯗꯣ ꯄ꯭ꯔꯣꯁꯦꯁ ꯇꯧ ꯂꯩꯕ, ꯊꯣꯛꯇ꯭ꯔꯤꯕ ꯍꯥꯏꯇꯥꯔꯦ꯫ ꯑꯗꯨꯃꯥꯏꯅ ꯂꯩꯌꯦ ꯑꯃ꯫ ꯑꯗꯣ ꯌꯥꯝ ꯅꯍꯥ ꯑꯣꯏꯅꯁꯨ ꯁꯤꯒꯨꯝꯕ ꯂꯝꯕꯤꯗ ꯈꯣꯡ ꯊꯥꯡꯖꯜꯂꯛꯑꯀꯥꯟꯗ ꯃꯅꯤꯄꯨꯔꯒꯤ ꯐꯤꯂꯝꯁꯤꯕꯨ ꯑꯩꯈꯣꯏꯒꯤ ꯊꯥꯛ ꯋꯥꯡꯅ ꯊꯝꯕꯒꯤ ꯂꯝꯕꯤꯗ ꯆꯪꯁꯤꯜꯂꯛꯏꯕ ꯗꯤꯔꯦꯛꯇꯔ ꯑꯃꯅꯤꯀꯣ꯫ ꯑꯗꯣ ꯍꯧꯖꯤꯛꯁꯦ ꯌꯥꯝꯅ ꯊꯥꯒꯠꯅꯤꯡꯉꯥꯏ ꯑꯣꯏ, ꯁꯣꯝꯒꯨꯝꯂꯕ ꯗꯤꯔꯦꯛꯇꯔ ꯃꯌꯥꯝ ꯑꯃ, ꯅꯍꯥ ꯑꯣꯏꯕ ꯗꯤꯔꯦꯛꯇꯔ ꯃꯌꯥꯝ ꯑꯃ ꯊꯣꯛꯂꯛꯑꯦ꯫ ꯑꯗꯨꯅ ꯑꯩꯈꯣꯏ ꯃꯅꯤꯄꯨꯔꯒꯤ ꯐꯤꯂꯝꯁꯤꯗꯗꯤ ꯌꯥꯝꯅ ꯆꯥꯎꯈꯠꯄꯒꯤ ꯊꯥꯛꯅꯤ, ꯈꯣꯡꯊꯥꯡꯅꯤ ꯍꯥꯏꯅꯁꯨ ꯂꯧꯖꯩ꯫ ꯃꯥꯅꯤ꯫ ꯁꯤꯒꯤ ꯃꯇꯥꯡꯁꯤꯗ ꯀꯔꯤꯒꯤ ꯃꯣꯠ ꯐꯣꯡꯗꯣꯛꯄꯤꯅꯤꯡꯉꯤ? ꯁꯤꯒꯤ ꯃꯇꯥꯡꯗ ꯑꯩꯅ ꯍꯥꯏꯅꯤꯡꯕ ꯍꯥꯏ ꯇꯥꯔꯗꯤ, ꯍꯧꯖꯤꯛ ꯊꯣꯛꯂꯛꯏꯕ, ꯅꯧꯅ ꯊꯣꯛꯂꯛꯏꯕ, ꯍꯥꯏꯗꯤ ꯍꯥꯟꯅꯒꯤ ꯑꯣꯜ ꯖꯦꯅꯦꯔꯦꯁꯟ ꯂꯩꯔꯝꯕꯗꯒꯤ ꯍꯧꯖꯤꯛ ꯊꯣꯛꯂꯛꯏꯕ ꯅꯧꯅ ꯊꯣꯛꯂꯛꯏꯕ ꯖꯦꯅꯦꯔꯦꯁꯟꯁꯤꯡꯁꯦ ꯌꯥꯝꯅ ꯑꯞꯗꯦꯇꯦꯠ ꯑꯣꯏꯕ ꯑꯣꯏꯅ ꯈꯟꯖꯩꯕꯀꯣ꯫ ꯍꯥꯏꯗꯤ ꯑꯩ ꯏꯁꯥꯁꯦ ꯌꯥꯝꯅ ꯑꯞꯗꯦꯠ ꯑꯣꯏꯅ ꯈꯟꯖꯩ ꯍꯥꯏꯕ ꯅꯠꯇꯕ, ꯇꯝꯗꯧꯕ ꯈꯣꯠꯇꯧꯕ ꯌꯥꯝ ꯋꯥꯠꯂꯤ꯫ ꯍꯥꯟꯅ ꯂꯩꯔꯝꯕ ꯑꯣꯜ ꯑꯦꯛꯁꯄꯤꯔꯤꯌꯦꯟꯁ ꯑꯣꯏꯖꯔꯝꯕ ꯃꯌꯥꯝꯗꯨꯒꯤ ꯑꯩꯈꯣꯏꯅ ꯈꯪꯗꯕ ꯈꯣꯠꯇꯕ ꯌꯥꯝ ꯂꯩꯌꯦꯕꯀꯣ꯫ ꯑꯗꯨ ꯑꯣꯏꯇꯥꯔꯁꯨ, ꯀꯩ ꯍꯥꯏꯅꯤ, ꯍꯧꯖꯤꯛꯀꯤ ꯃꯣꯗꯔꯟ ꯋꯥꯔꯜꯗ ꯇꯧꯔꯤꯕ ꯁꯤꯅꯦꯃꯥ ꯅꯝꯕꯒꯤ ꯃꯑꯣꯡ, ꯁꯤꯅꯦꯃꯥꯇꯤꯛ ꯑꯣꯏꯕ ꯋꯦꯁ, ꯍꯧꯖꯤꯛ ꯑꯩꯈꯣꯏꯅ ꯄꯨꯊꯣꯛꯏꯕ ꯐꯤꯂꯝꯁꯤꯗꯤ ꯁꯤꯅꯦꯃꯥꯇꯤꯛ ꯑꯣꯏꯕ ꯑꯣꯏ ꯍꯥꯏꯕꯗꯣ ꯌꯥꯗ꯭ꯔꯤꯕꯅꯦꯕ꯫ ꯇꯁꯦꯡꯅ ꯍꯥꯏ ꯇꯥꯔꯗꯤ, ꯇꯁꯦꯡꯅ ꯁ꯭ꯇꯣꯔꯤꯅ ꯄꯨꯔꯒ ꯆꯠꯂꯤꯕ ꯁꯤꯅꯦꯃꯥ ꯍꯥꯏꯗꯣ ꯑꯣꯏꯕꯅꯦꯕ ꯑꯩꯈꯣꯏ ꯁꯤꯅꯦꯃꯥꯁꯦ꯫ ꯁꯤꯅꯦꯃꯥꯇꯤꯛ ꯑꯣꯏꯅ ꯐꯤꯂꯝ ꯅꯝꯕꯁꯦ ꯀꯃꯥꯏꯅ ꯅꯝꯒꯅꯤ ꯍꯥꯏꯕꯁꯦ ꯌꯥꯝꯅ ꯌꯨꯠꯁꯤꯗ ꯅꯧꯅ ꯊꯣꯛꯂꯛꯄ ꯃꯌꯥꯝ ꯌꯥꯎꯔꯤꯀꯣ, ꯑꯩꯅ ꯎꯖꯕꯗꯀꯣ꯫ ꯑꯩꯁꯨ ꯑꯗꯨ ꯌꯧꯅꯕ ꯉꯝꯅꯕ ꯀꯟꯅ ꯍꯣꯠꯅꯖꯒꯦꯅ ꯍꯥꯏꯖꯅꯤꯡꯉꯤ ꯁꯤ ꯃꯇꯥꯡꯁꯤꯗ꯫ ꯊꯥꯒꯠꯆꯔꯤ ꯃꯤꯁꯣ ꯇꯤꯚꯤꯒ ꯉꯥꯏꯍꯥꯛ ꯊꯦꯡꯅꯔꯒ ꯋꯥꯔꯤ ꯋꯥꯇꯥꯏ ꯁꯥꯟꯅꯕꯤꯕꯒꯤꯗꯃꯛꯇ꯫ Thank you. ꯑꯣꯀꯦ, ꯃꯥꯂꯦꯝꯉꯥꯟꯕꯤ, ꯉꯁꯤꯒꯤ ꯐꯤꯂꯝꯁꯤꯒ ꯀꯌꯥꯁꯨꯕ ꯑꯣꯏꯗꯣꯏꯅꯣ? ꯃꯃꯥꯡꯗꯁꯨ ꯎꯖꯈ꯭ꯔꯦ꯫ ꯐꯤꯂꯝꯁꯦ ꯁꯥꯏ ꯌꯥꯝꯕꯨꯡꯗ ꯋꯦꯕ ꯁꯤꯔꯤꯁ ꯑꯣꯏꯔꯦꯗꯅ, ꯑꯗꯨꯅ ꯑꯃꯨꯛ, ꯑꯗꯣ ꯃꯩꯖꯥꯝꯁꯤꯗꯅ ꯑꯃꯨꯛ ꯃꯇꯦꯛ ꯈꯔ ꯀꯩꯅꯣ ꯇꯧꯔꯦꯕ, ꯍꯥꯏꯗꯤ ꯐ꯭ꯂꯥꯁꯕꯦꯛ ꯂꯥꯛꯄꯩ ꯇꯥꯏꯞꯇ꯫ ꯑꯗꯒꯤ ꯂꯩꯆꯜ ꯉꯔꯥꯡ ꯅꯍꯥꯟ ꯔꯤꯂꯤꯁ ꯇꯧꯈꯤꯕꯗꯣ, ꯑꯗꯨꯒ ꯁꯤꯒ ꯑꯣꯏꯗꯣꯏꯕ꯫ ꯑꯍꯨꯝ ꯑꯗꯨꯃꯥꯏꯅ꯫ ꯑꯗꯣ ꯇꯨꯡꯗ ꯍꯧꯖꯤꯛꯀꯤ, ꯍꯥꯏꯗꯤ ꯑꯇꯣꯞꯄ ꯐꯤꯂꯝ ꯂꯩꯔꯤꯕ? ꯃꯁꯤꯒꯤ ꯃꯇꯨꯡꯗꯤ ꯂꯩꯇ꯭ꯔꯦ꯫ ꯐꯤꯂꯝꯒꯤ ꯂꯥꯏꯟꯁꯦ ꯍꯥꯏꯗꯤ ꯏꯁꯥꯅ ꯄꯥꯝꯅ ꯆꯪꯉꯛꯄ꯭ꯔꯥ, ꯅꯠꯇ꯭ꯔꯒ ꯍꯥꯏꯗꯤ ꯑꯁꯨꯃꯥꯏꯅ ꯌꯥꯎꯕꯤꯌꯣ, ꯑꯩꯈꯣꯏꯒꯤ ꯍꯥꯏꯗꯤ ꯂꯩꯗꯅ, ꯑꯩꯈꯣꯏ ꯃꯤꯁꯦ ꯍꯥꯏꯗꯤ ꯏꯁꯥꯅ ꯄꯥꯝꯖꯅ ꯇꯧꯖꯔꯛꯈꯤꯕ꯭ꯔꯥ, ꯅꯠꯇ꯭ꯔꯒ ꯅꯝꯐꯨꯗꯒ, ꯅꯝꯐꯨꯗ ꯍꯥꯏꯕꯗꯤ ꯏꯃꯥꯟꯅꯕꯤꯗꯒ ꯌꯥꯎꯁꯦ ꯌꯥꯎꯁꯦ ꯀꯥꯏꯅ ꯇꯧꯈꯤꯕ ꯂꯩꯗꯅ, ꯑꯗꯨꯃꯥꯏꯅꯒ ꯑꯗꯨꯗꯤ ꯅꯠꯇꯦ, ꯇꯧꯕ꯭ꯔꯥ? ꯏꯁꯥꯅ ꯄꯥꯝꯅ ꯆꯪꯖꯔꯛꯈꯤꯕꯅꯤ꯫ ꯍꯥꯏꯗꯤ ꯑꯥꯔꯠꯀꯤ ꯂꯝꯁꯦ ꯑꯗꯨꯝ ꯃꯌꯥꯝ ꯑꯅꯝꯕ ꯁꯨꯃꯥꯏꯅ ꯄꯥꯝꯅ ꯆꯪꯉꯛꯄꯁꯦ ꯌꯥꯝꯅ ꯅꯨꯡꯉꯥꯏꯖꯩ꯫ ꯑꯩꯈꯣꯏꯒꯤ ꯁꯨꯃꯥꯏꯅ ꯑꯥꯔꯠꯀꯤ ꯂꯝꯕꯤꯗ ꯌꯥꯝꯅ ꯏꯁꯥꯅ ꯌꯥꯝ ꯄꯥꯝꯅ ꯆꯪꯖꯔꯛꯏꯁꯦ, ꯁꯤꯁꯨ ꯑꯆꯧꯕ ꯏꯁꯥꯗ ꯊꯥꯖꯕ ꯑꯃꯒ ꯂꯣꯏꯅꯅ ꯆꯪꯉꯛꯏꯅꯦꯕꯀꯣ꯫ ꯇꯨꯡꯗꯁꯨ ꯁꯤꯗꯒꯤ ꯍꯦꯟꯅ ꯐꯖ ꯐꯖꯕ ꯃꯌꯥꯝ ꯑꯃ, ꯍꯥꯏꯗꯤ ꯁꯥꯏꯠ ꯁꯞꯄꯣꯔꯇꯤꯡ ꯔꯣꯜ ꯈꯛꯇꯪ ꯅꯠꯇꯕꯤꯗ ꯍꯦꯔꯣꯏꯟꯒꯤ ꯔꯣꯜ ꯐꯥꯎꯕꯒꯤ ꯊꯥꯛꯇ ꯌꯧꯕꯤꯔꯛꯑꯣꯀꯣ꯫ ꯑꯗꯨꯀꯥꯟꯗ ꯑꯃꯨꯛ ꯑꯩꯈꯣꯏ ꯃꯤꯁꯣ ꯇꯤꯚꯤꯒ ꯑꯃꯨꯛ ꯊꯦꯡꯅꯈꯤꯁꯦ꯫ ꯃꯤꯁꯣ ꯇꯤꯚꯤꯁꯦ ꯑꯩ ꯑꯍꯥꯟꯕ ꯆꯪꯉꯛꯈꯤꯕ, ꯊꯦꯡꯅꯈꯤꯕꯅꯤ ꯍꯥꯏꯇꯥꯔꯦ, ꯗꯥ ꯁꯟꯖꯤꯠ ꯍꯣꯏꯒ꯫ ꯑꯣ, ꯍꯣꯏ꯫ ꯑꯗꯣ ꯇꯨꯡꯗꯁꯨ ꯁꯤꯗꯒꯤ ꯍꯦꯟꯅ ꯃꯌꯥꯝꯒꯤ ꯁꯦꯕꯥ ꯇꯧꯕ ꯉꯝꯕ ꯑꯣꯏꯕꯤꯔꯛꯑꯣ꯫ ꯃꯊꯪꯗꯅ ꯍꯦꯔꯣꯏꯟꯒꯤ ꯃꯑꯣꯡꯗ ꯑꯃꯨꯛ ꯊꯦꯡꯅꯔꯁꯤꯀꯣ꯫ ꯍꯣꯏ꯫ ꯑꯣꯀꯦ, ꯑꯣꯀꯦ, ꯊꯥꯒꯠꯆꯔꯤ꯫ Thank you. ꯂꯨꯝꯗꯕ꯭ꯔꯣ? ꯂꯨꯝꯗꯤꯌꯦ? ꯂꯨꯝꯗꯦꯅ ꯑꯝꯇ ꯈꯨꯝꯃꯧꯗꯅ꯫ ꯂꯨꯝꯗꯦ꯫ ꯈꯤꯇꯪ ꯀꯟꯅ ꯈꯨꯝꯃꯣ꯫ ꯂꯨꯝꯗꯦ꯫ ꯂꯨꯝꯗꯦ ꯍꯥꯏꯁꯤꯗꯤ ꯅꯨꯡꯁꯤꯕ ꯋꯥꯅ ꯌꯥꯝꯅ꯫ ꯍꯦ ꯉꯥꯟꯕꯤ, ꯗ꯭ꯔꯦꯁꯁꯦ ꯀꯅꯥ ꯁꯦꯠꯄꯤꯔꯤꯅꯣ? ꯗ꯭ꯔꯦꯁ ꯀꯅꯥ ꯁꯦꯠꯄꯤꯔꯤꯅꯣꯕ? ꯅꯦꯅꯦꯅ꯫ ꯑꯗ ꯃꯦꯀꯞꯇꯤ ꯀꯅꯥ ꯇꯧꯕꯤꯔꯛꯀꯦ? ꯃꯃꯥꯅ꯫ ꯃꯃꯥꯅ꯫ ꯃꯃꯥꯁꯨ ꯌꯥꯝ ꯍꯩꯀꯣ꯫ ꯃꯃꯥꯅ ꯑꯗꯨꯝ ꯇꯧꯕꯤꯕ꯭ꯔꯥ ꯅꯪꯒꯤ ꯐꯤꯂꯝ ꯃꯌꯥꯝꯁꯦ ꯀꯦꯔꯛꯄꯁꯦ? ꯂꯩꯔꯦ꯫ ꯀꯃꯥꯏꯅ ꯇꯧꯒꯦ, ꯃꯣꯏ ꯆꯤꯆꯦ ꯍꯣꯏꯒ ꯂꯣꯏꯅꯕꯁꯤꯕꯨ ꯅꯨꯡꯉꯥꯏꯕ꯭ꯔꯣ? ꯅꯨꯡꯉꯥꯏ꯫ ꯃꯣꯏꯅ ꯂꯨꯅ ꯇꯧꯕ꯭ꯔꯣ? ꯇꯧꯕꯤ꯫ ꯌꯥꯝ ꯅꯨꯡꯁꯤꯌꯦ ꯈꯨꯈꯨꯝꯁꯦ꯫ ꯑꯗꯣ ꯉꯁꯤ ꯑꯩꯈꯣꯏꯅ, ꯅꯪꯅ ꯍꯧꯖꯤꯛ ꯋꯥꯔꯤ ꯁꯥꯟꯅꯔꯤꯁꯦ ꯃꯤꯁꯣ ꯇꯤꯚꯤꯅꯦꯕꯀꯣ꯫ ꯉꯁꯤꯒꯤ ꯐꯤꯂꯝꯁꯦ ꯃꯌꯥꯝ ꯁꯨꯡꯁꯣꯏ ꯁꯣꯏꯗꯅ ꯌꯦꯡꯕꯤꯌꯨꯅ ꯑꯝꯇ ꯍꯥꯏꯔꯝꯃꯨꯁꯦ꯫ ꯁꯣꯝꯗ ꯌꯦꯡꯉ, ꯁꯣꯝꯗ ꯌꯦꯡꯉ, ꯑꯁꯣꯝꯗ ꯀꯦꯃꯦꯔꯥꯗ ꯌꯦꯡꯉ꯫ ꯃꯌꯥꯝ, ꯃꯌꯥꯝ, ꯃꯨꯠꯅꯥꯏꯗ꯭ꯔꯕ ꯅꯨꯡꯁꯤꯕ ꯃꯨꯠꯅꯥꯏꯗ꯭ꯔꯕ ꯅꯨꯡꯁꯤꯕ ꯍꯥꯏꯔꯤꯕ ꯐꯤꯂꯝ ꯑꯁꯤ ꯍꯥꯏꯔꯤꯕ ꯐꯤꯂꯝ ꯑꯁꯤ ꯃꯌꯥꯝꯅ ꯃꯌꯥꯝꯅ ꯌꯦꯡꯕꯤꯌꯨ꯫ ꯌꯦꯡꯕꯤꯌꯨ꯫ ꯑꯩꯍꯥꯛꯄꯨꯁꯨ ꯑꯩꯍꯥꯛꯄꯨꯁꯨ ꯁꯞꯄꯣꯔꯠ ꯇꯧꯕꯤꯌꯨ꯫ ꯁꯞꯄꯣꯔꯠ ꯇꯧꯕꯤꯌꯨ꯫ ꯍꯥꯏꯖꯔꯤ꯫ ꯍꯥꯏꯖꯔꯤ꯫ ꯊꯥꯒꯠꯆꯔꯤ ꯍꯥꯏꯌꯣ꯫ ꯊꯥꯒꯠꯆꯔꯤ꯫ ꯈꯨꯠ ꯂꯣꯟꯅꯔꯒ ꯊꯥꯒꯠꯆꯔꯤ ꯍꯥꯏꯌꯣ꯫ ꯈꯨꯠ ꯂꯣꯟꯅꯔꯒ꯫ Thank you. ꯌꯥꯔꯦ, ꯌꯥꯔꯦ꯫ Thank you, thank you. ꯑꯩꯅ ꯍꯧꯖꯤꯛ ꯂꯦꯞꯃꯤꯟꯅꯔꯤꯕꯁꯦ ꯃꯌꯥꯝ ꯍꯦꯟꯅ ꯈꯪꯅꯔꯕ ꯑꯩꯈꯣꯏꯒꯤ ꯑꯥꯔꯠꯀꯤ ꯂꯝꯗ ꯌꯥꯝꯅ ꯁꯦꯅꯤꯌꯔ ꯑꯣꯏꯕꯤꯔꯕ ꯑꯩꯈꯣꯏꯒꯤ ꯄꯥꯕꯨꯡ꯫ ꯆꯍꯤꯗꯤ ꯌꯥꯎꯗ꯭ꯔꯤꯀꯣ? ꯆꯍꯤ ꯌꯥꯎꯗ꯭ꯔꯤ꯫ ꯆꯍꯤ ꯀꯌꯥ ꯁꯨꯔꯒꯦ ꯄꯥꯕ? ꯑꯩ ꯆꯍꯤ 30ꯗꯤ ꯍꯦꯜꯂꯝꯃꯅꯤ꯫ ꯂꯨꯄꯥ 30 ꯈꯛꯇ, ꯑꯩꯒ ꯃꯥꯟꯅꯗꯣꯔꯦ꯫ ꯑꯗꯨꯝ ꯃꯤꯡ ꯀꯧꯅꯔꯁꯦ ꯑꯗꯨꯗꯤ꯫ ꯄꯥꯕꯨꯡ ꯀꯃꯥꯏ ꯀꯃꯥꯏ ꯇꯧꯔꯤꯒꯦ ꯅꯤꯉꯣꯜ ꯆꯥꯛꯀꯧꯕ ꯅꯛꯁꯜꯂꯛꯄꯁꯦ? ꯁꯦꯕꯥꯁꯦ ꯅꯨꯡꯇꯤꯒꯤ ꯂꯩꯕ ꯍꯥꯏꯇꯥꯔꯦ꯫ ꯃꯁꯤ ꯌꯥꯝ ꯅꯨꯡꯉꯥꯏ꯫ ꯑꯩꯈꯣꯏꯒꯤ ꯀꯩꯅꯣꯁꯤꯗ ꯀꯨꯏꯅ, ꯃꯇꯝ ꯀꯨꯏꯅ ꯂꯦꯞꯄꯨꯔꯕ ꯃꯇꯨꯡꯗ ꯏꯔꯥꯡꯁꯤꯅ ꯍꯥꯏꯇꯥꯔꯦ꯫ ꯑꯗꯨꯕꯨ ꯌꯥꯝ ꯍꯦꯟꯅ ꯅꯨꯡꯉꯥꯏꯕꯗꯤ ꯌꯥꯗꯦ꯫ ꯑꯩꯒꯤ ꯊꯃꯣꯏꯗꯗꯤ ꯑꯩꯈꯣꯏꯁꯦ ꯑꯋꯥꯕ ꯈꯔ ꯌꯥꯎꯔꯤ꯫ ꯑꯩꯈꯣꯏꯒꯤ ꯐꯦꯃꯤꯂꯤ ꯈꯔ, ꯃꯔꯨꯞ ꯃꯄꯥꯡꯁꯤꯡ ꯈꯔ ꯃꯌꯨꯝꯗ ꯍꯟꯖꯤꯟꯕ ꯉꯝꯗꯕ ꯃꯌꯥꯝ ꯑꯃ ꯌꯥꯎꯔꯤ꯫ ꯉꯥꯏꯍꯥꯛ ꯑꯩꯈꯣꯏꯒꯤ ꯀꯜꯆꯔ ꯀꯟꯕ ꯑꯣꯏꯅ, ꯑꯩꯈꯣꯏꯒꯤ ꯅꯥꯠ ꯀꯟꯕ ꯑꯣꯏꯅ ꯀꯨꯝꯍꯩ ꯍꯥꯏꯒꯗ꯭ꯔꯥ, ꯐꯤꯂꯝ, ꯏꯁꯩ, ꯗ꯭ꯔꯃꯥ ꯃꯌꯥꯝ ꯑꯃ ꯇꯧꯔꯕꯁꯨ ꯅꯣꯡꯃꯩ ꯃꯅꯨꯡꯗ ꯁꯝ ꯃꯤꯀꯨꯞ ꯈꯔꯗꯪꯗꯤ ꯑꯩꯈꯣꯏꯁꯤ ꯍꯧꯖꯤꯛꯁꯦ ꯅꯦꯅꯥ ꯇꯥꯗ꯭ꯔꯤ꯫ ꯑꯩꯈꯣꯏꯒꯤ ꯃꯤ ꯈꯔꯗꯤ, ꯑꯩꯈꯣꯏꯒꯤ ꯏꯆꯤꯟ ꯏꯅꯥꯎ ꯈꯔꯗꯤ ꯃꯌꯨꯝꯗ ꯍꯟꯖꯤꯟꯕ ꯉꯝꯗꯅ ꯂꯩ ꯍꯥꯏꯕꯁꯦ ꯃꯁꯤꯗꯤ ꯑꯩꯈꯣꯏꯅ ꯈꯟꯊꯕ ꯆꯨꯝꯕ꯭ꯔꯥꯅ ꯈꯜꯂꯤ꯫ ꯍꯧꯖꯤꯛ ꯂꯥꯛꯀꯗꯧꯔꯤꯕꯁꯤ ꯉꯁꯤꯃꯛ ꯑꯩꯈꯣꯏꯒꯤ ꯃꯦꯔꯥꯒꯤ ꯄꯨꯔꯅꯤꯃꯥꯅꯤ, ꯑꯗꯨꯅ ꯂꯣꯛꯇꯥꯛ ꯗꯦ ꯇꯧꯋꯦ꯫ ꯑꯗꯨꯒ ꯑꯩꯈꯣꯏꯒꯤ ꯅꯕꯦꯝꯕꯔꯒꯤ ꯇꯥꯡ 11ꯗ ꯁꯉꯥꯏ ꯐꯦꯁꯇꯤꯚꯦꯜ ꯇꯧꯔꯛꯀꯅꯤ꯫ ꯃꯅꯤꯄꯨꯔ ꯒꯣꯔꯃꯦꯟꯅ ꯌꯥꯝ ꯆꯥꯎꯅ ꯁꯤꯟꯒꯅꯤ꯫ ꯃꯁꯤ ꯑꯩꯈꯣꯏ ꯌꯥꯎꯐꯝ ꯊꯣꯛꯄ꯭ꯔꯥ, ꯌꯥꯎꯐꯝ ꯊꯣꯛꯇꯕ꯭ꯔꯥ? ꯑꯗꯨ ꯃꯁꯤ ꯑꯩꯈꯣꯏ ꯌꯥꯝ ꯀꯟꯅ ꯏꯟꯚꯣꯜꯚ ꯇꯧꯕ ꯌꯥꯕ꯭ꯔꯥ? ꯇꯧꯗꯕ ꯇꯥꯔꯒꯁꯨ ꯇꯉꯥꯏ ꯐꯗꯅ ꯇꯧꯕ ꯍꯥꯏꯇꯥꯔꯦ꯫ ꯌꯥꯝ ꯍꯦꯟꯅ ꯍꯔꯥꯎꯕꯗꯤ ꯄꯥꯝꯗꯦ ꯍꯥꯏꯕ ꯇꯥꯔꯦ ꯁꯤꯒꯤ ꯃꯇꯝꯁꯤꯗ꯫ ꯊꯥꯒꯠꯆꯔꯤ ꯄꯥꯕꯨꯡ꯫ ꯑꯗꯣ ꯑꯩꯈꯣꯏ ꯃꯅꯤꯄꯨꯔꯤ ꯐꯤꯂꯝꯁꯦ ꯍꯧꯖꯤꯛꯇꯤ ꯃꯌꯥꯝꯅ ꯍꯥꯏꯗꯤ ꯌꯥꯝꯅ ꯄꯥꯝꯅꯕꯒꯤ ꯌꯦꯡꯅꯔꯛꯄꯅꯦ꯫ ꯄꯥꯝꯅꯕꯒꯤ ꯌꯦꯡꯅꯔꯛꯄꯒꯤ ꯈꯔ ꯑꯃ ꯄꯥꯕꯨꯡꯗꯁꯨ ꯑꯩꯅ ꯍꯟꯖꯤꯟ ꯍꯟꯖꯤꯟ ꯍꯪꯖꯈꯤꯕ ꯀꯣꯏꯁꯟꯅꯦ꯫ ꯃꯅꯤꯄꯨꯔꯤ ꯐꯤꯂꯝ ꯌꯦꯡꯅꯤꯡꯗꯦꯗ ꯀꯥꯏꯅꯒ ꯍꯥꯏꯕꯗꯣ꯫ ꯑꯗꯣ ꯍꯧꯖꯤꯛꯇꯤ ꯑꯗꯨꯒꯨꯝꯕꯁꯦ ꯀꯌꯥ ꯇꯥꯈꯤꯗ꯭ꯔꯦ꯫ ꯐꯔꯦ, ꯌꯥꯝ ꯐꯔꯦ꯫ ꯃꯅꯤꯄꯨꯔ ꯐꯤꯂꯝꯁꯦ ꯃꯍꯧꯁꯥ ꯅꯠꯇ꯭ꯔꯦ, ꯃꯍꯧꯁꯥꯒꯤ ꯁꯥꯡ ꯁꯥꯡꯅ ꯆꯤꯡꯕꯤ ꯅꯠꯇ꯭ꯔꯦ꯫ ꯌꯥꯝ ꯌꯥꯝ ꯏꯝꯄ꯭ꯔꯨꯚꯃꯦꯟ ꯌꯥꯝ ꯐꯔꯦ꯫ ꯑꯗꯨ ꯍꯧꯖꯤꯛ ꯊꯣꯛꯄꯤꯔꯛꯂꯤꯕ ꯏꯆꯥꯁꯤꯡ ꯏꯅꯥꯎꯁꯤꯡ ꯌꯥꯝ ꯍꯩꯁꯤꯡꯕ, ꯋꯥꯔꯜ ꯀ꯭ꯂꯥꯁꯀꯤ ꯊꯣꯛꯂꯛꯑꯦ꯫ ꯑꯗꯨꯒ ꯑꯩꯁꯨ ꯉꯝꯈ꯭ꯔꯦ꯫ ꯈꯔ ꯐꯖꯅ ꯇꯧꯍꯟꯅꯤꯡꯉꯤ꯫ ꯍꯦꯟꯅ ꯆꯦꯛꯁꯤꯜꯂꯒꯗꯤ ꯍꯦꯟꯅꯁꯨ ꯐꯒꯅꯦꯅ ꯈꯜꯂꯤ꯫ ꯊꯥꯒꯠꯆꯔꯤ ꯄꯥꯕꯨꯡ꯫ ꯑꯣꯀꯦ, ꯍꯧꯖꯤꯛ ꯃꯨꯠꯅꯥꯏꯗ꯭ꯔꯕ ꯅꯨꯡꯁꯤꯕ ꯍꯥꯏꯔꯤꯕ ꯐꯤꯂꯝ ꯑꯁꯤꯗ ꯑꯩꯒꯤ ꯁꯣꯝ ꯑꯣꯏꯗ ꯂꯦꯞꯄꯤꯔꯤꯕ ꯂꯤꯛꯂꯥꯡꯀꯣ, ꯂꯤꯛꯂꯥꯡꯁꯤꯅ ꯑꯩꯈꯣꯏꯒꯤ ꯀ꯭ꯋꯥꯀꯩꯊꯦꯜ 360 ꯑꯦꯡꯀꯔꯗꯨꯅꯦ꯫ ꯉꯁꯤꯗꯤ ꯑꯩꯅ ꯑꯣꯏꯅ ꯏꯟꯇꯔꯚ꯭ꯌꯨ ꯇꯧꯊꯔꯛꯑꯅꯤ ꯃꯥ꯫ ꯑꯗꯨꯒ ꯃꯃꯥꯡꯗ ꯈꯨꯔꯨꯝꯖꯔꯤ꯫ ꯑꯣꯀꯦ, ꯑꯗꯨꯒ ꯁꯣꯝ ꯁꯣꯝ ꯑꯩꯒꯤ ꯌꯦꯠꯇ ꯂꯦꯞꯄꯤꯔꯤꯕꯁꯤꯅ ꯑꯩꯈꯣꯏꯒꯤ ꯏꯆꯦ ꯃꯨꯠꯅꯥꯏꯗ꯭ꯔꯕ ꯅꯨꯡꯁꯤꯕ ꯍꯥꯏꯔꯤꯕ ꯐꯤꯂꯝ ꯑꯁꯤꯒꯤ ꯀꯣꯁꯇ꯭ꯌꯨꯝ ꯄꯥꯏꯕꯤꯔꯤꯕꯤ ꯏꯆꯦꯅꯦ꯫ ꯏꯆꯦ, ꯑꯩꯈꯣꯏ ꯃꯤꯁꯣ ꯇꯤꯚꯤꯗ ꯑꯍꯥꯟꯕ ꯁꯛ ꯇꯥꯛꯄꯒꯤ ꯇꯥꯟꯖꯥ ꯑꯣꯏꯅ ꯂꯧꯖꯒꯦꯀꯣ꯫ ꯑꯩꯈꯣꯏꯅꯕꯨꯗꯤ ꯃꯤꯡꯁꯦ ꯈꯪꯖꯈ꯭ꯔꯦ ꯉꯁꯥꯏꯅ, ꯑꯗꯣ ꯏꯆꯦꯅ ꯑꯣꯏꯅ ꯃꯤꯡꯁꯦ ꯍꯥꯏꯐꯦꯠꯇꯪ ꯏꯟꯇ꯭ꯔꯣꯗ꯭ꯌꯨꯁ ꯇꯧꯕꯤꯌꯨ꯫ ꯑꯩꯒꯤ ꯃꯤꯡ ꯔꯥꯅꯤ ꯇꯣꯞ꯫ ꯑꯗꯣ ꯏꯆꯦ, ꯃꯨꯠꯅꯥꯏꯗ꯭ꯔꯕ ꯅꯨꯡꯁꯤꯕꯁꯤꯅ ꯑꯍꯥꯟꯕ ꯀꯣꯁꯇ꯭ꯌꯨꯝ ꯑꯣꯏꯗꯣꯏꯔꯥ, ꯑꯇꯣꯞꯄ ꯇꯧꯕꯤꯈ꯭ꯔꯕ? ꯑꯩꯒꯤ ꯀꯩꯅꯣꯒꯤꯗꯤ ꯑꯍꯥꯟꯕ ꯑꯣꯏꯅꯕꯨꯗꯤ ꯑꯩꯒꯤ ꯑꯣꯏꯗꯣꯏꯅꯦꯕꯀꯣ꯫ ꯑꯗꯨꯒ ꯃꯃꯥꯡꯗꯕꯨꯗꯤ ꯑꯩ ꯑꯦꯁꯤꯁ ꯑꯣꯏꯅ ꯑꯩ ꯀꯩꯅꯣ ꯑꯃꯒꯤ ꯃꯈꯥꯗ ꯂꯩꯔꯝꯃꯦ꯫ ꯑꯗꯨꯒ ꯑꯩꯒꯤ ꯄꯨꯟꯁꯤꯒꯤ ꯑꯣꯏꯅꯕꯨꯗꯤ ꯑꯩꯒꯤ ꯑꯍꯥꯟꯕ ꯐꯤꯂꯝ ꯑꯣꯏꯗꯣꯏꯅꯦ꯫ ꯐꯤꯂꯝꯁꯤꯅ? ꯁꯤꯒꯤ ꯐꯤꯂꯝꯁꯤꯅ ꯑꯩ ꯌꯥꯝ ꯐꯖꯅ ꯀꯣꯁꯇ꯭ꯌꯨꯝꯁꯦ ꯇꯧꯕꯤꯈ꯭ꯔꯦ꯫ ꯃꯇꯨꯡ ꯇꯥꯔꯛꯄꯗꯁꯨ ꯁꯤꯗꯒꯤ ꯍꯦꯟꯅ ꯍꯦꯟꯅ ꯐꯖꯕ ꯃꯌꯥꯝ ꯇꯧꯔꯛꯀꯅꯤ ꯍꯥꯏꯅꯁꯨ ꯊꯥꯖꯩ꯫ ꯍꯥꯏꯗꯤ ꯉꯁꯤꯒꯤ ꯐꯤꯂꯝꯁꯤꯗ ꯌꯥꯝ, ꯍꯥꯏꯗꯤ ꯌꯥꯝ ꯄꯨꯡꯅꯣꯞ ꯅꯣꯞꯇꯅ ꯇꯧꯈ꯭ꯔꯦꯕ꯫ ꯁꯨꯡꯅꯣꯞꯁꯨ ꯅꯣꯞꯇꯦ, ꯄꯪꯅꯣꯞ ꯅꯣꯞꯇꯦ ꯍꯥꯏꯁꯦ꯫ ꯁꯨꯡꯅꯣꯞ ꯅꯣꯛꯈꯤꯗ꯭ꯔꯦꯕꯀꯣ, ꯌꯥꯝ ꯐꯖꯈ꯭ꯔꯦ꯫ ꯑꯗꯨꯒ ꯍꯥꯏꯗꯤ ꯁꯨꯃꯥꯏꯅ ꯃꯨꯠꯅꯥꯏꯗ꯭ꯔꯕ ꯅꯨꯡꯁꯤꯕꯁꯤꯗ ꯀꯣꯁꯇ꯭ꯌꯨꯝ ꯑꯣꯏꯅꯁꯨ ꯄꯨꯕꯤꯔꯕ ꯃꯇꯨꯡꯗ ꯑꯩꯈꯣꯏꯒꯤ ꯂꯩꯔꯤꯕ ꯑꯥꯔꯇꯤꯁꯁꯤꯡꯁꯦ, ꯃꯈꯣꯏꯗꯒꯤ ꯀꯩ ꯍꯥꯏꯇꯥꯔꯦ, ꯑꯃ ꯑꯩꯅ ꯍꯪꯖꯅꯤꯡꯉꯤ ꯋꯥꯍꯪꯁꯦ ꯑꯃ, ꯐꯖꯩ ꯐꯖꯗꯦ ꯀꯥꯏꯅꯒ ꯑꯗꯨꯃꯥꯏꯅ ꯀꯃꯦꯟ ꯄꯤꯔꯛꯄꯒ ꯌꯥꯎꯈꯤꯕ꯭ꯔꯥ ꯏꯆꯦꯅ ꯗꯤꯖꯥꯏꯟ ꯇꯧꯔꯛꯄ ꯃꯇꯝꯗ? ꯃꯣꯏꯗꯔꯥ? ꯀꯃꯦꯟ ꯇꯧꯔꯛꯇꯦ ꯍꯥꯏꯕꯗꯤ ꯑꯥꯔꯇꯤꯁꯁꯤꯡꯁꯨ ꯀꯩ ꯍꯥꯏꯇꯥꯔꯦ, ꯑꯩꯅꯁꯨ ꯑꯍꯥꯟꯕ ꯀꯣꯁꯇ꯭ꯌꯨꯝ ꯄꯥꯏꯖꯕ ꯑꯣꯏꯖꯔꯒꯁꯨꯀꯣ, ꯍꯥꯏꯕꯗꯤ ꯑꯩꯅ ꯇꯧꯖꯔꯛꯄ ꯈꯣꯠꯂꯛꯄ ꯈꯨꯗꯤꯡꯃꯛꯇ ꯃꯣꯏꯅ ꯌꯥꯝ ꯄꯦꯟꯕꯤꯔꯒꯅꯦ, ꯑꯩꯒꯤꯗꯃꯛ, ꯍꯥꯏꯕꯗꯤ ꯃꯣꯏꯗꯤ ꯍꯥꯟꯅꯗꯒꯤ ꯑꯗꯨꯝ ꯂꯩꯔꯝꯃꯕꯅꯤꯅꯅꯦ, ꯑꯩꯉꯣꯟꯗ ꯌꯥꯝ ꯁꯞꯄꯣꯔꯠ ꯄꯤꯕꯤꯌꯦꯀꯣ, ꯑꯗꯒꯤ ꯌꯥꯝ ꯅꯨꯡꯁꯤꯕꯤ, ꯑꯗꯒꯤ ꯗꯥꯏ ꯍꯦꯜꯕꯤꯟ, ꯑꯗꯒꯤ ꯑꯩꯒꯤ ꯐ꯭ꯔꯦꯟ, ꯃꯦꯀꯞ ꯑꯣꯏꯅ ꯂꯩꯕ ꯔꯕꯤ ꯈꯨꯔꯥꯏꯗꯣ, ꯃꯥꯅꯁꯨ ꯑꯩꯒꯤ ꯑꯍꯥꯟꯕ ꯐꯤꯂꯝꯁꯤꯗꯅꯦ, ꯍꯥꯏꯕꯗꯤ ꯑꯩꯅ ꯀꯣꯁꯇ꯭ꯌꯨꯝ ꯄꯥꯏꯖꯕꯁꯤꯗ ꯃꯥꯅ ꯃꯇꯦꯡ ꯌꯥꯝ ꯄꯥꯡꯕꯤꯕꯀꯣ꯫ ꯑꯗꯨꯒ ꯈꯪꯗꯦ, ꯌꯥꯝ ꯅꯨꯡꯉꯥꯏ, ꯌꯥꯝ ꯍꯔꯥꯎꯋꯦ꯫ ꯍꯣꯏ, ꯑꯃꯅ ꯑꯃ ꯃꯇꯦꯡ ꯄꯥꯡꯅꯔꯀꯥꯟꯗ ꯉꯁꯤꯒꯤ ꯐꯤꯂꯝꯁꯦ ꯁꯨꯃꯥꯏꯅ ꯃꯤꯌꯥꯝꯗ ꯔꯤꯂꯤꯁ ꯇꯧꯕ ꯉꯝꯃꯤꯕꯅꯦ꯫ ꯊꯥꯒꯠꯆꯔꯤ ꯏꯆꯦ, ꯃꯊꯪꯗꯁꯨ ꯃꯤꯁꯣ ꯇꯤꯚꯤꯒꯤ ꯑꯃꯨꯛ ꯊꯦꯡꯅꯈꯤꯁꯤꯀꯣ꯫ ꯍꯣꯏ, ꯊꯦꯡꯅꯈꯤꯁꯤ꯫ ꯑꯣꯀꯦ, ꯍꯧꯖꯤꯛ ꯂꯤꯡꯂꯥꯡ, ꯀꯃꯥꯏꯅ ꯇꯧꯔꯤꯅꯣ? ꯍꯥꯏꯗꯤ ꯐꯤꯂꯝꯁꯦ ꯌꯥꯝ ꯊꯥꯖꯗꯦ, ꯀꯩꯅꯣ, ꯑꯦꯡꯀꯔ ꯈꯛꯇꯪ ꯑꯣꯏꯕ ꯅꯠꯇꯅ, ꯍꯥꯏꯗꯤ ꯑꯦꯛꯇꯤꯡꯁꯨ ꯌꯥꯝ ꯍꯩꯔꯝꯃꯦ, ꯀꯃꯥꯏꯅ ꯇꯧꯔꯤꯅꯣ ꯁꯤꯕꯣ? ꯑꯩꯁꯦ ꯍꯥꯟꯅꯗꯒꯤ ꯐꯤꯂꯝꯁꯦ ꯍꯦꯛ ꯊꯣꯛꯂꯛꯄꯗꯒꯤ ꯑꯗꯨꯝ ꯑꯩꯅ ꯒ꯭ꯌꯥꯟ ꯇꯥꯔꯛꯄꯗꯒꯤ ꯐꯤꯂꯝꯁꯦ ꯌꯥꯝ ꯄꯥꯝꯖꯔꯛꯑꯦꯕꯀꯣ꯫ ꯑꯗꯣ ꯄꯥꯝꯖꯔꯛꯄꯁꯤꯗ ꯃꯌꯥꯝꯗꯤ ꯑꯗꯨꯝ ꯌꯥꯎꯔꯦꯀꯣ, ꯌꯥꯎꯔꯁꯨ ꯄꯨꯊꯣꯛꯇꯕꯅ ꯍꯦꯟꯅ ꯁꯨꯝ ꯗꯥꯎ ꯌꯥꯗꯕ꯫ ꯗꯥꯎ ꯌꯥꯗꯕ, ꯄꯨꯊꯣꯛꯇꯕꯅ ꯍꯦꯜꯂꯦꯕ꯫ ꯑꯗꯣ ꯑꯩꯒꯤ ꯐꯥꯔꯁ ꯐꯤꯂꯝ ꯑꯃꯗꯤ ꯄꯨꯊꯣꯛꯈ꯭ꯔꯦ, ꯑꯗꯨꯗꯗꯤ ꯑꯗꯨꯝ ꯌꯥꯎꯈ꯭ꯔꯁꯨ꯫ ꯀꯩ ꯐꯤꯂꯝꯅꯣ ꯑꯝꯇꯪ ꯍꯥꯏꯕꯤꯔꯝꯃꯣ, ꯍꯥꯏꯗꯤ ꯚꯤꯌꯨꯋꯔꯁꯤꯡꯅ ꯈꯪꯅꯤꯡꯅꯕ꯫ ꯑꯩ ꯐꯤꯂꯝꯁꯦ ꯆꯅꯨ IPS 2, ꯆꯅꯨ IPS 2ꯗ ꯂꯣꯏꯔꯝꯗꯥꯏꯒꯤꯗ ꯃꯨꯈꯥꯏꯅ ꯐꯥꯕꯒꯤ ꯁꯤꯟ ꯁꯤꯟ ꯑꯃ ꯌꯥꯎꯕꯅꯦ꯫ ꯑꯗꯨꯗ ꯑꯩꯁꯦ ꯑꯗꯨ ꯂꯤꯛꯂꯥꯡ ꯑꯣꯏꯔꯦ꯫ ꯑꯩꯒꯤ ꯑꯍꯥꯟꯕ ꯐꯤꯂꯝꯅꯦ ꯑꯗꯨꯗꯣ꯫ ꯑꯗꯨꯒꯤ ꯃꯇꯨꯡꯗ ꯃꯌꯥꯝ ꯋꯦꯕ ꯁꯤꯔꯤꯁꯁꯨ ꯃꯌꯥꯝ ꯌꯥꯎꯈ꯭ꯔꯦ, ꯑꯗꯨꯒ ꯑꯗꯨꯝ ꯄꯨꯊꯣꯛꯈꯤꯗꯕ, ꯇꯤꯝ ꯋꯥꯔꯛꯇ ꯁꯨꯝ ꯆꯥꯟꯅꯗꯕꯗꯣ ꯑꯗꯨꯃꯥꯏꯅ ꯇꯧꯔꯒ ꯍꯦꯟꯈ꯭ꯔꯦ꯫ ꯑꯗꯨꯒ ꯉꯁꯤ ꯑꯩꯅ ꯑꯃꯨꯛ ꯂꯩꯁꯥꯕꯤ ꯐꯥꯔꯛꯑꯀꯥꯟꯗ ꯍꯥꯏꯇꯥꯔꯦꯀꯣ, ꯃꯦꯆ꯭ꯌꯣꯔ ꯑꯣꯏꯔꯛꯑꯀꯥꯟꯗ ꯁꯤꯒꯤ ꯃꯨꯠꯅꯥꯏꯗ꯭ꯔꯕ ꯅꯨꯡꯁꯤꯕꯁꯦ, ꯁꯤꯗ ꯑꯩꯒꯤꯁꯨ ꯁꯔꯨꯛ ꯑꯃ ꯊꯨꯡꯕꯤꯔꯛꯑꯦ꯫ ꯑꯩꯈꯣꯏꯒꯤ ꯀꯦꯃꯦꯔꯥꯃꯦꯟ, ꯑꯩꯈꯣꯏꯒꯤ BNB film ꯄ꯭ꯔꯗꯛꯁꯟꯒꯤ ꯃꯈꯥꯗ ꯃꯨꯠꯅꯥꯏꯗ꯭ꯔꯕ ꯅꯨꯡꯁꯤꯕꯁꯤꯗ ꯑꯩꯒꯤꯁꯨ ꯀꯦꯔꯦꯛꯇꯔ ꯑꯃꯗꯤ ꯆꯥꯟꯅꯅ ꯄꯤꯕꯤꯔꯛꯑꯦꯅ ꯈꯟꯖꯩ꯫ ꯑꯗꯨꯗ ꯁꯤꯗ ꯁꯔꯨꯛ ꯌꯥꯕ ꯐꯪꯖꯕꯁꯦ ꯑꯩꯒꯤꯁꯨ ꯌꯥꯝꯅ, ꯍꯥꯏꯕꯗꯤ ꯏꯁꯥꯅ ꯄꯥꯝꯖꯕ ꯑꯣꯏꯔꯨꯔꯕꯅꯤꯅ ꯂꯥꯏꯕꯛ ꯐꯕꯅꯦ ꯍꯥꯏꯅ ꯈꯟꯖꯩ꯫ ꯑꯗꯨꯒ ꯃꯨꯠꯅꯥꯏꯗ꯭ꯔꯕ ꯅꯨꯡꯁꯤꯕꯁꯤꯗ ꯌꯥꯎꯔꯤꯁꯦ ꯑꯩꯈꯣꯏꯒꯤ ꯂꯣꯏꯅꯃꯛ ꯁꯨꯅꯀꯣ, ꯑꯩꯈꯣꯏꯒꯤ ꯁꯣꯁꯥꯏꯇꯤꯁꯤꯗ ꯃꯃꯥ ꯃꯄꯥ ꯌꯥꯅꯗꯕ, ꯑꯗꯒꯤ ꯁ꯭ꯀꯨꯜ ꯀꯣꯂꯦꯖꯇ ꯅꯨꯡꯁꯤꯅꯔꯛꯄ ꯈꯣꯠꯄ, ꯁꯤꯒꯨꯝꯕ ꯃꯌꯥꯝ ꯌꯥꯎꯔꯦ꯫ ꯑꯗꯨꯅ ꯃꯌꯥꯝꯁꯨ ꯃꯨꯠꯅꯥꯏꯗ꯭ꯔꯕ ꯅꯨꯡꯁꯤꯕ ꯍꯥꯏꯔꯤꯕ ꯐꯤꯂꯝꯁꯦ ꯁꯨꯡꯁꯣꯏ ꯁꯣꯏꯗꯅ ꯌꯦꯡꯕꯤꯌꯣ꯫ ꯑꯇꯣꯞꯄ ꯁꯣ ꯇꯧꯔꯛꯄꯗ ꯃꯍꯥꯎ ꯑꯃ, ꯇꯣꯞ ꯇꯣꯞꯄ ꯑꯃ ꯐꯪꯒꯅꯤ ꯍꯥꯏꯅ ꯈꯜꯂꯦ꯫ ꯐꯠꯇꯕ ꯑꯣꯏꯔꯝꯕꯗꯒꯤ ꯀꯃꯥꯏꯅ ꯑꯩꯈꯣꯏ ꯃꯁꯦꯟꯁꯦ ꯅꯨꯡꯁꯤꯅꯔꯛꯀꯅꯤ, ꯐꯔꯛꯀꯅꯤ ꯍꯥꯏꯕꯗꯣ꯫ ꯑꯗꯨꯅ ꯑꯩꯈꯣꯏꯒꯤ ꯃꯤꯁꯣ TVꯒꯤ ꯃꯥꯏꯀꯩꯗꯒꯤꯁꯨ ꯑꯩꯈꯣꯏꯒꯤ ꯐꯤꯂꯝꯒꯤ ꯔꯤꯚ꯭ꯌꯨ ꯈꯔꯁꯨ ꯎꯕꯤꯕ ꯐꯪꯒꯅꯤ꯫ ꯑꯗꯨꯒ ꯃꯌꯥꯝꯅꯁꯨ ꯅꯨꯡꯁꯤꯕꯤꯗꯨꯅ ꯑꯩꯈꯣꯏꯒꯤ BNB film ꯄ꯭ꯔꯗꯛꯁꯟꯒꯤ ꯃꯈꯥꯗ ꯃꯨꯠꯅꯥꯏꯗ꯭ꯔꯕ ꯅꯨꯡꯁꯤꯕꯁꯨ ꯌꯦꯡꯕꯤꯌꯨ꯫ ꯑꯗꯨꯒ ꯑꯩ ꯏꯁꯥꯁꯨ ꯁꯔꯨꯛ ꯌꯥꯖꯔꯤ, ꯁꯤꯗ ꯁꯛꯇꯝ ꯂꯥꯡꯕ ꯌꯥꯎꯖꯔꯤ꯫ ꯃꯌꯥꯝꯅꯁꯨ ꯑꯩꯈꯣꯏ ꯑꯅꯧꯕꯁꯤꯡꯕꯨꯁꯨ ꯁꯞꯄꯣꯔꯠ ꯇꯧꯕꯤꯌꯣꯅ ꯍꯥꯏꯖꯅꯤꯡꯉꯤ꯫ ꯌꯥꯝ ꯆꯨꯝꯅ ꯊꯝꯕꯤꯈ꯭ꯔꯦ ꯂꯤꯛꯂꯥꯡꯅ꯫ ꯌꯥꯝ ꯊꯥꯒꯠꯆꯔꯤ ꯂꯤꯛꯂꯥꯡ, ꯃꯇꯨꯡꯗꯁꯨ ꯁꯤꯗꯒꯤ ꯍꯦꯟꯅ ꯐꯖ ꯐꯖꯕ ꯐꯤꯂꯝ ꯃꯌꯥꯝ ꯑꯃ ꯀꯨꯝꯊꯔꯛꯑꯣ꯫ ꯌꯥꯝ ꯍꯩꯔꯝꯃꯦ ꯂꯤꯛꯂꯥꯡꯁꯦ꯫ ꯑꯩꯈꯣꯏꯗꯤ ꯍꯥꯟꯅ ꯑꯦꯛꯁꯄꯦꯛ ꯇꯧꯔꯦ, ꯍꯣꯏ, ꯍꯥꯟꯅꯕꯨꯗꯤ ꯎꯏꯌꯦꯕꯀꯣ, ꯑꯗꯨꯒ ꯁꯤꯒꯨꯝꯕ ꯐꯤꯂꯝ ꯑꯆꯧꯕꯗꯒ ꯌꯥꯎꯔꯛꯄꯁꯤꯗꯤꯀꯣ, ꯍꯥꯏꯗꯤ ꯊꯥꯖꯗꯕꯗꯣ, ꯍꯥꯟꯅ ꯑꯦꯡꯀꯔ ꯈꯛꯇꯪ ꯑꯣꯏꯕ ꯅꯠꯇꯅ ꯑꯇꯣꯞꯄ ꯑꯃꯁꯨ, ꯍꯥꯏꯗꯤ ꯁꯣꯝꯒꯤ ꯇꯦꯂꯦꯟꯠ ꯂꯩ ꯍꯥꯏꯕꯗꯣ ꯃꯌꯥꯝꯗ ꯎꯠꯊꯣꯛꯄꯒꯤ ꯇꯥꯟꯖꯥ ꯑꯗꯨꯅꯤ꯫ ꯉꯁꯤ ꯃꯤꯁꯣ TVꯅꯁꯨ ꯑꯩꯈꯣꯏꯅ ꯂꯤꯛꯂꯥꯡꯗ ꯏꯟꯇꯔꯚ꯭ꯌꯨ ꯂꯧꯔꯀꯥꯟꯗ ꯂꯤꯛꯂꯥꯡꯒꯤ ꯑꯃꯨꯛ ꯑꯩꯈꯣꯏꯅ ꯍꯥꯏꯗꯤ ꯃꯌꯥꯝꯗ ꯈꯪꯍꯟꯖꯔꯤꯁꯦ꯫ ꯑꯗꯨꯅ ꯊꯥꯒꯠꯆꯔꯤ ꯃꯤꯁꯣ TVꯒ ꯉꯥꯏꯍꯥꯛꯇꯪ ꯋꯥꯔꯤ ꯋꯥꯇꯥꯏ ꯁꯥꯟꯅꯕꯤꯕꯒꯤꯗꯃꯛꯇ꯫ ꯇꯨꯡꯗꯁꯨ ꯍꯦꯟꯅ ꯍꯦꯟꯅ ꯃꯥꯏ ꯄꯥꯛꯄ ꯑꯣꯏꯕꯤꯔꯛꯑꯣ ꯏꯆꯦꯁꯨ ꯀꯣ꯫ Thank you. ꯃꯇꯨꯡꯗꯁꯨ ꯃꯌꯥꯝ ꯍꯣꯠꯅꯕ ꯉꯝꯖꯒꯦ, ꯃꯌꯥꯝꯅꯁꯨ ꯁꯞꯄꯣꯔꯠ ꯇꯧꯕꯤꯌꯣ ꯑꯩꯈꯣꯏꯕꯨꯁꯨ꯫ Thank you. ꯄꯥꯕꯨꯡ, ꯐꯤꯂꯝꯁꯦ ꯉꯍꯥꯟꯈꯩ ꯅꯝꯃꯤꯀꯥꯟꯒ ꯍꯧꯖꯤꯛ ꯊꯥꯗꯣꯔꯛꯑ ꯃꯇꯨꯡꯗ ꯀꯃꯥꯏꯅ ꯇꯧꯒꯦ? ꯅꯨꯡꯉꯥꯏꯔꯝꯕ꯭ꯔꯣ? ꯅꯝꯃꯤꯉꯩꯗꯗꯤ ꯁꯨꯝ ꯑꯩꯒꯤ ꯇꯣꯉꯥꯟ ꯇꯣꯉꯥꯟ ꯅꯝꯕꯅꯤꯅ ꯄꯨꯔꯥ ꯀꯩꯅꯣꯁꯤ ꯈꯪꯗꯦ, ꯋꯥꯔꯤꯕꯨꯗꯤ ꯈꯪꯉꯒꯁꯨꯀꯣ꯫ ꯑꯗꯨ ꯑꯣꯏꯔꯁꯨ ꯉꯁꯤ ꯁ꯭ꯀ꯭ꯔꯤꯟꯗ ꯌꯦꯡꯉꯀꯥꯟꯗꯗꯤ ꯌꯥꯝ ꯐꯖꯔꯝꯃꯦ ꯍꯥꯏꯇꯥꯔꯦ ꯐꯤꯂꯝꯁꯦꯀꯣ꯫ ꯑꯩꯈꯣꯏꯅ ꯑꯦꯛꯁꯄꯦꯛ ꯇꯧꯕꯗꯨꯗꯒꯤ ꯍꯦꯟꯅ ꯌꯥꯝ ꯐꯖꯅ ꯀꯩꯅꯣ ꯇꯧꯔꯝꯃꯦ꯫ ꯑꯗꯨ ꯐꯤꯂꯝꯁꯦ ꯑꯗꯨꯝ ꯐꯦꯃꯤꯂꯤ ꯌꯦꯡꯕ ꯌꯥꯕ ꯐꯤꯂꯝ ꯑꯃ ꯑꯣꯏ꯫ ꯃꯌꯥꯝꯁꯨ ꯑꯗꯨꯝ ꯌꯦꯡꯕꯤꯌꯣ ꯍꯥꯏꯇꯥꯔꯦ꯫ ꯑꯗꯨꯒ ꯄꯥꯕꯨꯡ, ꯉꯍꯥꯟ ꯅꯍꯥꯟꯈꯩ ꯐꯤꯂꯝ ꯑꯇꯣꯞꯄꯗꯗꯤ ꯅꯨꯄꯤꯅ ꯉꯝꯕ ꯑꯗꯨꯝ ꯁꯥꯕꯅꯦꯕ, ꯉꯁꯤꯅ ꯄꯥꯕꯨꯡꯅ ꯉꯝꯕ ꯁꯥꯕꯁꯤꯗ ꯀꯩ ꯐꯥꯎꯒꯦ? ꯃꯁꯤ ꯑꯗꯨꯝ ꯗꯥꯏꯔꯦꯛꯇꯔꯁꯤꯡꯅ ꯄꯤꯔꯛꯄ ꯃꯥꯏ ꯃꯥꯏ ꯔꯣꯜꯗꯨꯒꯤ ꯃꯇꯨꯡ ꯏꯟꯅꯀꯣ, ꯐꯤꯂꯝꯗꯨꯒꯤ ꯑꯣꯏꯅ ꯃꯣꯏꯅ ꯄꯥꯝꯖꯕ ꯔꯣꯜꯗꯨ ꯑꯗꯨꯝ ꯀꯨꯝꯕ ꯉꯝꯅꯕ ꯍꯣꯠꯅꯕꯒꯤ ꯋꯥꯅꯤꯗ꯫ ꯑꯗꯣ ꯊꯣꯏꯗꯣꯛꯄ ꯈꯦꯠꯅꯕꯕꯨꯗꯤ ꯊꯣꯏꯗꯣꯛ ꯂꯩꯇꯦ꯫ ꯈꯦꯠꯅꯕꯗꯤ ꯂꯩꯇꯦꯕꯀꯣ꯫ ꯑꯗꯣ ꯀꯩ ꯍꯥꯏꯅꯤ, ꯁꯨꯝ ꯏꯁꯥꯅ ꯔꯣꯜꯁꯦ ꯆꯨꯁ ꯇꯧꯖꯕ꯭ꯔꯥ? ꯃꯣꯏ ꯑꯗꯨꯝ ꯄꯤꯔꯛꯑꯦ ꯔꯣꯜꯁꯦ? ꯔꯣꯜꯁꯦ ꯃꯣꯏꯅ ꯑꯗꯨꯝ ꯄꯤꯕꯗꯣ, ꯑꯄꯤꯕꯗꯨꯅꯦ ꯑꯗꯨꯝ ꯑꯩꯈꯣꯏꯅ ꯑꯗꯨꯝ ꯉꯝꯅꯕ꯫ ꯑꯗꯨꯝ ꯅꯨꯄꯤꯅ ꯉꯝꯕ ꯑꯗꯨꯝ ꯃꯥꯜꯍꯟꯕꯒꯤꯔ ꯀꯃꯥꯏꯅ ꯇꯧꯔꯤꯅꯣ? ꯈꯪꯗꯦ, ꯃꯁꯤ ꯑꯗꯨꯝ ꯃꯥꯏ ꯃꯥꯏ ꯗꯥꯏꯔꯦꯛꯇꯔꯁꯤꯡꯒꯤ ꯑꯄꯥꯝꯕꯗꯨꯅꯤ ꯇꯧꯕꯤꯔꯤꯁꯦ꯫ ꯅꯨꯄꯤꯅ ꯉꯝꯕꯒꯨꯝꯕ ꯄꯥꯝꯃꯒꯅ ꯑꯗꯨꯃꯥꯏꯅ ꯍꯦꯛ ꯀꯨꯝꯕ ꯍꯥꯏꯇꯥꯔꯦ꯫ ꯊꯥꯒꯠꯆꯔꯤ ꯄꯥꯕꯨꯡ, ꯐꯤꯂꯝ ꯌꯥꯝ ꯐꯖꯈ꯭ꯔꯦ꯫ ꯄꯥꯕꯨꯡꯒꯤ ꯑꯦꯛꯇꯤꯡꯗꯣ ꯌꯥꯝꯅ ꯑꯃꯨꯛꯀ ꯍꯦꯟꯅ, ꯍꯥꯏꯗꯤ ꯅꯍꯥꯟꯈꯩ ꯎꯔꯨꯗꯕ, ꯍꯥꯏꯗꯤ ꯅꯨꯄꯤꯅ ꯉꯝꯕ ꯁꯥꯔꯨꯕꯗꯒꯤ ꯉꯁꯤꯁꯤꯅ ꯑꯃꯨꯛ ꯄꯥꯕꯨꯡꯅ ꯉꯝꯕꯗꯨꯅꯦꯕꯀꯣ꯫ ꯑꯗꯨꯗꯨꯅ ꯌꯥꯝ ꯐꯖꯈꯤꯕꯗꯣ, ꯇꯣꯉꯥꯟꯕ ꯁꯛꯂꯣꯟꯗꯣ꯫ ꯊꯥꯒꯠꯆꯔꯤ ꯄꯥꯕꯨꯡ, ꯃꯤꯁꯣ ꯇꯤꯚꯤꯒ ꯉꯥꯏꯍꯥꯛ ꯋꯥꯔꯤ ꯁꯥꯟꯅꯕꯤꯕꯩꯗꯃꯛꯇ꯫ ꯃꯌꯥꯝ ꯌꯦꯡꯕꯤꯌꯣ ꯐꯤꯂꯝꯁꯦ꯫ ꯊꯥꯒꯠꯆꯔꯤ꯫ ꯏꯆꯦ ꯅꯨꯡꯉꯥꯏꯔꯤꯕꯣ? ꯉꯁꯤꯗꯤ ꯏꯆꯦꯁꯦ ꯑꯍꯥꯟꯕ ꯑꯩꯈꯣꯏ ꯃꯤꯁꯣ ꯇꯤꯚꯤꯗ ꯏꯟꯇ꯭ꯔꯣꯗ꯭ꯌꯨꯁ ꯇꯧꯖꯕꯅꯦꯕꯀꯣ꯫ ꯑꯩꯈꯣꯏꯅꯕꯨꯗꯤ ꯃꯤꯡ ꯈꯪꯖꯔꯦ꯫ ꯑꯗꯣ ꯏꯆꯦꯁꯦ ꯉꯁꯤꯒꯤ ꯃꯨꯠꯅꯥꯏꯗ꯭ꯔꯕ ꯅꯨꯡꯁꯤꯕ ꯍꯥꯏꯔꯤꯕ ꯐꯤꯂꯝ ꯑꯁꯤꯒꯤ ꯔꯥꯏꯇꯔꯅꯦ꯫ ꯏꯆꯦ, ꯋꯥꯔꯤꯁꯦ ꯀꯃꯥꯏꯅ ꯁꯥꯒꯠꯄꯤꯈꯤꯒꯦ? ꯋꯥꯔꯤꯁꯦ ꯁꯥꯒꯠꯇ꯭ꯔꯤ, ꯁꯤꯒꯤ ꯋꯥꯔꯤ ꯍꯥꯏꯗ꯭ꯔꯤꯀꯥꯟꯗ ꯏꯆꯦꯒꯤ ꯃꯤꯡ ꯑꯃꯨꯛꯇꯪ ꯍꯥꯏꯕꯤꯔꯝꯃꯣ ꯃꯌꯥꯝꯗ꯫ ꯑꯩꯒꯤ ꯃꯤꯡ ꯅꯤꯡꯊꯧꯖꯝ ꯀꯕꯤꯇꯥ꯫ ꯑꯩ ꯍꯩꯔꯣꯛꯇꯒꯤꯅꯤ꯫ ꯑꯩꯒꯤ ꯋꯥꯔꯤꯁꯦ ꯍꯥꯏꯗꯤ ꯔꯤꯌꯦꯜ ꯂꯥꯏꯐꯇꯩꯁꯨ ꯈꯔ ꯈꯤꯇꯪ ꯈꯤꯇꯪ ꯂꯧꯊꯣꯛꯆꯩꯌꯦꯕꯀꯣ꯫ ꯍꯥꯏꯗꯤ ꯈꯔ ꯈꯔ ꯇꯁ ꯇꯧꯕ ꯑꯩꯈꯣꯏꯒꯤ ꯂꯩꯀꯥꯏꯗ ꯊꯣꯛꯈꯤꯕ ꯊꯧꯗꯣꯛꯁꯤꯡꯗꯣ, ꯑꯗꯨꯗ ꯈꯔ ꯈꯔ ꯇꯁ ꯇꯧꯔꯒ, ꯕꯦꯁ ꯇꯧꯔꯒ ꯏꯖꯕꯅꯤ꯫ ꯑꯩꯗꯤ ꯏꯆꯦꯗ ꯊꯣꯛꯄ ꯋꯥꯔꯤ ꯑꯣꯏꯕꯩ ꯅꯤꯡꯉꯨꯔꯦ ꯉꯁꯥꯏ ꯐꯤꯂꯝꯗ ꯌꯦꯡꯕ ꯃꯇꯝꯗ꯫ ꯌꯥꯝ ꯐꯖꯩ ꯐꯤꯂꯝꯁꯦ꯫ ꯑꯗꯨꯒ ꯑꯩꯈꯣꯏꯒꯤ ꯀꯩ ꯍꯥꯏꯇꯥꯔꯦ, ꯑꯩꯅ ꯌꯥꯝꯅ ꯅꯨꯡꯁꯤꯕ ꯍꯥꯏꯇꯥꯔꯦ, ꯑꯩꯈꯣꯏ ꯅꯍꯥ ꯑꯃ ꯑꯣꯏꯔꯨꯕꯒꯤ ꯑꯃ ꯁ꯭ꯀꯨꯜꯒꯤ ꯃꯇꯝꯗ ꯑꯃ ꯐ꯭ꯂꯥꯁꯕꯦꯛ ꯂꯥꯛꯄꯗꯣ ꯏꯁꯥꯗ, ꯈꯪꯉꯕ꯭ꯔꯥ, ꯔꯣꯃꯥꯟꯁ ꯇꯧꯕꯒꯤ, ꯑꯗꯨ ꯃꯌꯥꯝ ꯊꯤꯅ ꯑꯩꯉꯣꯟꯗ ꯐ꯭ꯂꯥꯁꯕꯦꯛ ꯂꯥꯛꯑꯦ꯫ ꯑꯗꯣ ꯌꯦꯡꯕꯤꯔꯤꯕ ꯚ꯭ꯌꯨꯋꯔꯁ ꯃꯔꯛꯇꯁꯨ ꯑꯩꯒꯨꯝꯕ ꯌꯥꯎꯔꯝꯒꯅꯤ, ꯃꯈꯣꯏꯗꯁꯨ ꯐ꯭ꯂꯥꯁꯕꯦꯛ ꯂꯥꯛꯑꯝꯒꯅꯤ ꯍꯥꯏꯅ ꯊꯥꯖꯩ꯫ ꯑꯗꯨꯒ ꯃꯨꯠꯅꯥꯏꯗ꯭ꯔꯕ ꯅꯨꯡꯁꯤꯕ ꯍꯥꯏꯔꯤꯕꯁꯤꯅ ꯃꯥꯒꯤ ꯊꯤꯝꯁꯤꯅ ꯀꯃꯥꯏꯅ ꯊꯣꯟꯈꯤꯕꯅꯣ? ꯍꯥꯏꯕꯗꯤ ꯂꯣꯏꯕ ꯅꯥꯏꯗꯕ ꯅꯨꯡꯁꯤꯕꯒꯤ ꯏꯔꯤꯛꯁꯦ ꯃꯌꯥꯝ ꯌꯦꯜꯂꯒ, ꯃꯊꯪ ꯃꯊꯪ ꯌꯦꯜꯂꯒ ꯂꯣꯏꯕꯐꯥꯎ ꯅꯨꯡꯁꯤꯕꯒꯤ ꯏꯆꯦꯜꯅ ꯂꯣꯏꯁꯟꯕꯗꯣ, ꯑꯗꯨꯗ ꯊꯣꯟꯖꯕꯅꯤ꯫ ꯑꯇꯣꯞꯄ ꯀꯩ ꯀꯩ ꯋꯥꯔꯤ ꯂꯩꯕꯤꯔꯤꯒꯦ ꯏꯆꯦꯒꯤ? ꯑꯇꯣꯞꯄꯁꯦ ꯋꯥꯔꯤ ꯑꯃꯗꯤ ꯂꯩꯔꯤ꯫ ꯑꯗꯣ ꯋꯥꯔꯤꯁꯦ ꯁꯨꯃꯥꯏꯅ ꯐꯤꯂꯝ ꯑꯣꯏꯅ ꯄꯨꯊꯣꯔꯛꯀꯗꯣꯏꯔꯥ? ꯑꯗꯨꯃꯥꯏꯅ ꯄꯨꯊꯣꯛꯀꯦꯅ ꯈꯟꯖꯔꯤ ꯃꯈꯥ ꯇꯥꯕꯁꯦ꯫ ꯑꯣꯀꯦ, ꯃꯈꯥ ꯇꯥꯕꯗꯁꯨ ꯌꯥꯝꯅ ꯐꯖꯒꯅꯤ ꯍꯥꯏꯅ ꯊꯥꯖꯩ ꯏꯆꯦ꯫ ꯃꯈꯥ ꯇꯥꯕꯒꯤꯗꯨꯁꯨ ꯑꯩꯈꯣꯏ ꯁꯨꯃꯥꯏꯅ ꯑꯃꯨꯛ ꯊꯦꯡꯅꯃꯤꯟꯅꯈꯤꯁꯦ꯫ ꯌꯥꯝ ꯐꯖꯕ, ꯇꯨꯡꯗꯁꯨ ꯃꯌꯥꯝꯒꯤ ꯁꯦꯕꯥ ꯑꯗꯨꯝ ꯇꯧꯕ ꯉꯝꯕ ꯑꯣꯏꯕꯤꯌꯣꯅ ꯍꯥꯏꯖꯒꯦ ꯏꯆꯦ꯫ Thank you. Thank you. ꯊꯥꯒꯠꯆꯔꯤ꯫ ꯑꯣꯀꯦ, ꯍꯧꯖꯤꯛ ꯑꯩꯅ ꯂꯦꯞꯃꯤꯟꯅꯔꯤꯕꯁꯦ ꯃꯨꯠꯅꯥꯏꯗ꯭ꯔꯕ ꯅꯨꯡꯁꯤꯕ ꯍꯥꯏꯔꯤꯕ ꯐꯤꯂꯝ ꯑꯁꯤꯗ ꯑꯥꯔꯇꯤꯁ ꯀꯌꯥꯕꯨ ꯁꯛꯂꯣꯟ ꯀꯌꯥ ꯍꯣꯡꯍꯟꯕ ꯉꯝꯂꯤꯕ ꯔꯕꯤ ꯈꯨꯔꯥꯏ ꯀꯣ꯫ ꯔꯕꯤ ꯈꯨꯔꯥꯏꯁꯦ ꯃꯌꯥꯝ ꯉꯁꯤ ꯑꯩꯈꯣꯏ ꯃꯤꯁꯣ ꯇꯤꯚꯤꯗ ꯑꯍꯥꯟꯕ ꯏꯟꯇ꯭ꯔꯣꯗ꯭ꯌꯨꯁ ꯇꯧꯕꯅꯦ꯫ ꯑꯗꯣ ꯃꯥꯁꯦ ꯑꯁꯦꯡꯕ ꯑꯩꯈꯣꯏ ꯅꯨꯄꯤꯗ ꯅꯨꯄꯤ ꯃꯥꯟꯕꯗꯣ, ꯉꯁꯥꯏ ꯑꯩꯈꯣꯏꯗꯤ ꯑꯍꯥꯟꯕ ꯊꯦꯡꯅꯕ ꯁ꯭ꯇꯦꯖ ꯊꯣꯛꯂꯛꯄꯗ ꯀꯅꯥꯅꯣ ꯑꯣꯟꯅ ꯇꯩꯅ ꯊꯣꯛꯂꯛꯑꯦ ꯁꯤꯅꯦꯕꯀꯣ ꯑꯩꯈꯣꯏ ꯈꯜꯂꯤꯁꯦ, ꯈꯪꯉꯕ꯭ꯔꯥ? ꯑꯗꯨꯒ ꯌꯥꯝꯅ ꯐꯖꯕ ꯍꯥꯏꯇꯥꯔꯦ꯫ ꯑꯩꯈꯣꯏꯒꯤ ꯐꯤꯂꯝꯁꯤꯡ ꯌꯦꯡꯕꯤꯔꯤꯕ ꯏꯃꯥ ꯏꯕꯦꯟ, ꯍꯥꯟꯅ ꯑꯇꯣꯞꯄ ꯑꯩꯈꯣꯏꯒꯤ ꯅꯨꯄꯤ ꯉꯥꯛꯇ, ꯅꯨꯄꯥꯅ ꯉꯥꯛꯇ ꯁꯥꯟꯅꯕ ꯑꯩꯈꯣꯏ ꯐꯤꯂꯝ ꯑꯃ ꯌꯥꯎꯈꯤꯗꯅ, ꯊꯋꯥꯏꯗꯤ ꯊꯋꯥꯏꯗꯣ, ꯑꯗꯨꯒꯤꯗ ꯑꯩꯈꯣꯏꯒꯤ ꯏꯃꯥ ꯏꯕꯦꯟꯁꯤꯡꯅ ꯍꯥꯏꯕꯤꯈꯤꯕ, ꯃꯈꯣꯏꯅ ꯍꯦꯟꯅ ꯅꯨꯄꯤ ꯃꯥꯜꯂꯦ ꯀꯥꯏꯅ ꯍꯥꯏꯕ ꯌꯥꯎꯈꯤꯕꯀꯣ꯫ ꯑꯗꯨꯃꯥꯏꯅ ꯆꯞ ꯃꯥꯟꯅꯅꯅꯦꯕ ꯉꯁꯤ ꯔꯕꯤ ꯈꯨꯔꯥꯏꯅ ꯇꯥꯕꯤꯔꯤꯁꯦ꯫ ꯉꯁꯥꯏ ꯍꯥꯏꯗꯤ ꯅꯨꯄꯤ ꯑꯗꯨꯝ ꯃꯥꯟꯕꯗꯣ꯫ ꯑꯗꯨꯅ ꯍꯥꯏꯗꯤ ꯌꯥꯝ ꯊꯥꯒꯠꯅꯤꯡꯉꯥꯏꯅꯤ ꯁꯤꯒꯨꯝꯕ, ꯑꯩꯈꯣꯏ ꯃꯅꯤꯄꯨꯔꯒꯤꯗꯤ ꯌꯥꯝꯅ ꯊꯥꯒꯠꯅꯤꯡꯉꯥꯏ ꯑꯃ ꯑꯣꯏꯔꯤꯅꯦ꯫ ꯁꯝꯅ ꯍꯥꯏꯔꯕꯗ ꯃꯦꯀꯞꯀꯤ ꯑꯥꯔꯇꯤꯁꯇ ꯆꯪꯁꯤꯜꯂꯛꯏꯕꯁꯤꯡꯁꯦ ꯑꯩꯈꯣꯏ ꯃꯄꯥꯟ ꯂꯝꯗꯗꯤ ꯑꯗꯨꯝ ꯃꯌꯥꯝꯅꯁꯨ ꯍꯦꯟꯅ ꯈꯪꯅꯔꯝꯒꯅꯤ, ꯑꯃ ꯂꯝꯕꯤꯗ ꯆꯠꯂꯒ ꯄꯩꯁꯥ ꯅꯤꯕ꯫ ꯑꯩꯈꯣꯏ ꯃꯅꯤꯄꯨꯔꯗꯗꯤ ꯑꯗꯨꯒꯨꯝꯕꯗꯣ ꯀꯌꯥ ꯑꯃ ꯎꯗꯦꯀꯣ꯫ ꯊꯥꯒꯠꯂꯤꯀꯣ ꯏꯁꯥꯅ ꯑꯗꯨꯝ꯫ ꯑꯗꯨ ꯀꯩ ꯍꯥꯏꯅꯤꯡꯉꯤ ꯁꯤꯒꯤ ꯃꯇꯥꯡꯗ? ꯌꯥꯝ ꯅꯨꯡꯉꯥꯏ ꯃꯅꯤꯄꯨꯔꯗꯗꯤ, ꯍꯥꯏꯗꯤ ꯑꯩꯈꯣꯏꯁꯦ ꯌꯥꯝꯅ ꯄ꯭ꯂꯦꯠꯐꯣꯝ ꯑꯆꯧꯕ ꯑꯃ ꯄꯤꯕꯤꯕꯁꯦ ꯌꯥꯝ ꯅꯨꯡꯉꯥꯏꯅ ꯈꯜꯂꯦ꯫ ꯑꯩꯈꯣꯏꯒꯤꯗꯤ ꯍꯤꯡꯕꯒꯤ ꯂꯝꯕꯤꯁꯨ ꯌꯥꯝ ꯆꯥꯎꯅ ꯂꯩꯌꯦꯅ ꯈꯜꯂꯦꯀꯣ ꯃꯅꯤꯄꯨꯔꯗꯗꯤ꯫ ꯇ꯭ꯔꯥꯟꯁꯁꯤꯡꯁꯦ ꯌꯥꯝꯅ ꯍꯥꯏꯗꯤ ꯃꯁꯥ ꯃꯁꯥꯒꯤ ꯑꯣꯏꯕ ꯊꯕꯛ ꯂꯣꯏ ꯂꯩꯅꯕꯅꯤꯅ ꯌꯥꯝꯅ ꯅꯨꯡꯉꯥꯏꯅꯁꯨ ꯍꯤꯡꯕ ꯉꯝꯃꯦꯕ꯫ ꯌꯥꯝ ꯅꯨꯡꯉꯥꯏ ꯑꯩꯉꯣꯟꯗꯗꯤ, ꯌꯥꯝꯅꯁꯨ ꯄꯦꯟꯖꯩ ꯃꯅꯤꯄꯨꯔꯗ ꯄꯣꯛꯆꯔꯝꯕꯁꯦ꯫ ꯏꯃꯥ ꯂꯩꯕꯥꯛꯁꯦ ꯌꯥꯝ ꯅꯨꯡꯁꯤ, ꯌꯥꯝꯅꯁꯨ ꯄꯦꯟꯅ ꯍꯤꯡꯕ ꯉꯝꯖꯩ ꯍꯥꯏꯅ ꯍꯥꯏꯖꯅꯤꯡꯉꯤ꯫ ꯌꯥꯝ ꯐꯖꯅ ꯄꯥꯎꯈꯨꯝꯁꯨ ꯄꯤꯕꯤꯔꯦ꯫ ꯑꯩꯅ ꯂꯨꯅ ꯍꯪꯖꯟꯕꯅꯦ, ꯃꯥꯁꯦ ꯍꯪꯉꯛꯀꯅꯣ ꯍꯪꯉꯛꯀꯅꯣ ꯍꯥꯏꯕ ꯂꯨꯅ ꯍꯪꯖꯟꯕꯅꯦ, ꯑꯗꯨꯝ ꯂꯥꯏꯅ ꯈꯨꯝꯊꯣꯔꯛꯑꯦ꯫ ꯈꯨꯝꯕ ꯍꯩꯔꯦꯀꯣ? ꯅꯪ ꯉꯁꯥꯏ ꯄꯥꯈꯠꯄꯗꯣ꯫ ꯄꯥꯈꯠꯂꯦ ꯑꯩꯗꯣ ꯌꯥꯝꯅ, ꯍꯥꯏꯗꯤ ꯋꯥ ꯉꯥꯡꯕꯁꯦ ꯑꯃꯨꯛ ꯉꯥꯡꯗꯦꯕ, ꯁ꯭ꯇꯦꯖꯀꯨꯝꯕꯗꯁꯨ ꯉꯥꯡꯗꯦꯕ꯫ ꯑꯗꯨꯅ ꯌꯥꯝ ꯄꯥꯈꯠꯂꯦ꯫ ꯑꯗꯣ ꯈꯪꯗꯦ, ꯌꯥꯝ ꯅꯨꯡꯉꯥꯏ꯫ ꯀꯩꯝ ꯄꯥꯈꯠꯀꯅꯨ, ꯀꯩꯝ ꯇꯧꯔꯣꯏꯀꯣ꯫ ꯑꯩ ꯅꯉꯣꯟꯗ ꯆꯤꯛꯀꯦꯁꯨ ꯍꯥꯏꯖꯔꯣꯏ, ꯐꯥꯒꯤ ꯇꯧꯕꯅꯤꯗ꯫ ꯑꯗꯣ ꯇꯨꯡꯗꯁꯨ ꯁꯤꯒꯨꯝꯕ ꯐꯤꯂꯝ ꯑꯆꯧ ꯑꯆꯧꯕ ꯄ꯭ꯔꯣꯖꯦꯛ ꯃꯌꯥꯝꯒꯤ ꯑꯗꯨꯝ ꯃꯦꯀꯞ ꯑꯥꯔꯇꯤꯁ ꯑꯣꯏꯔꯒ, ꯍꯥꯏꯗꯤ ꯃꯌꯥꯝꯅ ꯁꯛꯈꯪꯕ ꯑꯥꯔꯇꯤꯁ ꯑꯃ ꯑꯣꯏꯕꯤꯔꯛꯑꯣ꯫ ꯍꯣꯏ, ꯃꯌꯥꯝꯒꯤ ꯁꯦꯕꯥ ꯑꯗꯨꯝ ꯇꯨꯡ ꯀꯣꯏꯅ ꯑꯗꯨꯝ ꯇꯧꯕ ꯉꯝꯕꯁꯨ ꯑꯣꯏꯕꯤꯔꯛꯑꯣ꯫ ꯃꯤꯁꯣ ꯇꯤꯚꯤꯗ ꯉꯁꯤ ꯁꯣꯝꯕꯨ ꯑꯩꯈꯣꯏꯅ ꯏꯟꯇ꯭ꯔꯣꯗ꯭ꯌꯨꯁ ꯇꯧꯕꯒꯤ ꯇꯥꯟꯖꯥ ꯐꯪꯖꯕ ꯑꯃꯗꯤ ꯃꯤꯁꯣ ꯇꯤꯚꯤꯒꯤ ꯚ꯭ꯌꯨꯋꯔꯁ ꯃꯌꯥꯝꯅꯁꯨ ꯑꯩꯈꯣꯏꯒꯤ ꯔꯕꯤ ꯈꯨꯔꯥꯏ ꯑꯍꯥꯟꯕ ꯎꯕ ꯐꯪꯖꯕꯒꯤꯗꯃꯛꯇꯁꯨ thank you Ravi ꯈꯨꯔꯥꯏ꯫ ꯀꯩ ꯍꯥꯏꯅꯤꯡꯉꯦ? ꯈꯪꯗꯦ, ꯌꯥꯝ ꯅꯨꯡꯉꯥꯏ꯫ ꯃꯤꯁꯣ ꯇꯤꯚꯤꯒ ꯊꯦꯡꯅꯕꯁꯦ ꯌꯥꯝ ꯅꯨꯡꯉꯥꯏꯌꯦ, ꯌꯥꯝ ꯍꯔꯥꯎꯋꯦ ꯉꯁꯤꯗꯤ ꯌꯥꯝꯅ꯫ ꯑꯣꯀꯦ, ꯑꯟꯁꯔ ꯐꯖꯕꯁꯨ ꯄꯤꯊꯣꯔꯛꯑꯦ, ꯌꯥꯝ ꯊꯥꯒꯠꯆꯔꯤ꯫ ꯑꯩꯈꯣꯏꯅ ꯋꯥꯔꯤ ꯉꯥꯏꯍꯥꯛꯇꯪ ꯁꯥꯟꯅꯁꯦ ꯍꯥꯏꯕ ꯀꯥꯟ ꯍꯔꯥꯎ ꯍꯔꯥꯎ ꯌꯥꯕꯤꯔꯛꯄꯒꯤꯗꯃꯛꯇ thank you. Thank you. ꯐꯪꯁꯟ ꯑꯁꯤ ꯍꯧꯅꯕꯒꯤ ꯁꯦꯝ ꯁꯥꯕ ꯂꯣꯏꯖꯔꯦ꯫ ꯑꯊꯨꯕ ꯃꯇꯝꯗ ꯑꯩꯈꯣꯏ ꯍꯧꯖꯔꯒꯅꯤ꯫ ꯃꯃꯥꯡꯗ ꯁꯥꯔ ꯌꯥꯝꯕꯨꯡ, ꯃꯦꯗꯥꯝ ꯁꯤꯖ ꯑꯃꯗꯤ ꯂꯩꯆꯜ ꯃꯥꯏ ꯄꯥꯛꯅ ꯄꯨꯊꯣꯛꯈ꯭ꯔꯕ ꯇꯨꯡꯗ, ꯉꯁꯤ ꯑꯣꯛꯇꯣꯕꯔꯒꯤ ꯇꯥꯔꯤꯛ 7, ꯏꯪ 2025, ꯂꯩꯕꯥꯛꯄꯣꯛꯄ ꯅꯨꯃꯤꯠ, ꯌꯥꯏꯐꯔꯕ ꯄꯨꯡꯐꯝ ꯑꯁꯤꯃꯛꯇꯗ BNB production ꯁ꯭ꯇꯨꯗꯤꯑꯣꯅ ꯃꯤꯔꯦꯜ production studio and ꯑꯕ꯭ꯔꯣꯁ ꯑꯦꯟꯇꯔꯇꯦꯟꯃꯦꯟꯠꯀ ꯈꯨꯠꯁꯝꯅꯗꯨꯅ ꯃꯅꯤꯄꯨꯔꯤ ꯐꯤꯆꯔ ꯐꯤꯂꯝꯒꯤ ꯄꯨꯀꯩꯗ ꯉꯁꯤ ꯑꯅꯧꯕ ꯑꯦꯀꯥꯎꯟ ꯍꯥꯡꯒꯗꯧꯔꯤꯕ ꯑꯦꯟ ꯀꯕꯤꯇꯥꯅ ꯄꯨꯊꯣꯛꯄ, ꯑꯗꯤꯇ꯭ꯌ KHꯅ ꯗꯥꯏꯔꯦꯛꯁꯟ ꯄꯤꯔꯤꯕ ꯐꯤꯂꯝ ꯃꯨꯠꯅꯥꯏꯗ꯭ꯔꯕ ꯅꯨꯡꯁꯤꯕ ꯍꯥꯏꯔꯤꯕ ꯐꯤꯂꯝ ꯑꯁꯤꯒꯤ ꯄ꯭ꯔꯤꯃꯤꯌꯔꯒꯤ ꯅꯨꯃꯤꯠ ꯑꯁꯤꯃꯛꯇꯗ ꯂꯦꯡꯕꯤꯔꯛꯂꯤꯕ ꯈ꯭ꯋꯥꯏ ꯄꯨꯝꯅꯃꯛꯄꯨ ꯌꯥꯏꯐꯕ ꯂꯩꯇꯥꯟꯊꯦꯝꯅ ꯏꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅꯅ ꯇꯦꯟꯇꯛꯄ ꯐꯣꯔꯃꯦꯜꯒꯤ ꯁꯦꯁꯟ ꯑꯁꯤ ꯍꯧꯖꯅꯕꯒꯤ ꯑꯌꯥꯕꯗꯨ ꯄꯨꯝꯅꯃꯛꯇꯒꯤ ꯂꯧꯖꯔꯤ꯫ ꯑꯩꯈꯣꯏꯅ ꯍꯥꯏꯖꯔꯨꯕꯗ ꯆꯤꯜꯂꯕ ꯃꯇꯝ ꯀꯌꯥ ꯀꯥꯏꯊꯣꯛꯄꯤꯗꯨꯅ ꯍꯔꯥꯎ ꯍꯔꯥꯎ ꯂꯦꯡꯕꯤꯔꯛꯂꯤꯕ ꯉꯁꯤꯒꯤ ꯗꯥꯏꯁꯇ ꯂꯦꯡꯁꯤꯟꯕꯤꯒꯗꯧꯔꯤꯕ ꯗꯤꯒꯅꯤꯇꯔꯤꯁꯤꯡ ꯃꯊꯪ ꯃꯊꯪ ꯂꯦꯡꯈꯠꯄꯤꯔꯛꯅꯕ ꯅꯣꯜꯂꯨꯛꯆꯔꯤ꯫ ꯑꯍꯥꯟꯕꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯒꯗꯧꯔꯤꯕ ꯏꯀꯥꯏ ꯈꯨꯝꯅꯖꯔꯤꯕ ꯑꯣꯖꯥ ꯊꯣꯛꯆꯣꯝ ꯔꯥꯙꯦꯁ꯭ꯌꯥꯝ ꯁꯤꯡ, ꯑꯣꯅꯔꯦꯕꯜ MLA, ꯍꯩꯔꯣꯛ ꯑꯦꯁꯦꯝꯕ꯭ꯂꯤ ꯀꯟꯁꯇꯤꯇ꯭ꯋꯦꯟꯁꯤ꯫ ꯁꯔ ꯂꯦꯡꯈꯠꯄꯤꯔꯛꯀꯅꯤ꯫ ꯃꯊꯪꯗ one of today's guest of honour, ꯏꯀꯥꯏ ꯈꯨꯝꯅꯖꯔꯤꯕ ꯑꯣꯖꯥ ꯇꯈꯦꯜꯂꯝꯕꯝ ꯅꯨꯡꯁꯤ ꯁꯤꯡ, ꯍꯩꯔꯣꯛ ꯖꯤꯂꯥ ꯄꯔꯤꯁꯗ, ꯑꯣꯖꯥ ꯂꯦꯡꯈꯠꯄꯤꯔꯛꯀꯅꯤ꯫ Next, may I invite our other guest of jury, respected Elangbam Kunjeswar Singh, member of Heirok Part 3 Gram Panchayat, ꯑꯣꯖꯥ ꯂꯦꯡꯁꯤꯟꯕꯤꯔꯛꯀꯅꯤ꯫ ꯍꯩꯔꯣꯛ ꯍꯥꯌꯔ ꯁꯦꯀꯦꯟꯗꯔꯤ ꯁ꯭ꯀꯨꯜ, ꯑꯣꯖꯥ ꯂꯦꯡꯁꯤꯟꯕꯤꯔꯛꯀꯅꯤ꯫ ꯃꯊꯪꯗ ꯀꯧꯁꯤꯟꯖꯒꯦ, ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯒꯅꯤ ꯔꯦꯁꯄꯦꯛꯇꯦꯗ H ꯇꯣꯝꯕꯤ ꯁꯤꯡ, ꯂꯥꯏꯟ ꯗꯤꯄꯥꯔꯠꯃꯦꯟꯠ ꯍꯦꯗ, ꯑꯣꯖꯥ ꯂꯦꯡꯁꯤꯟꯕꯤꯔꯛꯀꯅꯤ꯫ It is our privilege to have you all here with us. Kindly take your seats. ꯏꯀꯥꯏ ꯈꯨꯝꯅꯖꯔꯤꯕ ꯗꯤꯒꯅꯤꯇꯔꯤꯁꯤꯡ ꯃꯐꯝ ꯂꯥꯡꯗ ꯂꯦꯡꯁꯤꯟꯕꯤꯒꯅꯤ꯫ ꯏꯀꯥꯏ ꯈꯨꯝꯅꯖꯔꯤꯕ ꯗꯤꯒꯅꯤꯇꯔꯤꯁꯤꯡꯅ ꯐꯝꯐꯝ ꯂꯥꯡꯗ ꯂꯦꯡꯁꯤꯟꯕꯤꯈ꯭ꯔꯕ ꯇꯨꯡ ꯑꯁꯤꯗ ꯕꯦꯖ ꯑꯃꯗꯤ ꯂꯦꯡꯌꯥꯟ ꯈꯨꯗꯣꯜꯁꯪ ꯑꯩꯈꯣꯏ ꯇꯝꯖꯅꯕꯒꯤ ꯇꯥꯟꯖꯥꯗꯨ ꯂꯧꯖꯒꯦ꯫ It is our humble presentation. ꯉꯁꯤꯒꯤ ꯆꯤꯐ ꯒꯦꯁꯇ ꯄ꯭ꯔꯗꯛꯁꯟꯒꯤ ꯃꯥꯏꯀꯩꯗꯒꯤ ꯆꯝꯂꯕ ꯈꯨꯗꯣꯜ ꯑꯁꯤ ꯇꯝꯖꯔꯤ꯫ ꯕꯦꯖ ꯑꯃꯗꯤ ꯂꯦꯟꯌꯥꯔꯗ ꯉꯁꯤꯒꯤ ꯒꯦꯁ ꯑꯣꯐ ꯑꯣꯅꯔꯗ ꯈꯨꯗꯣꯜ ꯇꯝꯖꯔꯤ꯫ It is our humble presentation. ꯉꯁꯤꯒꯤ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯑꯣꯖꯥꯗ ꯍꯧꯖꯤꯛ ꯕꯦꯖ ꯑꯃꯗꯤ ꯂꯦꯟꯌꯥꯔꯗ ꯈꯨꯗꯣꯜ ꯇꯝꯖꯔꯤ꯫ ꯊꯥꯒꯠꯆꯔꯤ꯫ Next, we will now commence the traditional and auspicious lamp lighting ceremony to mark the beginning of this premiere session. ꯗꯥꯏꯁꯇ ꯂꯦꯡꯁꯤꯟꯕꯤꯔꯤꯕ ꯑꯣꯖꯥꯁꯤꯡꯅ ꯄ꯭ꯔꯤꯃꯤꯌꯔ ꯁꯦꯁꯟ ꯑꯁꯤꯒꯤ ꯌꯥꯏꯐ ꯃꯪꯒꯣꯜꯒꯤ ꯃꯁꯛ ꯑꯣꯏꯔꯕ ꯃꯩꯔꯥ ꯑꯁꯤ ꯆꯨꯈꯠꯄꯤꯅꯕ ꯔꯤꯀ꯭ꯋꯦꯁ ꯇꯧꯖꯔꯤ꯫ ꯐꯤꯂꯝ ꯑꯁꯤꯒꯤ ꯄ꯭ꯔꯣꯗ꯭ꯌꯨꯁꯔ ꯑꯃꯗꯤ ꯗꯥꯏꯔꯦꯛꯇꯔꯁꯨ ꯃꯩꯔꯥ ꯆꯨꯈꯠꯄꯁꯤꯗ ꯌꯥꯎꯕꯤꯒꯅꯤ, ꯂꯦꯡꯒꯠꯄꯤꯔꯛꯀꯅꯤ꯫ ꯉꯁꯤ ꯃꯌꯥꯝꯗ ꯈꯨꯠꯁꯤꯟꯅꯖꯒꯗꯧꯔꯤꯕ ꯐꯤꯂꯝ ꯃꯨꯠꯅꯥꯏꯗ꯭ꯔꯕ ꯅꯨꯡꯁꯤꯕ ꯃꯥꯏ ꯄꯥꯛꯄ ꯐꯤꯂꯝ ꯑꯃ ꯑꯣꯏꯍꯟꯕꯤꯌꯨ ꯍꯥꯏꯅ ꯏꯁꯣꯔꯒꯤ ꯃꯐꯝꯗ ꯄꯨꯝꯅꯃꯛꯅ ꯊꯧꯅꯤꯕꯤꯒꯅꯤ꯫ ꯉꯁꯤꯒꯤ ꯑꯩꯈꯣꯏꯒꯤ ꯔꯦꯁꯄꯦꯛꯇꯦꯗ ꯗꯤꯒꯅꯤꯇꯔꯤꯁꯤꯡꯈꯩꯅ ꯃꯩꯔꯥ ꯑꯁꯤ ꯆꯨꯈꯠꯄꯤꯔꯤ꯫ ꯐꯤꯂꯝ ꯑꯁꯤꯒꯤ ꯄ꯭ꯔꯣꯗ꯭ꯌꯨꯁꯔ ꯑꯃꯗꯤ ꯗꯥꯏꯔꯦꯛꯇꯔꯅꯁꯨ ꯆꯨꯈꯠꯄꯤꯔꯤ꯫ ꯉꯁꯤ ꯃꯤꯌꯥꯝꯗ ꯈꯨꯠꯁꯤꯟꯅꯖꯒꯗꯧꯔꯤꯕ ꯐꯤꯂꯝ ꯃꯨꯠꯅꯥꯏꯗ꯭ꯔꯕ ꯅꯨꯡꯁꯤꯕ ꯃꯥꯏ ꯄꯥꯛꯄ ꯐꯤꯂꯝ ꯑꯃ ꯑꯣꯏꯍꯟꯕꯤꯌꯨ ꯍꯥꯏꯅ ꯏꯁꯣꯔꯒꯤ ꯃꯐꯝꯗ ꯄꯨꯝꯅꯃꯛꯅ ꯊꯧꯅꯤꯕꯤꯔꯤ꯫ ꯐꯝ ꯂꯥꯡꯊꯔꯛꯆꯒꯦ꯫ ꯃꯊꯪꯗ ꯄꯨꯝꯅꯃꯛꯄꯨ ꯇꯔꯥꯝꯅ ꯑꯣꯛꯆꯕ ꯑꯃꯗꯤ ꯗꯥꯏꯔꯦꯛꯇꯔꯒꯤ ꯑꯣꯏꯕ ꯋꯥꯔꯣꯜ ꯊꯝꯕꯤꯔꯅꯕ ꯐꯤꯂꯝ ꯑꯁꯤꯒꯤ ꯗꯥꯏꯔꯦꯛꯇꯔ ꯏꯌꯥꯝꯕ ꯑꯗꯤꯇ꯭ꯌ ꯈꯣꯡꯗ꯭ꯔꯝ ꯀꯧꯁꯤꯟꯖꯒꯦ꯫ ꯐꯤꯂꯝ ꯑꯁꯤꯒꯤ ꯗꯥꯏꯔꯦꯛꯇꯔ ꯑꯗꯤꯇ꯭ꯌ ꯈꯣꯡꯗ꯭ꯔꯝ ꯂꯦꯡꯁꯤꯟꯕꯤꯔꯛꯀꯅꯤ꯫ ꯑꯍꯥꯟꯕꯃꯛꯇꯗ ꯉꯁꯤꯒꯤ ꯄ꯭ꯔꯤꯃꯤꯌꯔ ꯐꯪꯁꯟ ꯑꯁꯤꯕꯨ ꯃꯄꯨꯡ ꯐꯥꯍꯟꯒꯅꯤ ꯍꯥꯏꯗꯨꯅ ꯂꯦꯡꯕꯤꯔꯛꯂꯤꯕ, ꯑꯩꯈꯣꯏꯅ ꯍꯥꯏꯖꯔꯨꯕ ꯃꯇꯝꯗ ꯆꯤꯜꯂ ꯃꯇꯝ ꯀꯌꯥꯕꯨ ꯀꯥꯏꯊꯣꯛꯄꯤꯗꯨꯅ ꯍꯔꯥꯎ ꯍꯔꯥꯎ ꯂꯦꯡꯕꯤꯔꯛꯂꯤꯕ ꯉꯁꯤꯒꯤ ꯆꯤꯐ ꯒꯦꯁꯀꯤ ꯐꯝ ꯂꯦꯡꯁꯤꯟꯕꯤꯔꯤꯕ ꯏꯀꯥꯏ ꯈꯨꯝꯅꯕ ꯃꯇꯤꯛ ꯆꯥꯔꯕ, ꯃꯤꯡ ꯑꯣꯏꯅ ꯄꯟꯖꯔꯕꯗ ꯀꯀꯥ ꯊꯣꯛꯆꯣꯝ ꯔꯥꯙꯦꯁ꯭ꯌꯥꯝ ꯁꯤꯡ, MLA ꯍꯩꯔꯣꯛ ACꯕꯨꯁꯨ ꯏꯀꯥꯏ ꯈꯨꯝꯅꯕ ꯎꯠꯆꯔꯤ ꯑꯃꯁꯨꯡ ꯇꯔꯥꯝꯅ ꯑꯣꯛꯆꯔꯤ꯫ ꯂꯣꯏꯅꯅ ꯉꯁꯤꯒꯤ ꯄ꯭ꯔꯁꯤꯗꯦꯟꯒꯤ ꯐꯝ ꯂꯥꯡ ꯂꯦꯡꯁꯤꯟꯕꯤꯔꯤꯕ, ꯃꯅꯤꯄꯨꯔ ꯁꯤꯃꯥꯕꯨ ꯑꯋꯥꯡꯕ ꯊꯥꯛꯇ ꯊꯥꯡꯒꯠꯄꯤꯔꯤꯕ ꯑꯩꯈꯣꯏꯒꯤ ꯑꯣꯖꯥ ꯂꯥꯏꯃꯌꯨꯝ ꯁꯨꯔꯖꯀꯥꯟꯇ ꯁꯔꯃ, ꯃꯍꯥꯛꯄꯨꯁꯨ ꯏꯀꯥꯏ ꯈꯨꯝꯅꯕ ꯎꯠꯆꯔꯤ ꯑꯃꯁꯨꯡ ꯇꯔꯥꯝꯅ ꯑꯣꯛꯆꯔꯤ꯫ ꯂꯣꯏꯅꯅ ꯒꯦꯁ ꯑꯣꯐ ꯑꯣꯅꯔꯒꯤ ꯐꯝ ꯂꯥꯡ ꯂꯦꯡꯁꯤꯟꯕꯤꯔꯤꯕ ꯇꯈꯦꯜꯂꯝꯕꯝ ꯅꯨꯡꯁꯤ ꯁꯤꯡ, ꯍꯩꯔꯣꯛ ꯖꯤꯂꯥ ꯄꯔꯤꯁꯠ, ꯂꯤꯂꯥꯡꯕꯝ ꯀꯨꯟꯖꯦꯁꯣꯔ ꯁꯤꯡ, Member of Heirok Part 3 Gram Panchayat, Thokchom Nimai Singh, Principal, Heirok Higher Secondary School, H Tombi Singh, Line Department, Heirok, ꯃꯈꯣꯏꯕꯨꯁꯨ ꯏꯀꯥꯏ ꯈꯨꯝꯅꯕ ꯎꯠꯆꯔꯤ ꯑꯃꯁꯨꯡ ꯇꯔꯥꯝꯅ ꯑꯣꯛꯆꯔꯤ꯫ ꯂꯣꯏꯅꯅ ꯉꯁꯤꯒꯤ ꯐꯤꯂꯝ ꯑꯁꯤꯕꯨ ꯍꯦꯟꯅ ꯍꯦꯟꯅ ꯃꯥꯏ ꯄꯥꯛꯍꯟꯒꯅꯤ ꯍꯥꯏꯗꯨꯅ ꯂꯦꯡꯕꯤꯔꯛꯂꯤꯕ ꯃꯦꯗꯤꯌꯥꯒꯤ ꯏꯆꯤꯜ ꯏꯅꯥꯎꯁꯤꯡ ꯑꯃꯗꯤ ꯑꯥꯔꯇꯤꯁꯁꯤꯡꯕꯨ ꯄꯨꯛꯅꯤꯡ ꯊꯧꯒꯠꯄꯤꯒꯅꯤ ꯍꯥꯏꯗꯨꯅ ꯂꯦꯡꯕꯤꯔꯛꯂꯤꯕ ꯉꯁꯤꯒꯤ ꯑꯣꯗꯤꯌꯦꯟꯁꯁꯤꯡ ꯑꯃꯁꯨꯡ ꯉꯁꯤꯒꯤ ꯐꯤꯂꯝ ꯑꯁꯤꯕꯨ ꯑꯣꯏꯅꯕ ꯍꯣꯠꯅꯕꯗ ꯌꯥꯝꯅ ꯆꯥꯎꯅ ꯊꯧꯗꯥꯡ ꯂꯧꯕꯤꯔꯤꯕ ꯀꯥꯁ ꯑꯦꯟ ꯀ꯭ꯔꯤꯎꯁꯤꯡꯕꯨꯁꯨ ꯄ꯭ꯔꯗꯛꯁꯟ ꯇꯤꯝꯒꯤ ꯃꯥꯏꯀꯩꯗꯒꯤ ꯑꯩꯅ ꯏꯀꯣꯛ ꯅꯣꯟꯅ ꯈꯨꯔꯨꯝꯖꯔꯤ ꯑꯃꯁꯨꯡ ꯇꯔꯥꯝꯅ ꯑꯣꯛꯆꯔꯤ꯫ ꯃꯇꯝꯁꯤ ꯌꯥꯝꯅ ꯂꯩꯇꯕꯅꯤꯅ, ꯐꯤꯂꯝꯁꯨ ꯀꯥꯞꯀꯗꯕ ꯑꯣꯏꯕꯅꯤꯅ ꯌꯥꯝ ꯁꯥꯡꯅ ꯉꯥꯡꯖꯔꯔꯣꯏꯒꯦ꯫ ꯃꯨꯠꯅꯥꯏꯗ꯭ꯔꯕ ꯅꯨꯡꯁꯤꯕ ꯍꯥꯏꯔꯤꯕ ꯐꯤꯂꯝ ꯑꯁꯤ ꯖꯅꯋꯥꯔꯤ ꯁ꯭ꯋꯥꯏꯗꯒꯤ ꯄ꯭ꯂꯥꯟ ꯇꯧꯔꯒ ꯅꯝꯕ ꯍꯧꯈꯤꯕ ꯐꯤꯂꯝ ꯑꯃꯅꯤ꯫ ꯅꯝꯕ ꯃꯇꯝꯗ ꯑꯋꯥ ꯅꯨꯡꯉꯥꯏ ꯀꯌꯥ ꯑꯃ ꯊꯦꯡꯅꯈꯤ꯫ ꯊꯦꯡꯅꯈꯤꯕꯗꯨꯅꯕꯨ ꯉꯁꯤ ꯑꯋꯥꯕ ꯀꯌꯥ ꯊꯦꯡꯅ ꯇꯥꯔꯁꯨ ꯑꯗꯨꯃꯥꯏꯅ ꯃꯌꯥꯝ ꯄꯨꯟꯅ ꯋꯥꯃꯤꯟꯅꯗꯨꯅ, ꯑꯋꯥ ꯅꯨꯡꯉꯥꯏ ꯁꯔꯨꯛ ꯌꯥꯃꯤꯟꯅꯗꯨꯅ ꯅꯝꯈꯤꯕꯗꯨꯅ ꯃꯔꯝ ꯑꯣꯏꯔꯒ ꯉꯁꯤ ꯃꯌꯥꯝ ꯃꯥꯡꯗ ꯐꯤꯂꯝ ꯑꯁꯤ ꯑꯩꯈꯣꯏꯅ ꯈꯨꯗꯣꯜ ꯇꯝꯕ ꯉꯝꯖꯒꯗꯧꯔꯤꯕꯅꯤ꯫ ꯑꯗꯨ ꯑꯩꯈꯣꯏꯒꯤ ꯐꯤꯂꯝꯁꯨ ꯃꯌꯥꯝꯅ ꯌꯦꯡꯕꯤꯔꯒ ꯀꯃꯥꯏꯅ ꯇꯧꯏ ꯍꯥꯏꯕꯒꯤ ꯇꯣꯉꯥꯟꯕ ꯃꯍꯥꯎ ꯑꯃ ꯐꯪꯕ꯭ꯔꯥ, ꯅꯠꯇ꯭ꯔꯒꯅ ꯍꯥꯟꯅ ꯍꯥꯟꯅꯒꯤ ꯑꯣꯏꯕ ꯃꯑꯣꯡꯗ ꯑꯗꯨꯝ ꯇꯧꯔꯤꯕ꯭ꯔꯥ ꯍꯥꯏꯕꯗꯨꯒꯤ ꯃꯆꯠꯇꯣ ꯑꯗꯨꯃꯁꯨ ꯃꯌꯥꯝꯅ ꯑꯗꯨꯝ ꯎꯕ ꯐꯪꯕꯤꯒꯅꯤ꯫ ꯑꯩꯅ ꯐꯤꯂꯝ ꯑꯁꯤ ꯅꯝꯕ ꯃꯇꯝꯗ ꯑꯩꯈꯣꯏ ꯁꯤꯗ ꯌꯥꯎꯕꯤꯔꯤꯕ ꯃꯤꯡ ꯑꯣꯏꯅ ꯄꯟꯖꯔꯕꯗ ꯁꯦꯅꯤꯌꯔ ꯑꯥꯔꯇꯤꯁꯁꯤꯡ ꯑꯣꯖꯥ ꯖꯣꯏꯕꯤꯗ꯭ꯌꯥ ꯍꯥꯏꯖꯔꯤ, ꯑꯗꯩꯗꯤ ꯀꯀꯥ ꯔꯇꯟ ꯍꯣꯏ, ꯃꯣꯏꯅ ꯁꯖꯦꯁꯟ ꯀꯌꯥ ꯑꯃ ꯄꯤꯕꯤꯔꯛꯏ ꯑꯩꯉꯣꯟꯗ꯫ ꯃꯣꯏ ꯁꯖꯦꯁꯟ ꯑꯗꯨꯝ ꯂꯧꯖꯔꯒ ꯑꯩꯁꯨ ꯐꯤꯂꯝ ꯑꯁꯤꯗ ꯅꯝꯕ ꯃꯇꯝꯗ ꯀꯌꯥ ꯑꯃ ꯃꯇꯦꯡ ꯑꯣꯏꯖꯈꯤ꯫ ꯑꯗꯨꯅ ꯃꯈꯣꯏꯒꯤꯁꯨ ꯆꯥꯎꯔꯕ ꯊꯧꯗꯥꯡ ꯑꯃ ꯌꯥꯎꯕꯤꯔꯤ ꯑꯩꯅ ꯐꯤꯂꯝ ꯑꯁꯤ ꯁꯤ ꯄꯨꯊꯣꯛꯄ ꯉꯝꯅꯕ ꯍꯣꯠꯅꯖꯕ ꯃꯇꯝꯗ꯫ ꯑꯗꯨꯅ ꯃꯌꯥꯝꯅ ꯐꯤꯂꯝ ꯑꯁꯤ ꯐꯖꯩ ꯅꯠꯇ꯭ꯔꯒꯅ ꯐꯖꯗꯦ ꯍꯥꯏꯕ ꯋꯥꯔꯣꯜꯗꯨꯗꯤ ꯑꯩ ꯑꯣꯏꯅ ꯊꯝꯖꯔꯔꯣꯏꯒꯦ꯫ ꯑꯗꯨꯅ ꯃꯌꯥꯝꯅ ꯑꯗꯨꯝ ꯌꯦꯡꯉꯒ ꯈꯪꯕꯤꯔꯒꯅꯤ ꯍꯥꯏꯔꯒ ꯁꯤ ꯋꯥꯍꯩꯁꯤ ꯇꯦꯟꯇꯛꯅ ꯊꯝꯖꯔꯒ ꯂꯣꯏꯁꯤꯟꯖꯔꯒꯦ꯫ Thank you. ꯊꯥꯒꯠꯆꯔꯤ ꯏꯌꯥꯝꯕ꯫ ꯃꯊꯪꯁꯤ ꯐꯤꯂꯝ ꯑꯁꯤꯗ ꯌꯥꯎꯈꯤꯕ ꯑꯥꯔꯇꯤꯁꯁꯤꯡ ꯑꯃꯗꯤ ꯀ꯭ꯔꯨ ꯃꯦꯝꯕꯔꯁꯤꯡꯗ ꯑꯣꯅꯔ ꯇꯧꯖꯕꯒꯤ ꯇꯥꯡꯀꯛ ꯑꯗꯨ ꯊꯝꯖꯕꯅꯤ꯫ ꯑꯗꯨꯕꯨ ꯑꯥꯔꯇꯤꯁꯁꯤꯡ ꯈꯔ ꯑꯩꯈꯣꯏ ꯍꯧꯖꯤꯛ ꯂꯝꯕꯦꯜꯗ ꯂꯩꯔꯤ ꯍꯥꯏꯕꯒꯤ ꯄꯥꯎ ꯄꯤꯕꯤꯔꯛꯂꯤ꯫ ꯗꯥꯏꯁꯇ ꯂꯦꯡꯁꯤꯟꯕꯤꯔꯤꯕ ꯑꯣꯖꯥꯁꯤꯡꯒꯤ ꯇꯦꯟꯇꯛ ꯇꯦꯟꯇꯛꯄ ꯋꯥꯔꯣꯜꯁꯤꯡ ꯍꯥꯟꯅ ꯊꯝꯕꯤꯅꯕ ꯅꯣꯜꯂꯨꯛꯆꯔꯤ꯫ ꯐꯣꯔꯃꯦꯜꯒꯤ ꯁꯦꯁꯟ ꯑꯁꯤ ꯑꯩꯈꯣꯏ ꯌꯥꯝꯅ ꯃꯇꯝ ꯌꯥꯝ ꯁꯥꯡꯅ ꯂꯧꯖꯔꯣꯏ꯫ ꯃꯌꯥꯝꯅ ꯈꯧꯔꯥꯡꯕꯤꯔꯤꯕꯁꯤ ꯐꯤꯂꯝꯅꯤ ꯍꯥꯏꯕꯁꯤ ꯑꯩꯈꯣꯏ ꯈꯪꯖꯩ꯫ ꯑꯩꯈꯣꯏꯒꯤ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯑꯣꯖꯥꯁꯤꯡꯈꯩꯁꯨ ꯑꯩꯈꯣꯏ ꯃꯇꯝ ꯂꯩꯁꯤꯜꯂꯛꯇꯕꯅ ꯃꯔꯝ ꯑꯣꯏꯔꯒ ꯑꯩꯈꯣꯏ ꯊꯝꯕꯤꯔꯔꯣꯏ ꯍꯥꯏꯅ ꯑꯩꯈꯣꯏ ꯇꯥꯛꯄꯤꯔꯛꯂꯤ꯫ ꯑꯗꯨꯅ ꯑꯍꯥꯟꯕꯗ ꯉꯁꯤꯒꯤ ꯂꯩꯕꯥꯛꯀꯤ ꯑꯣꯏꯕ ꯊꯧꯒꯥꯏ ꯀꯌꯥ ꯄꯨꯕꯤꯔꯤꯕ ꯃꯅꯤꯄꯨꯔ ꯏꯃꯥꯒꯤ ꯇꯥꯡꯂꯕ ꯃꯄꯥꯔꯤ, ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯖꯥ ꯊꯣꯛꯆꯣꯝ ꯔꯥꯙꯦꯁ꯭ꯌꯥꯝ ꯁꯤꯡ, Honourable MLA, Heirok Assembly Constituency, ꯁꯥꯔ ꯂꯦꯡꯈꯠꯄꯤꯔꯛꯀꯅꯤ꯫ ꯋꯥꯍꯩ 5-10ꯗ ꯇꯦꯟꯇꯛꯅ ꯊꯝꯕꯤꯔꯝꯃꯨ꯫ ꯑꯍꯥꯟꯕꯃꯛꯇꯗ ꯃꯥꯡꯗ ꯂꯦꯡꯁꯤꯟꯕꯤꯔꯤꯕ ꯈꯨꯗꯤꯡꯃꯛꯄꯨ ꯑꯩꯅ ꯀꯣꯛ ꯅꯣꯟꯗꯨꯅ ꯈꯨꯔꯨꯝꯖꯔꯤ꯫ ꯑꯅꯤꯁꯨꯕꯗ, ꯈꯤꯇꯪ ꯊꯦꯡꯅ ꯂꯥꯛꯈ꯭ꯔꯦ, ꯑꯗꯨꯒꯤꯗꯃꯛꯇ ꯉꯥꯛꯄꯤꯌꯨ ꯍꯥꯏꯅ ꯃꯌꯥꯝꯗ ꯍꯥꯏꯖꯒꯦ꯫ ꯑꯩ ꯍꯩꯔꯣꯛꯇ ꯑꯔꯨꯕ ꯐꯪꯁꯟ ꯑꯃ ꯌꯥꯎꯖꯔꯝꯕꯗꯒꯤ ꯃꯣꯏ ꯍꯧꯕꯗꯨ ꯈꯤꯇꯪ ꯊꯦꯡꯅ ꯍꯧꯕꯗꯒꯤ ꯂꯝꯕꯤꯗ ꯂꯤꯂꯣꯡ ꯌꯧꯔꯛꯄꯗꯤ ꯂꯤꯂꯣꯡꯗꯒꯤ ꯁ꯭ꯋꯥꯏꯐꯥꯎꯁꯤ ꯇ꯭ꯔꯥꯐꯤꯛ ꯈꯔ ꯍꯦꯚꯤ ꯑꯣꯏꯕꯗꯤ ꯃꯌꯥꯝꯅꯗꯤ ꯑꯩꯈꯣꯏ ꯄꯣꯂꯤꯇꯤꯁꯤꯌꯥꯟ ꯑꯣꯏꯕ, ꯄꯣꯂꯤꯇꯤꯛꯁꯇ ꯌꯥꯎꯕ ꯀꯥꯡꯕꯨꯁꯤ ꯑꯣꯏꯗꯕꯤ ꯌꯥꯝ ꯉꯥꯡꯉꯦ꯫ ꯑꯗꯨꯅ ꯇꯁꯦꯡꯅ ꯊꯦꯡꯕ ꯑꯣꯏꯔꯦ, ꯃꯇꯝ ꯆꯥꯅ ꯌꯧꯗꯦꯅ ꯈꯟꯕꯤꯔꯝꯒꯅꯤ꯫ ꯑꯩꯗꯤ ꯃꯇꯝ ꯆꯥꯅ ꯆꯥꯅ ꯍꯦꯛ ꯆꯠꯆꯕꯅꯤ꯫ ꯃꯤꯁꯨ ꯁꯨꯃꯥꯏꯅ ꯇꯤꯟꯒꯅꯤ ꯍꯥꯏꯕꯁꯤ ꯁꯤꯗ ꯐꯪꯁꯟ ꯌꯥꯝ ꯇꯣꯏꯅ ꯌꯥꯎꯖꯔꯦ, ꯑꯗꯨꯕꯨ ꯃꯤ ꯍꯦꯛꯇ ꯂꯩꯔꯝꯗꯦ ꯀ꯭ꯔꯥꯎꯗꯁꯦ꯫ ꯉꯁꯤꯗꯤ ꯌꯥꯝ ꯐꯖꯅ ꯂꯩꯔꯝꯃꯦ꯫ ꯑꯗꯨꯅ ꯑꯩꯒꯤ ꯏꯆꯥꯅꯨꯄꯥ ꯍꯥꯏꯒꯗ꯭ꯔꯥ, ꯏꯅꯥꯎ ꯍꯥꯏꯒꯗ꯭ꯔꯥ, ꯑꯗꯤꯇ꯭ꯌꯥꯅ ꯏꯕ, ꯃꯥꯅ ꯗꯥꯏꯔꯦꯛꯁꯟ ꯄꯤꯕ ꯃꯁꯤ ꯐꯤꯂꯝꯁꯤ ꯌꯥꯝ ꯐꯖꯔꯝꯒꯅꯤ ꯈꯜꯂꯦ, because the crowd indicates, ꯇꯤꯟꯕꯤꯔꯤꯕ ꯃꯌꯥꯝꯁꯤꯅ ꯃꯁꯛ ꯇꯥꯛꯑꯦ ꯃꯗꯨꯗꯤ ꯁꯤꯅꯦꯃꯥꯁꯤ ꯌꯥꯝ ꯄꯥꯝꯖꯔꯝꯒꯅꯦꯅ꯫ ꯉꯁꯤꯒꯤ ꯐꯣꯔꯃꯦꯜ ꯐꯪꯁꯟꯁꯤꯒꯤ ꯃꯌꯥꯏ ꯇꯥꯡꯕꯜ ꯂꯦꯡꯁꯤꯟꯕꯤꯔꯤꯕ ꯑꯩꯒꯤ ꯏꯌꯥꯝꯕ, ꯐꯤꯂꯝꯒꯤ ꯖꯒꯠꯇ ꯃꯁꯛ ꯅꯥꯏꯔꯕ ꯏꯌꯥꯝꯕ ꯁꯨꯔꯖꯀꯥꯟꯇ ꯑꯍꯥꯟꯕꯃꯛꯇꯗ ꯑꯩ ꯏꯀꯥꯏ ꯈꯨꯝꯅꯕ ꯎꯠꯆꯔꯤ꯫ ꯑꯩꯈꯣꯏꯒꯤ ꯍꯩꯔꯣꯛ ꯀꯦꯟꯗ꯭ꯔꯗꯒꯤ ꯂꯦꯡꯕꯤꯔꯛꯄ ꯑꯩꯒꯤ ꯃꯔꯨꯞ ꯃꯄꯥꯡꯁꯤꯡ, ꯁ꯭ꯔꯤ ꯇꯤ ꯅꯨꯡꯁꯤ, ꯊꯧꯕꯥꯜ ꯖꯤꯂꯥ ꯄꯔꯤꯁꯠꯀꯤ ꯎꯄꯥꯙ꯭ꯌꯛꯁ ꯑꯣꯏꯕꯤꯔꯝꯕ, ꯃꯥꯕꯨꯁꯨ ꯑꯩꯅ ꯏꯀꯥꯏ ꯈꯨꯝꯅꯕ ꯎꯠꯆꯔꯤ꯫ ꯑꯩꯒꯤ ꯏꯅꯥꯎ ꯍꯩꯔꯣꯛ ꯍꯥꯌꯔ ꯁꯦꯀꯦꯟꯗꯔꯤꯗ ꯂꯦꯛꯆꯔꯔ ꯑꯣꯏꯅ ꯄꯨꯕꯤꯕ ꯁ꯭ꯔꯤ ꯊꯣꯛꯆꯣꯝ ꯅꯤꯃꯥꯏ, ꯁ꯭ꯔꯤ ꯀꯨꯟꯖꯦꯁꯣꯔ ꯑꯃꯗꯤ ꯇꯣꯝꯕꯤ ꯑꯍꯨꯝꯕꯨꯁꯨ ꯑꯩꯅ ꯏꯀꯥꯏ ꯈꯨꯝꯅꯕ ꯎꯠꯆꯔꯤ꯫ ꯃꯔꯨꯑꯣꯏꯅ ꯉꯁꯤꯒꯤ ꯐꯤꯂꯝꯁꯤꯗ ꯑꯦꯛꯇꯔ ꯑꯃꯗꯤ ꯑꯦꯛꯇ꯭ꯔꯦꯁ ꯑꯣꯏꯕꯤꯕ ꯈꯨꯗꯤꯡꯃꯛꯄꯨꯁꯨ ꯑꯩꯅ ꯏꯀꯥꯏ ꯈꯨꯝꯅꯕ ꯎꯠꯆꯔꯤ꯫ ꯄ꯭ꯔꯗ꯭ꯌꯨꯁꯔ ꯑꯃꯗꯤ ꯗꯥꯏꯔꯦꯛꯇꯔ, ꯐꯤꯂꯝꯒꯤ ꯀ꯭ꯔꯨ ꯈꯨꯗꯤꯡꯃꯛ, ꯑꯗꯨꯒ ꯉꯁꯤ ꯊꯋꯥꯏ ꯍꯥꯞꯄꯤꯒꯅꯤ ꯍꯥꯏꯅ ꯂꯦꯡꯕꯤꯔꯛꯂꯤꯕ ꯐꯤꯂꯝꯁꯤꯕꯨ, ꯉꯁꯤꯒꯤ ꯄ꯭ꯔꯤꯃꯤꯌꯔ ꯁꯣ ꯑꯁꯤꯕꯨ ꯌꯦꯡꯕꯤꯒꯅꯤ ꯍꯥꯏꯅ ꯂꯥꯛꯄꯤꯔꯤꯕ ꯈꯨꯗꯤꯡꯃꯛꯄꯨꯁꯨ ꯑꯩꯅ ꯏꯀꯥꯏ ꯈꯨꯝꯅꯕ ꯎꯠꯆꯔꯤ꯫ ꯃꯤꯗꯤꯌꯥ, ꯕꯣꯊ ꯄ꯭ꯔꯤꯟꯠ ꯑꯃꯗꯤ ꯏꯂꯦꯛꯇ꯭ꯔꯣꯅꯤꯛ ꯑꯅꯤꯕꯨꯁꯨ ꯏꯀꯥꯏ ꯈꯨꯝꯅꯕ ꯎꯠꯆꯔꯤ꯫ ꯑꯩꯍꯥꯛ ꯐꯤꯂꯝꯒꯤ ꯃꯇꯥꯡꯗ ꯀꯔꯤꯃ ꯍꯩꯖꯕ ꯅꯠꯆꯗꯦ, ꯑꯗꯨꯕꯨ ꯁꯤꯗ ꯉꯥꯏꯍꯥꯛꯇꯪ ꯂꯩꯇꯦꯡꯒꯤ ꯑꯣꯏꯅ ꯐꯝꯍꯟꯕꯤꯔꯕꯅꯤꯅ ꯑꯩꯁꯨ ꯋꯥꯍꯩ 5-10ꯗꯪ ꯊꯝꯖꯒꯦ, ꯌꯥꯝ ꯇꯦꯟꯅ꯫ ꯑꯁꯣꯏ ꯑꯉꯥꯝ ꯌꯥꯎꯔꯒꯁꯨ ꯃꯌꯥꯝꯅ ꯉꯥꯛꯄꯤꯌꯨ ꯍꯥꯏꯅ ꯑꯩ ꯀꯣꯛ ꯍꯟꯖꯔꯤ꯫ ꯐꯤꯂꯝ ꯑꯩꯈꯣꯏ ꯇꯣꯉꯥꯟ ꯇꯣꯉꯥꯟ ꯃꯤꯗꯤꯌꯝ ꯀꯌꯥ ꯑꯃ ꯑꯩꯈꯣꯏ ꯁꯃꯥꯖꯗ ꯂꯩꯔꯤꯕ ꯄ꯭ꯔꯣꯕ꯭ꯂꯦꯝ ꯂꯩꯔꯤꯕ ꯑꯗꯒꯤ ꯊꯣꯛꯏꯕ ꯃꯌꯥꯝꯁꯤꯒꯤ ꯃꯔꯝꯗ ꯅꯩꯅꯕ ꯑꯣꯏꯅ ꯃꯤꯗꯤꯌꯝ ꯑꯃꯗ ꯑꯩꯈꯣꯏ ꯃꯦꯁꯦꯖ ꯀꯌꯥ ꯄꯤꯅꯕ ꯗ꯭ꯔꯃꯥ, ꯁꯤꯅꯦꯃꯥ, ꯑꯗꯒꯤ ꯂꯤꯂꯥ, ꯋꯥꯔꯤ ꯂꯤꯕ, ꯁꯨꯃꯥꯏꯅ ꯇꯣꯉꯥꯟ ꯇꯣꯉꯥꯟꯕ ꯂꯥꯏꯔꯤꯛ ꯏꯕ ꯂꯩ꯫ ꯑꯗꯨ ꯐꯤꯂꯝꯁꯤꯁꯨ ꯌꯥꯝ ꯁ꯭ꯇ꯭ꯔꯣꯡ ꯑꯣꯏꯕ, ꯌꯥꯝ ꯑꯀꯟꯕ ꯃꯤꯗꯤꯌꯝ ꯑꯃ ꯑꯣꯏꯅ ꯑꯩꯈꯣꯏꯒꯤ ꯁꯃꯥꯖꯁꯤ ꯑꯆꯨꯝꯕ ꯗꯥꯏꯔꯦꯛꯁꯟꯗ ꯄꯨꯅꯕ, ꯑꯐꯕꯒ ꯐꯠꯇꯕꯒ ꯑꯅꯤꯃꯛꯁꯤ ꯂꯩꯃꯤꯟꯅꯕ ꯀꯥꯟꯗ, ꯑꯐꯕꯅ ꯑꯗꯨꯝ ꯁꯤꯅꯦꯃꯥ ꯈꯨꯗꯤꯡꯃꯛ ꯃꯌꯥꯝ ꯌꯦꯡꯕꯤꯔꯝꯒꯅꯤ, ꯌꯦꯡꯕꯗ ꯁꯤꯅꯦꯃꯥ ꯈꯨꯗꯤꯡꯃꯛꯇ ꯑꯐꯕꯒ ꯐꯠꯇꯕꯒ ꯑꯗꯨꯝ ꯌꯥꯎꯔꯝꯒꯅꯤ꯫ ꯋꯥꯔꯤꯗꯤ ꯂꯣꯏꯅꯥꯏꯗ꯭ꯔꯕ ꯅꯨꯡꯁꯤꯕ ꯍꯥꯏ, ꯅꯨꯡꯁꯤꯕꯁꯤ ꯁꯨꯡꯂꯣꯏ ꯂꯣꯏꯔꯝꯗꯕ ꯌꯥꯏ, ꯁꯤꯅꯦꯃꯥꯗꯨ ꯎꯗ꯭ꯔꯤꯕꯅꯤꯅ ꯄꯥꯗ꯭ꯔꯤꯕꯅꯤꯅ ꯈꯪꯗꯦ꯫ ꯑꯗꯨꯕꯨ ꯃꯁꯤꯗ ꯑꯐꯕ ꯀꯦꯔꯦꯛꯇꯔ ꯑꯃꯒ ꯐꯠꯇꯕ ꯀꯦꯔꯦꯛꯇꯔ ꯑꯃꯒ ꯒ꯭ꯔꯨꯞ ꯑꯅꯤ ꯁꯣꯏ ꯌꯥꯎꯔꯝꯒꯅꯤ, ꯃꯔꯛꯇ ꯈꯔ ꯈꯔ ꯃꯇꯦꯡ ꯄꯥꯡꯊꯣꯛ ꯄꯥꯡꯁꯤꯟ꯫ ꯑꯗꯣ ꯑꯌꯥꯝꯕ ꯃꯇꯝꯗ ꯐꯠꯇꯕꯁꯤꯅ ꯑꯗꯨꯝ ꯅꯩꯔ ꯅꯩꯔꯒ ꯑꯔꯣꯏꯕꯗꯤ ꯑꯆꯨꯝꯕꯅ ꯑꯗꯨꯝ ꯍꯦꯛꯇ ꯖꯣꯏ ꯑꯣꯏꯌꯦꯕ꯫ ꯑꯗꯨ ꯃꯌꯥꯝꯅ ꯁꯤꯅꯦꯃꯥ ꯈꯪꯗꯦ, ꯂꯤꯂꯥ ꯈꯪꯗꯦ ꯌꯦꯡꯕꯤꯔꯀꯥꯟꯗ ꯂꯣꯏꯅꯃꯛ ꯑꯐꯕ ꯑꯣꯏꯅꯤꯡꯉꯒ ꯐꯠꯇꯕ ꯇꯧꯔꯛꯏꯁꯤ ꯀꯔꯤꯒꯤꯅꯣ ꯁꯤ ꯑꯩꯈꯣꯏ ꯌꯥꯝ ꯉꯛꯏꯕ꯫ ꯑꯩꯈꯣꯏꯅ ꯍꯪꯕ ꯇꯥꯕꯁꯨ ꯂꯤꯂꯥ ꯌꯦꯡꯕ ꯃꯇꯝꯗ ꯑꯩꯈꯣꯏ ꯐꯝꯃꯤꯟꯅꯔ ꯌꯦꯡꯃꯤꯟꯅꯔꯤꯁꯦ ꯅꯥꯛ ꯅꯥꯛ ꯅꯨꯡꯁꯤꯕ ꯁꯤꯟꯗꯨ ꯌꯥꯎꯔꯀꯥꯟꯗ ꯈꯪꯍꯧꯗꯅ ꯄꯤ ꯇꯥꯈꯤꯕ꯫ ꯑꯗꯣ ꯍꯣꯔꯦꯟ ꯂꯤꯂꯥꯗꯣ ꯑꯗꯨꯒꯤ ꯄꯥꯔꯠꯇꯨ ꯂꯣꯏꯔꯒ ꯑꯃꯨꯛ ꯉꯁꯥꯏꯒꯤ ꯑꯦꯛꯇꯔꯗꯨ ꯆꯪꯈ꯭ꯔꯀꯥꯟꯗꯗꯤ ꯑꯩꯈꯣꯏ ꯃꯁꯦꯟ ꯌꯦꯡꯅꯕꯗꯤ ꯏꯀꯥꯏꯔꯦ, ꯀꯔꯤ ꯀꯞꯄꯨꯔꯤꯅꯣ ꯍꯥꯏꯅ ꯅꯨꯡꯁꯤꯅ ꯀꯞꯊꯣꯛꯈꯤꯕ꯫ ꯑꯗꯨꯒꯤ ꯑꯁꯦꯡꯕ ꯄꯣꯠꯇꯣ ꯇꯁꯦꯡꯅ ꯑꯩꯈꯣꯏ ꯊꯃꯣꯏꯗ ꯄꯨꯔꯀꯥꯟꯗ ꯑꯩꯈꯣꯏ ꯁꯃꯥꯖꯇ ꯑꯁꯦꯡꯕ ꯑꯐꯕ ꯑꯆꯨꯝꯕꯗꯣ ꯑꯩꯈꯣꯏ ꯆꯠꯄ꯭ꯔꯥ ꯍꯥꯏꯕꯁꯤꯁꯨ ꯑꯩ ꯅꯩꯅꯕ ꯆꯨꯝꯕ꯭ꯔꯥ ꯍꯥꯏꯅ ꯈꯜꯂꯤ꯫ ꯉꯁꯤꯗꯤ ꯌꯦꯡꯕꯤꯌꯨ, ꯁꯣꯁꯤꯌꯦꯜ ꯃꯦꯗꯤꯌꯥꯗ ꯑꯦꯅꯤꯕꯣꯗꯤ ꯊꯣꯔꯒ ꯆꯩꯅꯤꯡꯕ ꯉꯥꯡꯅꯤꯡꯕ ꯃꯤꯒꯤ ꯄꯔꯁꯣꯅꯦꯜ ꯑꯣꯏꯕ ꯄꯣꯠ ꯀꯩꯅꯣꯝ ꯁꯣꯏꯈꯤꯕꯒꯤ ꯁꯣꯝꯗ ꯊꯣꯔꯛ ꯊꯣꯔꯒ ꯆꯩꯕ ꯂꯥꯎꯕ ꯇꯧꯅꯤꯡꯕꯇ ꯇꯧꯕꯒꯤ ꯑꯗꯨꯒꯤ ꯐ꯭ꯔꯤꯗꯝ ꯂꯩꯔꯒ ꯑꯩꯈꯣꯏ ꯁꯃꯥꯖ ꯆꯤꯡꯊꯅꯕ ꯑꯣꯏꯅ ꯑꯩꯈꯣꯏ ꯃꯁꯦꯟ ꯈꯠꯅꯕꯒꯤ ꯁꯤꯒꯨꯝꯕ ꯇꯥꯟꯖꯥꯁꯤꯗ ꯁꯤꯒꯨꯝꯕ ꯐꯤꯂꯝ ꯑꯃ ꯄꯨꯊꯣꯔꯛꯄꯁꯤ ꯁꯨꯡꯁꯣꯏ ꯁꯣꯏꯗꯅ ꯐꯖꯕ ꯃꯦꯁꯦꯖ ꯑꯃ ꯄꯤꯔꯝꯒꯅꯤ ꯍꯥꯏꯅ ꯈꯟꯖꯩ꯫ ꯑꯩ ꯁꯥꯡꯅ ꯍꯥꯏꯖꯔꯣꯏ, ꯃꯌꯥꯝꯗ ꯍꯥꯏꯖꯅꯤꯡꯕꯗꯤ ꯑꯩꯈꯣꯏ ꯗꯨꯔꯒꯥ ꯄꯨꯖꯥ ꯂꯥꯛꯂꯤ, ꯑꯗꯒꯤ ꯑꯩꯈꯣꯏ ꯗꯁꯦꯔꯥ ꯀꯥꯏꯅ ꯍꯤꯟꯗꯨ ꯆꯠꯄ ꯀꯥꯡꯕꯨꯅ ꯇꯧꯔꯤ, ꯑꯩꯈꯣꯏ ꯄꯥꯟꯊꯣꯏꯕꯤ ꯂꯥꯠꯂꯤ꯫ ꯁꯤ ꯇꯧꯔꯤ ꯃꯌꯥꯝꯁꯤ ꯑꯩꯅ ꯅꯍꯥꯟꯁꯤ ꯂꯥꯏꯔꯤꯛ ꯃꯆꯥ ꯑꯃ ꯄꯥꯖꯕ ꯃꯇꯝꯗ ꯗꯨꯁꯦꯔꯥ ꯍꯥꯏꯁꯤ ꯀꯔꯤꯅꯣ ꯍꯥꯏꯅ ꯊꯤꯖꯩꯌꯦꯕ꯫ ꯃꯁꯤ ꯑꯐꯕꯅ ꯐꯠꯇꯕꯕꯨ ꯖꯣꯏ ꯇꯧꯕꯒꯤ ꯃꯗꯨꯒꯤ ꯀꯨꯝꯍꯩꯅꯤ ꯍꯥꯏ꯫ ꯁꯤ ꯔꯥꯕꯟ, ꯔꯥꯃꯥꯌꯟꯗ ꯔꯥꯕꯟꯁꯤ ꯄꯋꯥꯔ ꯁꯛꯇꯤ ꯂꯩꯕ, ꯑꯗꯒꯤ ꯏꯁꯣꯔ ꯈꯨꯗꯤꯡꯃꯛꯀꯤ, ꯂꯥꯏ ꯈꯨꯗꯤꯡꯃꯛꯀꯤ ꯄꯋꯥꯔ ꯄꯥꯏꯕ ꯂꯣꯏꯅꯃꯛ ꯂꯩꯕ, ꯒ꯭ꯌꯥꯟꯁꯨ ꯃꯍꯥꯒ꯭ꯌꯥꯅꯤ, ꯒ꯭ꯌꯥꯟ ꯂꯩꯕꯗ ꯑꯗꯨ ꯌꯥꯝꯅ ꯄꯋꯥꯔ ꯄꯥꯏꯕ, ꯑꯗꯨ ꯌꯥꯝ ꯂꯥꯏ ꯃꯌꯥꯝꯒꯤ ꯕꯣꯔ ꯃꯌꯥꯝꯁꯨ ꯂꯩꯔꯕ ꯅꯨꯄꯥꯁꯦ ꯏꯆꯝ ꯆꯝꯕ ꯔꯥꯝ ꯀꯧꯕ ꯅꯨꯄꯥ ꯑꯃ ꯂꯣꯏꯁꯤꯟꯈꯤꯕ꯫ ꯑꯗꯨ ꯂꯣꯏꯁꯤꯟꯕꯒꯤ ꯃꯩ ꯊꯥꯕꯁꯦ ꯃꯣꯏꯅ ꯑꯩꯈꯣꯏ ꯔꯥꯝ ꯂꯤꯂꯥ ꯍꯥꯏꯅ ꯑꯁꯣꯝ ꯁꯦꯟꯇ꯭ꯔꯦꯜ ꯏꯟꯗꯤꯌꯥꯗꯗꯤ ꯑꯁꯤ ꯗꯨꯁꯦꯔꯥ ꯅꯨꯃꯤꯠꯁꯤꯗ ꯔꯥꯕꯟꯒꯤ ꯃꯨꯔꯇꯤꯁꯤ ꯆꯥꯎꯅ ꯁꯥꯔꯒ ꯃꯩꯁꯤ ꯒꯔꯪ ꯒꯔꯪ ꯍꯦꯛ ꯊꯥꯏ ꯃꯣꯏ꯫ ꯑꯗꯣ ꯔꯥꯕꯟꯅ ꯃꯩ ꯆꯥꯛꯂꯛꯀꯥꯟꯗ ꯃꯥꯅ ꯍꯪꯉꯦ ꯃꯌꯥꯝꯗ, ꯃꯩ ꯆꯥꯛꯅ ꯆꯥꯛꯅ, "ꯅꯣꯏ ꯃꯌꯥꯝꯅ ꯑꯩꯕꯨ ꯃꯩ ꯊꯥꯔꯤꯁꯦ, ꯅꯣꯏꯒꯤ ꯃꯔꯛꯇ ꯔꯥꯝꯁꯤ ꯀꯅꯥꯅꯣ?" ꯍꯥꯏꯅ ꯍꯪꯉꯦꯕ꯫ ꯍꯥꯏꯕ ꯑꯔꯊꯗꯤ ꯊꯥꯔꯤꯕ ꯃꯤꯁꯨ ꯑꯐꯕꯅ ꯐꯠꯇꯕ ꯊꯥꯔꯤꯅꯦꯕ, ꯑꯗꯨ ꯌꯥꯎꯔꯤꯕ ꯑꯗꯨꯗ ꯂꯩꯔꯤꯕ ꯃꯌꯥꯝꯗꯨꯁꯨ ꯑꯐꯕꯗꯤ ꯑꯃꯐꯥꯎ ꯌꯥꯎꯗꯦꯕ꯫ ꯔꯥꯝꯒꯨꯝꯅ ꯈꯥꯡꯕ ꯀꯟꯕ, ꯃꯆꯤꯟ ꯃꯅꯥꯎ ꯅꯨꯡꯁꯤꯕ, ꯃꯃꯥ ꯃꯄꯥꯕꯨ ꯊꯛꯁꯤ ꯈꯥꯁꯤ ꯅꯥꯏꯕ, ꯑꯆꯨꯝꯕ ꯆꯠꯄ, ꯑꯐꯕ ꯇꯧꯕ ꯃꯤꯗꯤ ꯑꯃꯐꯥꯎ ꯌꯥꯎꯗꯦ꯫ ꯑꯗꯨ ꯐꯠꯇꯕꯅ ꯍꯦꯟꯅ ꯃꯩ ꯊꯥꯕ꯫ ꯑꯩꯈꯣꯏꯅ ꯍꯧꯖꯤꯛ ꯑꯩꯈꯣꯏ ꯁꯤꯗ ꯃꯌꯥꯝ ꯂꯦꯡꯁꯤꯟꯕꯤꯔꯤꯁꯦ ꯑꯩ ꯍꯪꯖꯒꯦꯕ, ꯏꯁꯥꯒꯤ ꯃꯔꯝꯗ ꯐꯠꯇꯕ ꯑꯍꯨꯝꯈꯛꯇ ꯏꯌꯨ ꯍꯥꯏꯕ ꯑꯃꯐꯥꯎ ꯏ ꯉꯝꯃꯣꯏ꯫ ꯃꯤꯒꯤ ꯃꯔꯝꯗ ꯐꯠꯇꯕꯗꯤ 1000 ꯍꯥꯏꯕ ꯂꯣꯏ ꯉꯝꯃꯣꯏꯕ꯫ ꯑꯗꯨꯅ ꯉꯁꯤ ꯑꯩꯈꯣꯏ ꯁꯃꯥꯖꯁꯦ ꯀꯗꯥꯏ ꯆꯠꯀꯦꯕꯨ, ꯑꯩꯈꯣꯏ ꯃꯁꯦꯟ ꯉꯥꯛꯇ ꯆꯩꯕ, ꯃꯤꯒꯤ ꯐꯠꯇꯕ ꯆꯩꯕꯗꯤ ꯂꯣꯏ ꯄꯨꯊꯣꯛ ꯉꯝꯃꯦ꯫ ꯑꯩꯒꯤ ꯏꯁꯥꯁꯨ ꯑꯃꯨꯛꯇꯪ ꯑꯣꯟꯁꯤꯜꯂꯒ ꯑꯩꯒꯤ ꯊꯃꯣꯏꯗ ꯍꯪꯉꯒ, ꯑꯩꯁꯦ ꯑꯐꯕ ꯃꯤꯔ ꯐꯠꯇꯕ꯭ꯔꯥ? ꯑꯩꯉꯣꯟꯗ ꯑꯁꯣꯏꯕ ꯀꯔꯤ ꯀꯔꯤ ꯌꯥꯎꯔꯤ? ꯑꯩꯅ ꯇꯧꯔꯤꯁꯤ ꯆꯨꯝꯕ꯭ꯔꯥ ꯆꯨꯝꯗꯕ꯭ꯔꯥ? ꯁꯤꯅ ꯑꯩꯈꯣꯏ ꯁꯃꯥꯖꯗ ꯀꯥꯟꯅꯕ꯭ꯔꯥ ꯀꯥꯟꯅꯗꯕ꯭ꯔꯥ? ꯑꯩꯈꯣꯏ ꯁꯃꯥꯖꯗ ꯀꯔꯤ ꯑꯃꯥꯡꯕ ꯄꯤ ꯍꯥꯏꯅ ꯑꯃꯨꯛ ꯑꯃꯨꯛ ꯍꯪꯉꯒꯗꯤ, ꯉꯁꯤ ꯑꯩꯈꯣꯏ ꯃꯅꯤꯄꯨꯔꯒꯤ ꯁꯃꯥꯖꯅ ꯃꯥꯏꯀꯩ ꯈꯪꯗꯅ ꯉꯥꯎꯔ ꯆꯦꯜꯂꯤꯁꯦ ꯁꯨꯡꯁꯣꯏ ꯁꯣꯏꯗꯅ ꯑꯆꯨꯝꯕ ꯂꯝꯕꯤꯔꯣꯝꯗ ꯑꯩꯈꯣꯏ ꯄꯨꯟꯅ ꯆꯪꯃꯤꯟꯅꯅꯦꯅ ꯈꯟꯖꯩ꯫ ꯑꯗꯨꯅ ꯁꯤꯅꯦꯃꯥ ꯄꯨꯊꯣꯛꯄꯤꯔꯤꯕ, ꯗ꯭ꯔꯃꯥ ꯁꯦꯝꯕꯤꯔꯤꯕ, ꯂꯥꯏꯔꯤꯛ ꯏꯕꯤꯔꯤꯕ, ꯑꯗꯒꯤ ꯂꯤꯂꯥ ꯄꯨꯊꯣꯛꯄꯤꯔꯤꯕ ꯃꯤꯅ ꯅꯣꯛꯅꯕ ꯅꯨꯡꯉꯥꯏꯅꯕ ꯍꯥꯏꯅ ꯄꯩꯁꯥ ꯐꯪꯅꯕ ꯍꯥꯏꯅ ꯈꯜꯂꯀꯥꯟꯗ ꯁꯃꯥꯖ ꯊꯨꯒꯥꯏꯕ ꯃꯍꯨꯠꯇ ꯅꯣꯛꯁꯨ ꯅꯣꯛꯍꯟꯕꯤꯕ, ꯅꯨꯡꯉꯥꯏꯁꯨ ꯅꯨꯡꯉꯥꯏꯍꯟꯕꯤꯕ, ꯄꯩꯁꯥꯁꯨ ꯇꯥꯟꯕꯤꯕ, ꯑꯗꯨꯒ ꯃꯁꯤꯒꯤ ꯒ꯭ꯔꯦꯇꯔ ꯏꯝꯄꯦꯛꯁꯤ ꯑꯩꯈꯣꯏ ꯃꯅꯤꯄꯨꯔꯒꯤ ꯁꯃꯥꯖꯇ, ꯑꯩꯈꯣꯏ ꯃꯩꯇꯩ ꯁꯣꯁꯥꯏꯇꯤ, ꯃꯩꯇꯩꯅ ꯃꯦꯖꯣꯔꯤꯇꯤ ꯑꯣꯏꯅ ꯂꯩꯕ ꯑꯩꯈꯣꯏ ꯃꯅꯤꯄꯨꯔꯁꯤꯗ ꯑꯩꯈꯣꯏꯅ ꯃꯦꯖꯣꯔꯤꯇꯤ ꯑꯣꯏꯔꯒ ꯑꯩꯈꯣꯏꯅ ꯑꯐꯕ ꯂꯝꯕꯤ ꯇꯥꯛꯄ ꯉꯝꯃꯤꯕ꯭ꯔꯥ, ꯗꯥꯏꯔꯦꯛꯁꯟ ꯄꯤꯕ ꯉꯝꯃꯤꯕ꯭ꯔꯥ, ꯃꯝꯃꯛꯑꯀꯥꯟꯗ ꯃꯉꯥꯜ ꯄꯤꯕꯗꯣ ꯑꯩꯈꯣꯏ ꯑꯣꯏꯔꯤꯕ꯭ꯔꯥ ꯍꯥꯏꯕꯗꯣ ꯑꯩꯈꯣꯏ ꯑꯃꯨꯛꯇꯪ ꯆꯪꯉꯒ ꯏꯁꯥ ꯏꯁꯥꯗ ꯍꯪꯉꯒꯗꯤ ꯁꯨꯡꯁꯣꯏ ꯁꯣꯏꯗꯅ ꯑꯩꯈꯣꯏ ꯃꯅꯤꯄꯨꯔꯁꯤ ꯑꯐꯕ ꯁꯃꯥꯖ ꯑꯃ ꯑꯣꯏꯒꯅꯦꯅ ꯈꯟꯖꯩ꯫ ꯑꯩ ꯌꯥꯝꯅ ꯑꯈꯪ ꯑꯍꯩ ꯁꯥꯔ ꯉꯥꯡꯖꯕ ꯅꯠꯇꯦ, ꯊꯃꯣꯏꯗꯒꯤ ꯉꯥꯡꯖꯕ ꯅꯠꯇꯦ꯫ ꯇꯁꯦꯡ ꯇꯁꯦꯡꯅ ꯍꯧꯖꯤꯛꯁꯤ ꯑꯩꯈꯣꯏ ꯃꯤꯠ ꯎꯔꯝꯕ ꯃꯤ ꯑꯃꯅ ꯏꯈꯪ ꯈꯪꯍꯧꯗꯅ ꯃꯃꯤꯠ ꯁꯨꯛꯎ ꯎꯗꯅ ꯄꯨꯡꯃꯪ ꯃꯝꯈꯤꯒꯨꯝꯅ ꯉꯁꯤ ꯑꯩꯈꯣꯏ ꯃꯅꯤꯄꯨꯔꯒꯤ ꯅꯍꯥꯔꯣꯜꯁꯤꯡ, ꯍꯧꯖꯤꯛꯇ ꯑꯩꯈꯣꯏ ꯏꯌꯥꯝꯕ ꯁꯨꯔꯖꯀꯥꯟꯇꯒ ꯍꯥꯏꯅꯔꯝꯅ, ꯍꯧꯖꯤꯛꯀꯤ ꯅꯍꯥꯁꯤꯡꯁꯤꯅ ꯄꯨꯊꯣꯔꯛꯄ ꯐꯤꯂꯝ, ꯑꯗꯒꯤ ꯃꯣꯏꯅ ꯄꯨꯊꯣꯔꯛꯄ ꯁꯤꯅꯦꯃꯥ ꯅꯠꯇꯕ ꯑꯩꯈꯣꯏ ꯂꯤꯂꯥ, ꯗ꯭ꯔꯃꯥ ꯃꯌꯥꯝꯁꯤꯗ ꯏꯇꯣꯞ ꯇꯣꯞꯄ ꯇꯣꯉꯥꯟꯕ ꯃꯍꯥꯎ ꯑꯃ, ꯇꯣꯉꯥꯟꯕ ꯃꯈꯜꯒꯤ ꯀꯩꯅꯣ ꯑꯃ ꯊꯣꯔꯛꯑꯦꯅ ꯍꯧꯖꯤꯛꯇ ꯍꯥꯏꯕꯤꯔꯝꯕꯅꯦ꯫ ꯑꯗꯨꯅ ꯑꯩꯅ ꯑꯄꯤꯜ ꯇꯧꯖꯅꯤꯡꯕꯗꯤ ꯑꯩꯈꯣꯏꯒꯤ youth, both boys and girls, we are all talented. ꯂꯣꯏꯅꯃꯛ ꯑꯩꯈꯣꯏꯒꯤ ꯌꯥꯝꯅ ꯇꯦꯂꯦꯟꯠ ꯂꯩꯕ ꯉꯥꯛꯇꯅꯤ꯫ ꯑꯗꯨ ꯍꯧꯖꯤꯛꯁꯦ ꯑꯣꯄꯔꯦꯁꯟ ꯇꯧꯔꯒ ꯃꯤꯠꯁꯤ ꯄꯨꯔꯥ ꯃꯝꯃꯒ ꯀꯔꯤꯝ ꯎꯗꯕꯒꯨꯝꯅ ꯑꯩꯈꯣꯏꯅ ꯐꯠꯇꯕꯗꯒꯤ ꯑꯉꯥꯡꯁꯤꯡꯁꯤ ꯂꯣꯏꯅ ꯃꯥꯡ ꯂꯩꯔꯦ꯫ ꯑꯩꯈꯣꯏꯗ ꯁꯍꯖꯣꯒ ꯈꯔ ꯄꯤꯕꯤꯌꯨ꯫ ꯑꯩꯈꯣꯏꯒꯤ ꯑꯔꯥꯟꯕ ꯄꯣꯂꯤꯇꯤꯁꯤꯌꯟ ꯑꯣꯏꯕ ꯂꯤꯗꯔꯅꯦꯅ ꯂꯩꯔꯤꯕ ꯑꯩꯈꯣꯏ ꯐꯠꯇꯕ ꯑꯩꯈꯣꯏ ꯊꯣꯔꯛꯏꯕ ꯀꯥꯡꯕꯨꯁꯤꯗ ꯑꯔꯥꯟꯕ ꯊꯕꯛ ꯇꯧꯔꯛ ꯈꯣꯠꯂꯛꯄꯗ ꯈꯔ ꯆꯨꯝꯊꯣꯛꯄꯤꯔꯒ, ꯇꯥꯛꯄꯤꯔꯒ, ꯆꯩꯅꯕ ꯅꯠꯇꯕ, ꯂꯥꯎꯅꯕ ꯅꯠꯇꯕ, ꯑꯗꯨꯒ ꯃꯥꯡꯅꯕ ꯌꯨꯝ ꯃꯩ ꯊꯥꯁꯦ, ꯐꯨꯔꯁꯦ, ꯆꯩꯔꯁꯦ, ꯍꯥꯠꯂꯁꯦ ꯍꯥꯏꯕ ꯅꯠꯇꯕ, ꯑꯐꯕ ꯈꯔ ꯇꯥꯛꯄꯤꯔꯀꯥꯟꯗ ꯑꯩꯈꯣꯏ ꯄꯨꯟꯅ ꯃꯅꯤꯄꯨꯔ ꯁꯤ ꯑꯐꯕ ꯁꯃꯥꯖ ꯑꯃ ꯑꯣꯏꯍꯟꯁꯦ꯫ ꯑꯗꯨꯒ ꯁꯨꯃꯥꯏꯅ ꯑꯩꯈꯣꯏ ꯍꯣꯜꯗ ꯐꯝꯃꯒ ꯁꯤꯅꯦꯃꯥꯒ ꯌꯦꯡꯕ ꯐꯪꯉꯛꯇꯕꯁꯤ ꯑꯩꯈꯣꯏ ꯑꯉꯥꯡꯁꯤꯡꯁꯤ ꯒꯥꯔꯗꯦꯟꯗ ꯆꯠꯆꯕ, ꯂꯤꯂꯥ ꯑꯃ ꯐ꯭ꯔꯤ ꯑꯣꯏꯅ ꯑꯩꯈꯣꯏ ꯈꯨꯡꯒꯪꯗ ꯂꯤꯂꯥ ꯑꯃ ꯇꯧꯒꯦ, ꯁꯤꯅꯦꯃꯥ ꯑꯃ ꯀꯥꯞꯀꯦ ꯍꯥꯏ ꯀꯥꯟꯗ ꯏꯔꯥꯡ ꯐꯠꯇꯦ, ꯀꯥꯞꯄ ꯌꯥꯔꯣꯏ꯫ ꯍꯥꯏꯗꯅ ꯁꯤ ꯑꯃꯐꯥꯎ ꯐꯪꯗꯦ꯫ ꯑꯗꯨꯅ ꯄ꯭ꯔꯣꯐꯦꯁꯅꯦꯜ ꯑꯣꯏꯕ ꯀꯥꯡꯕꯨꯁꯨ, ꯁꯤꯗ ꯏꯁꯩ ꯁꯛꯆꯕ ꯀꯥꯡꯕꯨ, ꯀ꯭ꯔꯨ, ꯀꯩꯅꯣ, ꯀꯣꯔꯤꯑꯣꯒ꯭ꯔꯥꯐ ꯇꯧꯕ ꯀꯥꯡꯕꯨ, ꯑꯗꯩ ꯏꯁꯩ, ꯀꯩꯅꯣ, ꯄꯨꯡ ꯊꯤꯟꯕ ꯀꯥꯡꯕꯨ, ꯑꯦꯛꯇꯤꯡ ꯇꯧꯕ ꯀꯥꯡꯕꯨ, ꯃꯣꯏ ꯍꯤꯡꯖꯔꯝꯕ ꯀꯥꯡꯕꯨꯗꯣ ꯂꯣꯏꯅ ꯑꯩꯈꯣꯏ ꯃꯌꯥꯝ ꯆꯪꯅ ꯍꯥꯠꯇꯣꯛꯃꯤꯟꯅꯔꯒ ꯑꯗꯨꯝ ꯂꯣꯏ ꯁꯤꯃꯤꯟꯅꯗꯣꯔꯦꯕ꯫ ꯑꯗꯣ ꯋꯥꯍꯩ ꯈꯔꯁꯦ ꯍꯥꯏꯖꯔꯒ ꯉꯁꯤꯒꯤ ꯁꯤꯅꯦꯃꯥꯁꯦ ꯌꯥꯝꯅ ꯑꯅꯧꯕ, ꯉꯁꯥꯏ ꯍꯥꯏꯕꯤꯈꯤꯕꯗꯣ, ꯑꯗꯨ ꯁꯤꯅꯦꯃꯥꯒꯤ ꯂꯩꯀꯣꯜꯗ ꯌꯥꯝ ꯐꯖꯕ ꯑꯅꯧꯕ ꯂꯩꯔꯥꯡ ꯑꯃ ꯑꯣꯏꯅ ꯃꯅꯤꯄꯨꯔꯒꯤ ꯐꯤꯂꯝꯒꯤ, ꯐꯤꯆꯔ ꯐꯤꯂꯝꯒꯤ ꯀꯩꯅꯣꯗ, ꯂꯩꯀꯣꯜꯗ ꯁꯥꯠꯄ ꯑꯣꯏꯔꯁꯅꯨ ꯍꯥꯏꯅ ꯍꯥꯏꯖꯔꯒ ꯃꯌꯥꯝ ꯄꯨꯝꯅꯃꯛꯄꯨ ꯑꯃꯨꯛ ꯍꯟꯅ ꯈꯨꯔꯨꯝꯖꯔꯤ꯫ Thank you. ꯑꯣꯟꯊꯣꯛꯅ ꯃꯃꯜ ꯌꯥꯝꯂꯕ ꯋꯥꯐꯝ ꯃꯌꯥꯝ ꯑꯃ ꯊꯝꯕꯤꯔꯝꯃꯤ꯫ ꯊꯥꯒꯠꯆꯔꯤ ꯑꯣꯖꯥ꯫ ꯃꯊꯪꯁꯤꯗꯤ ꯄꯨꯝꯅꯃꯛꯅ ꯈꯧꯔꯥꯡꯅ ꯉꯥꯏꯕꯤꯔꯤꯕ, ꯑꯩꯈꯣꯏꯅꯁꯨ ꯌꯥꯝꯅ ꯃꯔꯨ ꯑꯣꯏꯕ ꯇꯥꯡꯀꯛꯅꯤ ꯍꯥꯏꯅ ꯂꯧꯖꯔꯤꯕ ꯉꯁꯤꯒꯤ ꯔꯤꯂꯤꯖ ꯇꯧꯒꯗꯧꯔꯤꯕ ꯃꯨꯠꯅꯥꯏꯗ꯭ꯔꯕ ꯅꯨꯡꯁꯤꯕ ꯍꯥꯏꯔꯤꯕ ꯐꯤꯂꯝ ꯑꯁꯤꯒꯤ ꯑꯣꯐ ꯁ꯭ꯀ꯭ꯔꯤꯟ ꯑꯃꯗꯤ ꯑꯣꯟ ꯁ꯭ꯀ꯭ꯔꯤꯟꯗ ꯋꯥꯔꯛ ꯇꯧꯕꯤꯈꯤꯕ ꯑꯥꯔꯇꯤꯁꯁꯤꯡꯗ ꯉꯝꯖꯕ ꯈꯨꯗꯣꯜ ꯇꯝꯖꯕꯒꯤ ꯇꯥꯡꯂꯕ ꯃꯤꯀꯨꯞ ꯑꯗꯨꯅꯤ꯫ ꯇꯣꯞ ꯇꯣꯞꯅ ꯑꯩꯈꯣꯏ ꯈꯨꯠꯁꯤꯟꯅꯖꯕꯒꯤ ꯇꯥꯟꯖꯥ ꯑꯗꯨꯃꯗꯤ ꯐꯪꯖꯗ꯭ꯔꯦ, ꯃꯔꯝꯗꯤ ꯃꯊꯪꯒꯤ ꯁꯣꯁꯨ ꯂꯩꯔꯤꯕꯅꯤꯅ ꯃꯇꯝꯁꯤ ꯌꯥꯝ ꯐꯪꯖꯗꯕꯅꯅꯤ, ꯋꯥꯔꯧꯕꯤꯔꯣꯏ꯫ ꯄꯨꯟꯅ ꯄꯨꯟꯅ ꯑꯗꯨꯝ ꯀꯧꯈꯠꯆꯔꯛꯀꯦ꯫ ꯈꯔ ꯈꯔ ꯈꯣꯡꯂꯩ ꯊꯨꯅ ꯂꯦꯡꯁꯤꯟꯕꯤꯔꯛꯀꯅꯤ꯫ ꯑꯗꯣꯝꯒꯤ ꯌꯦꯠ ꯊꯪꯕ ꯁ꯭ꯇꯦꯖꯁꯤꯗ ꯀꯥꯈꯠꯄꯤꯔꯛꯂꯒ ꯑꯣꯖꯥꯁꯤꯡꯅ ꯂꯦꯡꯁꯤꯟꯕꯤꯔꯤꯕ ꯑꯁꯤꯒꯤ ꯇꯨꯡꯗ ꯄꯔꯦꯡ ꯂꯦꯞꯄꯤꯒꯅꯤ꯫ ꯑꯗꯨꯒ ꯁꯔꯇꯤꯐꯤꯀꯦꯠ ꯑꯃꯗꯤ ꯂꯦꯡꯌꯥꯟ ꯑꯁꯤ ꯂꯧꯕꯤꯅꯕ ꯀꯧꯁꯤꯟꯖꯕ ꯃꯇꯝꯗ ꯃꯃꯥꯡꯗ ꯀꯥꯈꯠꯄꯤꯔꯛꯀꯅꯤ꯫ ꯑꯩꯈꯣꯏꯒꯤ ꯀꯥꯁ꯭ꯠ ꯑꯦꯟ ꯀ꯭ꯔꯨꯁꯤꯡꯈꯩꯅ ꯃꯣꯃꯦꯟꯇꯣ ꯑꯃꯗꯤ ꯁꯔꯇꯤꯐꯤꯀꯦꯠ ꯑꯁꯤ ꯂꯧꯔꯤꯉꯩꯗ ꯁ꯭ꯇꯤꯜ ꯐꯣꯇꯣꯒ꯭ꯔꯥꯐ ꯈꯔ ꯑꯩꯈꯣꯏ ꯀꯥꯞꯍꯧꯅꯕꯒꯤ ꯃꯤꯀꯨꯞ ꯑꯗꯨꯁꯨ ꯀꯥꯁ꯭ꯠ ꯑꯦꯟ ꯀ꯭ꯔꯨꯁꯤꯡꯈꯩꯅ ꯄꯤꯕꯤꯒꯅꯤ꯫ ꯑꯥꯔꯇꯤꯁꯁꯤꯡꯅ ꯁ꯭ꯇꯦꯖꯇ ꯀꯥꯈꯠꯂꯛꯄ ꯃꯇꯝꯗ ꯄꯨꯝꯅꯃꯛꯅ ꯑꯍꯧꯕ ꯈꯨꯕꯥꯛ ꯈꯨꯗꯨꯅ ꯇꯔꯥꯝꯅ ꯑꯣꯛꯄꯤꯒꯅꯤ꯫ ꯑꯣꯐ ꯁ꯭ꯀ꯭ꯔꯤꯟꯗ ꯋꯥꯔꯛ ꯇꯧꯕꯤꯈꯤꯕ ꯑꯥꯔꯇꯤꯁꯁꯤꯡ ꯀꯧꯁꯤꯟꯖꯔꯤ꯫ ꯑꯍꯥꯟꯕꯗ ꯃꯦꯀꯞ ꯔꯕꯤ ꯈꯨꯔꯥꯏ꯫ ꯄꯨꯟꯅ ꯄꯨꯟꯅ ꯍꯥꯟꯅ ꯑꯗꯨꯝ ꯀꯧꯁꯤꯟꯖꯒꯦ꯫ ꯒꯦꯁ꯭ꯠ ꯃꯦꯀꯞ ꯑꯦꯂꯤꯅꯥ꯫ ꯀꯣꯁꯇ꯭ꯌꯨꯝ ꯔꯥꯅꯤ ꯇꯣꯞ꯫ Male costume design for song sequence AJ ꯃꯩꯁꯅꯥꯝ ꯑꯃꯗꯤ ꯄꯨꯁꯄꯔꯥꯅꯤ ꯍꯨꯏꯗ꯭ꯔꯣꯝ꯫ ꯑꯃꯨꯛꯀ ꯍꯟꯅ ꯅꯤꯡꯁꯤꯡꯖꯒꯦ, ꯀꯥꯁ꯭ꯠ ꯑꯦꯟ ꯀ꯭ꯔꯨꯁꯤꯡꯈꯩ꯫ ꯃꯦꯀꯞ ꯔꯕꯤ ꯈꯨꯔꯥꯏ, ꯒꯦꯁ꯭ꯠ ꯃꯦꯀꯞ ꯑꯦꯂꯤꯅꯥ, ꯀꯣꯁꯇ꯭ꯌꯨꯝ ꯔꯥꯅꯤ ꯇꯣꯞ, male costume design for song sequence ꯃꯪꯂꯦꯝ Ningthoujam, ꯄ꯭ꯂꯦꯕꯦꯛ ꯁꯤꯡꯒꯔꯁ AJ ꯃꯩꯁꯅꯥꯝ ꯑꯃꯗꯤ ꯄꯨꯁꯄꯔꯥꯅꯤ ꯍꯨꯏꯗ꯭ꯔꯣꯝ꯫ ꯑꯩꯈꯣꯏꯒꯤ ꯀꯥꯁ ꯑꯦꯟ ꯀ꯭ꯔꯨ ꯂꯥꯛꯇꯕ ꯌꯥꯎꯔꯒꯁꯨ, ꯀ꯭ꯂꯣꯁ ꯏꯟꯗꯤꯕꯤꯖꯨꯋꯦꯜ ꯅꯠꯇ꯭ꯔꯒ ꯐꯦꯃꯤꯂꯤ ꯃꯦꯝꯕꯔ ꯂꯦꯡꯕꯤꯔꯛꯂꯒꯗꯤ ꯁ꯭ꯇꯦꯖꯇ ꯑꯗꯨꯃꯛ ꯀꯥꯈꯠꯄꯤꯔꯛꯀꯅꯤ꯫ ꯑꯩꯈꯣꯏꯒꯤ ꯁꯔꯇꯤꯐꯤꯀꯦꯠ ꯑꯃꯗꯤ ꯃꯣꯃꯦꯟꯇꯣ ꯑꯁꯤ ꯂꯧꯕꯤꯒꯅꯤ꯫ ꯑꯍꯥꯟꯕꯗ ꯀꯧꯁꯤꯟꯖꯒꯦ, ꯃꯦꯀꯞ ꯔꯕꯤ ꯈꯨꯔꯥꯏ꯫ ꯐꯤꯂꯝ ꯑꯁꯤꯗ ꯌꯥꯎꯔꯤꯕ ꯀꯦꯔꯦꯛꯇꯔꯁꯤꯡꯕꯨ ꯁꯤꯟ ꯁꯤꯟꯗꯨꯒꯤ ꯗꯤꯃꯥꯟ ꯈꯪꯅ ꯃꯦꯀꯞ ꯇꯧꯕꯤꯈꯤꯕ ꯑꯗꯨꯒꯨꯝꯂꯕ ꯃꯦꯀꯞ ꯑꯥꯔꯇꯤꯁꯅꯤ꯫ ꯉꯁꯤꯒꯤ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕ ꯑꯣꯖꯥ ꯇꯈꯦꯜꯂꯝꯕꯝ ꯅꯨꯡꯁꯤ ꯁꯤꯡ, ꯍꯩꯔꯣꯛ ꯖꯤꯂꯥ ꯄꯔꯤꯁꯗ, ꯑꯣꯖꯥꯅ ꯁꯔꯇꯤꯐꯤꯀꯦꯠ ꯑꯃꯗꯤ ꯂꯦꯡꯌꯥꯟ ꯑꯁꯤ ꯈꯨꯠꯁꯤꯟꯅꯕꯤꯒꯅꯤ꯫ ꯐꯤꯂꯝ ꯑꯁꯤꯗ ꯌꯥꯎꯔꯤꯕ ꯀꯦꯔꯦꯛꯇꯔꯁꯤꯡꯕꯨ ꯁꯤꯟ ꯁꯤꯟꯗꯨꯒꯤ ꯗꯤꯃꯥꯟ ꯈꯪꯅ ꯃꯦꯀꯞ ꯇꯧꯕꯤꯈꯤꯕ, ꯔꯤꯌꯦꯂꯤꯁꯇꯤꯛ ꯏꯐꯦꯛ, ꯁ꯭ꯄꯦꯁꯤꯌꯦꯜ ꯏꯐꯦꯛ ꯃꯦꯀꯞꯇ ꯈꯨꯠ ꯆꯠꯂꯕ ꯃꯦꯀꯞ ꯑꯥꯔꯇꯤꯁꯅꯤ ꯔꯕꯤ ꯈꯨꯔꯥꯏ꯫ ꯃꯌꯥꯝꯅ ꯑꯍꯧꯕ ꯈꯨꯕꯥꯛ ꯈꯨꯕꯤꯒꯅꯤ꯫ ꯊꯥꯒꯠꯆꯔꯤ꯫ ꯃꯊꯪꯗ ꯒꯦꯁ ꯃꯦꯀꯞ ꯑꯦꯂꯤꯅꯥ꯫ ꯑꯣꯖꯥ, ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯇꯈꯦꯜꯂꯝꯕꯝ ꯅꯨꯡꯁꯤ ꯁꯤꯡ ꯑꯣꯖꯥꯅ ꯑꯗꯨꯝ ꯑꯩꯈꯣꯏꯒꯤ ꯂꯩꯔꯤꯕ ꯀꯥꯁ ꯑꯦꯟ ꯀ꯭ꯔꯨꯁꯤꯡꯈꯩꯁꯦ ꯈꯨꯠꯁꯤꯟꯅꯕꯤꯒꯅꯤ꯫ We are delighted to welcome our guest makeup artist, whose creativity, artistry, and attention to detail have fully enhanced the characters and visual appeal of this film. ꯍꯧꯖꯤꯛ ꯁꯔꯇꯤꯐꯤꯀꯦꯠ ꯈꯨꯠꯁꯤꯟꯅꯕꯤꯔꯤ꯫ ꯊꯥꯒꯠꯆꯔꯤ꯫ ꯃꯊꯪ ꯂꯦꯡꯁꯤꯟꯕꯤꯔꯛꯀꯅꯤ ꯀꯣꯁꯇ꯭ꯌꯨꯝ ꯔꯥꯅꯤ ꯇꯣꯝ꯫ ꯁꯤꯟ ꯁꯤꯟꯒꯤ ꯃꯇꯨꯡ ꯏꯟꯅ ꯃꯐꯝ, ꯃꯇꯝ, ꯂꯩꯔꯝꯂꯤꯕ ꯁꯦꯠ, ꯂꯥꯏꯇꯤꯡꯒ ꯆꯥꯟꯅꯅ ꯀꯦꯔꯦꯛꯇꯔ ꯀꯌꯥꯒꯤ ꯀꯣꯁꯇ꯭ꯌꯨꯝ ꯑꯦꯔꯦꯟꯖꯃꯦꯟꯠꯀꯤ ꯊꯧꯗꯥꯡ ꯂꯧꯕꯤꯔꯤꯕ ꯃꯤꯁꯛꯅꯤ ꯀꯣꯁꯇ꯭ꯌꯨꯝ ꯔꯥꯅꯤ ꯇꯣꯝ꯫ ꯍꯧꯖꯤꯛ ꯉꯁꯤꯒꯤ ꯒꯦꯁ ꯑꯣꯐ ꯑꯣꯅꯔ ꯑꯣꯖꯥꯅ ꯁꯔꯇꯤꯐꯤꯀꯦꯠ ꯑꯃꯗꯤ ꯂꯦꯡꯌꯥꯟ ꯑꯁꯤ ꯈꯨꯠꯁꯤꯟꯅꯕꯤꯔꯤ꯫ ꯃꯌꯥꯝ ꯑꯍꯧꯕ ꯈꯨꯕꯥꯛ ꯈꯨꯕꯤꯒꯅꯤ꯫ ꯑꯩꯈꯣꯏꯒꯤ ꯑꯥꯔꯇꯤꯁꯁꯤꯡꯕꯨ ꯄꯨꯛꯅꯤꯡ ꯊꯧꯒꯠꯄꯤꯒꯅꯤ꯫ ꯊꯥꯒꯠꯆꯔꯤ꯫ ꯃꯊꯪ ꯂꯦꯡꯁꯤꯟꯕꯤꯔꯛꯀꯅꯤ male costume design for song sequences, ꯃꯪꯂꯦꯝ ꯅꯤꯡꯊꯧꯖꯝ꯫ ꯐꯤꯂꯝ ꯑꯁꯤꯒꯤ ꯁꯣꯡ ꯁꯤꯀ꯭ꯋꯦꯟꯁꯁꯤꯡꯗ ꯑꯦꯛ ꯇꯧꯔꯤꯕ ꯃꯦꯜ ꯑꯦꯛꯇꯔꯁꯁꯤꯡꯒꯤ ꯏꯁꯩ ꯏꯁꯩꯒꯤ romantic mood and glamorous touch ꯑꯗꯨꯃꯛ ꯐꯪꯅꯕ ꯊꯤꯝ ꯕꯦꯁ ꯀꯣꯁꯇ꯭ꯌꯨꯝ ꯗꯤꯖꯥꯏꯟ ꯇꯧꯕꯤꯈꯤꯕ ꯃꯤꯁꯛꯅꯤ ꯃꯪꯂꯦꯝ ꯅꯤꯡꯊꯧꯖꯝ꯫ Everyone, please give a huge round of applause. ꯑꯩꯈꯣꯏꯒꯤ ꯑꯥꯔꯇꯤꯁꯁꯤꯡꯕꯨ ꯄꯨꯛꯅꯤꯡ ꯊꯧꯒꯠꯄꯤꯌꯨ꯫ ꯊꯥꯒꯠꯆꯔꯤ꯫ ꯑꯩꯈꯣꯏꯒꯤ ꯄ꯭ꯂꯦꯕꯦꯛ ꯁꯤꯡꯒꯔꯁ ꯑꯦꯖꯦ ꯃꯩꯁꯅꯥꯝ ꯑꯃꯗꯤ ꯄꯨꯁꯄꯔꯥꯅꯤ ꯍꯨꯏꯗ꯭ꯔꯣꯝ ꯃꯈꯣꯏ ꯑꯆꯤꯟꯕ ꯊꯕꯛ ꯂꯩꯕꯗꯒꯤ ꯉꯁꯤꯒꯤ ꯄ꯭ꯔꯤꯃꯤꯌꯔ ꯁꯣ ꯑꯁꯤꯗ ꯂꯦꯡꯕꯤꯔꯛꯄ ꯉꯝꯖꯗ꯭ꯔꯦ꯫ ꯑꯗꯨꯅ ꯃꯈꯥ ꯆꯠꯊꯖꯒꯦ꯫ ꯃꯊꯪꯗ ꯐꯤꯂꯝ ꯑꯁꯤꯗ ꯋꯔꯛ ꯇꯧꯕꯤꯈꯤꯕ ꯑꯥꯔꯇꯤꯁꯁꯤꯡ ꯁ꯭ꯇꯦꯖꯇ ꯂꯦꯡꯈꯠꯄꯤꯔꯛꯅꯕ ꯀꯧꯁꯤꯟꯖꯔꯤ꯫ ꯄꯨꯝꯅꯃꯛꯅ ꯇꯔꯥꯝꯅ ꯑꯣꯛꯄꯤꯒꯅꯤ ꯃ꯭ꯌꯨꯖꯤꯛ ꯗꯤꯔꯦꯛꯇꯔ ꯂꯝꯌꯥꯟꯕ MG꯫ ꯄꯨꯟꯅ ꯄꯨꯟꯅ ꯀꯧꯁꯤꯟꯖꯔꯛꯀꯦ꯫ ꯕꯦꯛꯒ꯭ꯔꯥꯎꯟ ꯁ꯭ꯀꯣꯔꯔ ꯕꯣꯕꯣꯁꯅꯥ ꯀꯪꯂꯥ, ꯑꯦꯁꯤꯁꯇꯦꯟꯠ ꯀꯦꯃꯦꯔꯥꯃꯦꯟ ꯌꯨꯝꯅꯥꯝ ꯔꯣꯁꯟ, ꯁ꯭ꯇꯤꯜ ꯐꯣꯇꯣꯒ꯭ꯔꯥꯐꯤ ꯀꯥꯕ꯭ꯂꯨ ꯑꯃꯗꯤ ꯂꯨꯀꯁ, ꯄꯕ꯭ꯂꯤꯁꯤꯇꯤ AK ꯂꯣꯡꯖꯥ, ꯀꯣꯔꯤꯑꯣꯒ꯭ꯔꯥꯐꯔ ꯂꯤꯑꯣ ꯌꯨꯝꯅꯥꯝ, ꯌꯨꯝꯅꯥꯝ ꯔꯣꯁꯟ, ꯑꯦꯁꯤꯁꯇꯦꯟꯠ ꯑꯦꯗꯤꯇꯔ ꯂꯝꯉꯥꯟꯕ ꯁꯔꯨꯡꯕꯝ, ꯁ꯭ꯇꯤꯜ ꯐꯣꯇꯣꯒ꯭ꯔꯥꯐꯤ ꯀꯥꯕ꯭ꯂꯨ ꯑꯃꯗꯤ ꯂꯨꯀꯁ, ꯄꯕ꯭ꯂꯤꯁꯤꯇꯤ AK ꯂꯣꯡꯖꯥ, ꯀꯣꯔꯤꯑꯣꯒ꯭ꯔꯥꯐꯔ ꯂꯤꯑꯣ ꯌꯨꯝꯅꯥꯝ꯫ ꯁꯔꯇꯤꯐꯤꯀꯦꯠ ꯑꯃꯗꯤ ꯂꯦꯡꯌꯥꯟ ꯑꯁꯤ ꯉꯁꯤꯒꯤ ꯒꯦꯁ꯭ꯠ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯏꯂꯥꯡꯕꯝ ꯀꯨꯟꯖꯦꯁ꯭ꯋꯔ ꯁꯤꯡ ꯑꯣꯖꯥꯅ ꯁꯔꯇꯤꯐꯤꯀꯦꯠ ꯑꯃꯗꯤ ꯂꯦꯡꯌꯥꯟ ꯑꯁꯤ ꯈꯨꯠꯁꯤꯟꯅꯕꯤꯒꯅꯤ꯫ Member of Heirok Part 3 Gram Panchayat, ꯑꯣꯖꯥ ꯏꯂꯥꯡꯕꯝ ꯀꯨꯟꯖꯦꯁ꯭ꯋꯔ ꯁꯤꯡ꯫ ꯑꯍꯥꯟꯕꯗ ꯀꯧꯁꯤꯟꯖꯒꯦ꯫ ꯐꯤꯂꯝ ꯑꯁꯤꯗ ꯌꯥꯎꯔꯤꯕ ꯏꯁꯩꯁꯤꯡꯒꯤ ꯀꯦꯆꯤ ꯃꯦꯂꯣꯗꯤꯁ, ꯇ꯭ꯌꯨꯟ ꯇꯧꯕꯗꯒꯤ ꯍꯧꯔꯒ ꯑꯣꯚꯔꯑꯣꯜ ꯀꯝꯄꯣꯖꯤꯁꯟꯁ, ꯔꯦꯀꯣꯔꯗꯤꯡ, ꯑꯣꯔꯀꯦꯁꯇ꯭ꯔꯦꯜ ꯑꯦꯔꯦꯟꯖꯃꯦꯟꯠꯀꯤ ꯀ꯭ꯔꯨꯁꯤꯌꯦꯜ ꯔꯣꯜ ꯂꯧꯕꯤꯔꯤꯕ ꯃꯤꯁꯛꯅꯤ ꯂꯝꯌꯥꯟꯕ MG, family member. ꯃꯌꯥꯝꯅ ꯑꯍꯧꯕ ꯈꯨꯕꯥꯛ ꯈꯨꯕꯤꯒꯅꯤ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ ꯕꯦꯛꯒ꯭ꯔꯥꯎꯟ꯫ ꯐꯤꯂꯝꯒꯤ ꯁꯤꯟ ꯀꯌꯥꯒꯤ ꯏꯃꯣꯁꯟ, ꯃꯨꯗ, ꯇꯦꯟꯁꯟ, ꯁꯁꯄꯦꯟꯁ ꯑꯃꯗꯤ ꯋꯥꯔꯤꯒꯤ ꯄꯔꯤꯡꯕꯨ ꯗ꯭ꯔꯃꯥꯇꯤꯛ ꯁꯄꯣꯔꯠ ꯄꯤꯕꯤꯔꯤꯕ ꯐꯤꯂꯝ ꯑꯁꯤꯒꯤ ꯕꯦꯛꯒ꯭ꯔꯥꯎꯟ ꯁ꯭ꯀꯣꯔꯔ LK asylum ꯃ꯭ꯌꯨꯖꯤꯛꯀꯤ ꯕꯣꯕꯣꯁꯅꯥ ꯀꯪꯂꯥ꯫ ꯍꯧꯖꯤꯛ ꯁꯔꯇꯤꯐꯤꯀꯦꯠ ꯑꯃꯗꯤ ꯂꯦꯡꯌꯥꯟ ꯉꯁꯤꯒꯤ ꯒꯦꯁ꯭ꯠ ꯑꯣꯐ ꯑꯣꯅꯔꯅ ꯈꯨꯗꯣꯜ ꯇꯝꯖꯔꯤ꯫ ꯑꯥꯔꯇꯤꯁꯁꯤꯡꯗ ꯈꯨꯠꯁꯤꯟꯅꯕꯤꯔꯤ꯫ ꯃꯌꯥꯝꯅ ꯑꯍꯧꯕ ꯈꯨꯕꯥꯛ ꯈꯨꯕꯤꯒꯅꯤ꯫ ꯊꯥꯒꯠꯆꯔꯤ꯫ ꯃꯊꯪ ꯂꯦꯡꯁꯤꯟꯕꯤꯔꯛꯀꯅꯤ ꯑꯦꯁꯤꯁꯇꯦꯟ ꯀꯦꯃꯦꯔꯥꯃꯦꯟ ꯌꯨꯝꯅꯥꯝ ꯔꯣꯁꯟ꯫ ꯌꯨꯝꯅꯥꯝ ꯔꯣꯁꯟ ꯑꯩꯈꯣꯏ ꯍꯧꯖꯤꯛ ꯌꯧꯁꯤꯜꯂꯛꯇ꯭ꯔꯤ, ꯄꯥꯎ ꯄꯤꯕꯤꯔꯛꯂꯤ꯫ ꯃꯊꯪꯒꯤ ꯑꯥꯔꯇꯤꯁ ꯑꯩꯈꯣꯏ ꯂꯧꯈꯠꯆꯒꯦ, ꯑꯦꯁꯤꯁꯇꯦꯟ ꯑꯦꯗꯤꯇꯔ ꯂꯝꯉꯥꯟꯕ ꯁꯔꯨꯡꯕꯝ꯫ Raw footage management, rough cut preparation, log sheet ꯁꯦꯝ ꯁꯥꯕꯗꯒꯤ ꯍꯧꯔꯒ ꯐꯥꯏꯅꯦꯜ ꯑꯥꯎꯠꯄꯨꯠ ꯐꯥꯎꯕꯗ ꯗꯤꯔꯦꯛꯇꯔ ꯑꯃꯗꯤ ꯑꯦꯗꯤꯇꯔꯒ ꯀꯣꯑꯣꯔꯗꯤꯅꯦꯁꯟ ꯂꯩꯅ ꯑꯦꯁꯤꯁ ꯇꯧꯕꯤꯔꯤꯕ ꯑꯦꯁꯤꯁꯇꯦꯟ ꯑꯦꯗꯤꯇꯔꯅꯤ ꯂꯝꯉꯥꯟꯕ ꯁꯔꯨꯡꯕꯝ꯫ ꯁꯔꯇꯤꯐꯤꯀꯦꯠ ꯑꯃꯗꯤ ꯂꯦꯡꯌꯥꯟ ꯄꯤꯁꯤꯟꯅꯕꯤꯔꯤ꯫ ꯊꯥꯒꯠꯆꯔꯤ꯫ ꯃꯊꯪ ꯂꯦꯡꯁꯤꯟꯕꯤꯔꯛꯀꯅꯤ ꯁ꯭ꯇꯤꯜ ꯐꯣꯇꯣꯒ꯭ꯔꯥꯐꯤ ꯀꯥꯕꯂꯨ꯫ ꯁꯤꯟ ꯀꯌꯥꯒꯤ ꯀꯤ ꯃꯣꯃꯦꯟꯠꯁꯤꯡ, ꯄꯣꯁꯇꯔ ꯁꯦꯝꯂꯛꯄ ꯌꯥꯕ, ꯗꯣꯀꯨꯃꯦꯟꯇꯦꯁꯟ ꯑꯣꯏꯕ ꯌꯥꯕ ꯁ꯭ꯇꯤꯜ ꯐ꯭ꯔꯦꯝ ꯀꯌꯥ ꯀꯦꯞꯆꯔ ꯇꯧꯕꯤꯈꯤꯕ ꯃꯤꯁꯛꯅꯤ꯫ ꯐꯤꯂꯝ ꯑꯁꯤꯒꯤ ꯁ꯭ꯇꯤꯜ ꯐꯣꯇꯣꯒ꯭ꯔꯥꯐꯤ ꯀꯥꯕꯂꯨ ꯍꯧꯖꯤꯛ ꯁꯔꯇꯤꯐꯤꯀꯦꯠ ꯑꯃꯗꯤ ꯃꯣꯃꯦꯟꯇꯣ ꯄꯤꯁꯤꯟꯅꯕꯤꯔꯤ꯫ ꯃꯊꯪ ꯂꯦꯡꯈꯠꯄꯤꯔꯛꯀꯅꯤ ꯁ꯭ꯇꯤꯜ ꯐꯣꯇꯣꯒ꯭ꯔꯥꯐꯤ ꯂꯨꯀꯁ꯫ ꯕꯤꯍꯥꯏꯟ ꯗ ꯁꯤꯟ, ꯗ꯭ꯔꯦꯁꯀꯤ, ꯃꯦꯀꯞꯀꯤ, ꯂꯥꯏꯇꯤꯡꯒꯤ, ꯁꯦꯠꯀꯤ ꯀꯟꯇꯤꯅ꯭ꯌꯨꯇꯤꯒꯤ ꯁ꯭ꯇꯤꯜ ꯀꯦꯞꯆꯔ ꯇꯧꯕꯤꯔꯤꯕ ꯑꯃꯗꯤ ꯑꯥꯏꯀꯣꯅꯤꯛ ꯏꯃꯦꯖ ꯀꯌꯥ ꯂꯧꯕꯤꯔꯤꯕ ꯃꯤꯑꯣꯏꯅꯤ꯫ ꯐꯤꯂꯝ ꯑꯁꯤꯒꯤ ꯁ꯭ꯇꯤꯜ ꯐꯣꯇꯣꯒ꯭ꯔꯥꯐꯤ ꯂꯨꯀꯁ꯫ ꯌꯥꯝꯅ ꯑꯍꯧꯕ ꯈꯨꯕꯥꯛ ꯈꯨꯕꯤꯒꯅꯤ꯫ ꯊꯥꯒꯠꯆꯔꯤ꯫ ꯃꯊꯪ ꯂꯦꯡꯁꯤꯟꯕꯤꯔꯛꯀꯅꯤ ꯄꯕ꯭ꯂꯤꯁꯤꯇꯤ AK Longjam. ꯃꯌꯥꯝꯅꯁꯨ ꯍꯦꯟꯅ ꯈꯪꯕꯤꯔꯤꯕ ꯐꯤꯂꯝ ꯑꯁꯤꯒꯤ ꯃꯤꯌꯥꯝꯅ ꯃꯦꯛꯁꯤꯃꯝ ꯌꯦꯡꯕꯤꯅꯕ ꯇ꯭ꯔꯦꯂꯔꯁ ꯑꯦꯟ ꯇꯤꯖꯔꯁ ꯁꯦꯝ ꯁꯥꯕꯗꯒꯤ ꯍꯧꯔꯒ social media promotions, poster and banner, press and media ꯀꯚꯔꯦꯖꯀꯤ ꯑꯗꯨꯒꯨꯝꯂꯕ ꯑꯆꯧꯕ ꯊꯧꯗꯥꯡ ꯂꯧꯕꯤꯔꯤꯕ ꯃꯤꯁꯛꯅꯤ꯫ ꯐꯤꯂꯝ ꯑꯁꯤꯒꯤ ꯄꯕ꯭ꯂꯤꯁꯤꯇꯤ ꯄꯨꯕꯤꯔꯤꯕ AK Longjam ꯍꯧꯖꯤꯛ ꯂꯦꯡꯌꯥꯟ ꯑꯃꯗꯤ ꯃꯣꯃꯦꯟꯇꯣ ꯄꯤꯁꯤꯟꯅꯕꯤꯔꯤ꯫ ꯃꯌꯥꯝꯅ ꯑꯍꯧꯕ ꯈꯨꯕꯥꯛ ꯈꯨꯕꯤꯒꯅꯤ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ ꯀꯣꯔꯤꯑꯣꯒ꯭ꯔꯥꯐꯔ ꯂꯤꯑꯣ ꯌꯨꯝꯅꯥꯝ꯫ ꯐꯤꯂꯝ ꯑꯁꯤꯒꯤ ꯁꯣꯡ ꯁꯤꯀ꯭ꯋꯦꯟꯁꯁꯤꯡꯗ ꯏꯁꯩꯒꯤ ꯃꯌꯦꯛ, ꯃꯨꯗ, ꯔꯤꯗꯝꯁꯤꯡꯕꯨ ꯖꯒꯣꯏꯒꯤ ꯀꯥꯎꯉꯝꯗ꯭ꯔꯕ ꯃꯨꯚ ꯑꯦꯟ ꯀꯝꯄꯣꯖꯤꯁꯟ ꯀꯌꯥ ꯁꯦꯝ ꯁꯥꯗꯨꯅ ꯐꯤꯂꯝ ꯑꯁꯤꯒꯤ ꯇꯣꯞ ꯇꯣꯞꯄ ꯏꯍꯨꯜ ꯀꯌꯥ ꯑꯃ ꯄꯤꯕꯤꯔꯤꯕ ꯐꯤꯂꯝ ꯑꯁꯤꯒꯤ ꯀꯣꯔꯤꯑꯣꯒ꯭ꯔꯥꯐꯔꯅꯤ ꯂꯤꯑꯣ ꯌꯨꯝꯅꯥꯝ꯫ ꯊꯥꯒꯠꯆꯔꯤ꯫ ꯑꯣꯖꯥ ꯋꯥꯐꯝ ꯂꯥꯡꯗ ꯅꯤꯡꯁꯤꯡꯕꯤꯌꯨ꯫ Screen writer and lyricist ꯗꯥꯂꯣꯝ Gurumayum. Special appearance Niranjan. Special appearance Colonel Shambanduram. Special appearance Kunjeswar. Special appearance ꯇꯥꯏꯕꯪꯉꯥꯟꯕ꯫ Special appearance ꯑꯌꯦꯛꯄꯝ ꯏꯟꯗꯨꯕꯂꯥ꯫ Special appearance ꯑꯌꯦꯛꯄꯝ ꯑꯣꯖꯤꯠ꯫ ꯑꯃꯨꯛꯇꯪ ꯀꯟꯅ ꯅꯤꯡꯁꯤꯡꯖꯒꯦ, ꯑꯩꯈꯣꯏꯒꯤ ꯑꯥꯔꯇꯤꯁꯁꯤꯡ ꯈꯔ ꯈꯔ ꯈꯣꯡꯂꯩ ꯊꯨꯅ ꯅꯤꯡꯁꯤꯡꯕꯤꯔꯛꯀꯅꯤ꯫ ꯐꯤꯂꯝ ꯑꯁꯤꯒꯤ ꯑꯦꯗꯤꯁꯅꯦꯜ ꯚꯣꯀꯦꯜ ꯔꯣꯖꯂꯤꯟ, ꯁ꯭ꯀ꯭ꯔꯤꯟ ꯔꯥꯏꯠ ꯑꯍꯥꯟꯕꯗ ꯀꯧꯁꯤꯟꯖꯒꯦ꯫ ꯑꯁꯤꯒꯤ ꯑꯦꯗꯤꯁꯅꯦꯜ ꯚꯣꯀꯦꯜ ꯔꯣꯖꯂꯤꯟ꯫ ꯔꯣꯖꯂꯤꯟ ꯂꯥꯛꯇ꯭ꯔꯤꯅ ꯄꯥꯎ ꯄꯤꯔꯛꯂꯤ, ꯂꯧꯈꯠꯆꯒꯦ꯫ ꯁ꯭ꯀ꯭ꯔꯤꯟ ꯔꯥꯏꯇꯔ ꯑꯦꯟ ꯂꯤꯔꯤꯁꯤꯁ ꯗꯥꯂꯣꯝ ꯒꯨꯔꯨꯃꯌꯨꯝ꯫ ꯐꯤꯂꯝ ꯑꯁꯤꯒꯤ ꯁ꯭ꯇꯣꯔꯤ, ꯀꯦꯔꯦꯛꯇꯔꯁ, ꯗꯥꯏꯂꯣꯒꯁ, ꯁꯤꯟꯁꯤꯡꯒꯤ ꯚꯤꯖꯨꯋꯦꯜ ꯑꯦꯛꯁꯟꯁ ꯀꯌꯥꯕꯨ ꯅꯧꯅ ꯗꯤꯕꯦꯂꯞ ꯇꯧꯗꯨꯅ ꯏꯊꯣꯛꯄꯤꯔꯤꯕ ꯑꯃꯗꯤ ꯏꯁꯩꯒꯤ ꯃꯌꯦꯛ ꯏꯕꯤꯔꯤꯕ ꯐꯤꯂꯝ ꯑꯁꯤꯒꯤ ꯁ꯭ꯀ꯭ꯔꯤꯟ ꯔꯥꯏꯇꯔ ꯑꯦꯟ ꯂꯤꯔꯤꯁꯤꯁ ꯗꯥꯂꯣꯝ ꯒꯨꯔꯨꯃꯌꯨꯝ꯫ ꯑꯁꯤꯒꯤ ꯒꯦꯁ ꯑꯣꯐ ꯑꯣꯅꯔꯅ ꯁꯔꯇꯤꯐꯤꯀꯦꯠ ꯑꯃꯗꯤ ꯂꯦꯡꯌꯥꯟ ꯈꯨꯠꯁꯤꯟꯅꯕꯤꯔꯤ꯫ ꯃꯌꯥꯝꯅ ꯑꯍꯧꯕ ꯈꯨꯕꯥꯛ ꯈꯨꯕꯤꯒꯅꯤ ꯑꯩꯈꯣꯏꯒꯤ ꯑꯥꯔꯇꯤꯁꯁꯤꯡꯕꯨ ꯄꯨꯛꯅꯤꯡ ꯊꯧꯒꯠꯄꯤꯌꯨ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ ꯁ꯭ꯄꯦꯁꯤꯌꯦꯜ ꯑꯦꯄꯤꯌꯔꯦꯟꯁ ꯅꯤꯔꯟꯖꯟ꯫ ꯃꯦꯃꯣꯔꯦꯕꯜ ꯁꯣꯔꯠ ꯔꯣꯜ ꯑꯣꯏꯅ ꯐꯤꯂꯝ ꯑꯁꯤꯗ ꯁꯔꯨꯛ ꯌꯥꯕꯤꯔꯤꯕ ꯏꯀꯥꯏ ꯈꯨꯝꯅꯖꯔꯤꯕ ꯃꯤꯁꯛꯅꯤ ꯅꯤꯔꯟꯖꯟ, as a special appearance for this film. Certificate ꯑꯃꯗꯤ ꯂꯦꯡꯌꯥꯟ ꯈꯨꯠꯁꯤꯟꯅꯕꯤꯔꯤ꯫ ꯃꯌꯥꯝꯅ ꯑꯍꯧꯕ ꯈꯨꯕꯥꯛ ꯈꯨꯕꯤꯒꯅꯤ꯫ ꯊꯥꯒꯠꯆꯔꯤ꯫ ꯃꯊꯪ ꯂꯦꯡꯁꯤꯟ ꯁ꯭ꯄꯦꯁꯤꯌꯦꯜ ꯑꯦꯄꯤꯌꯔꯦꯟꯁ ꯑꯣꯏꯅ ꯖꯣꯕ ꯏꯟꯇꯔꯚ꯭ꯌꯨ ꯑꯃꯗ ꯏꯟꯇꯔꯚ꯭ꯌꯨꯋꯔ ꯑꯣꯏꯅ ꯁꯔꯨꯛ ꯌꯥꯕꯤꯈꯤꯕ ꯃꯤꯁꯛꯅꯤ ꯑꯣꯖꯥ ꯀꯤꯟꯖꯦꯁꯣꯔ꯫ ꯍꯧꯖꯤꯛ ꯉꯁꯤꯒꯤ ꯒꯦꯁ ꯑꯣꯐ ꯑꯣꯅꯔꯅ ꯁꯔꯇꯤꯐꯤꯀꯦꯠ ꯑꯃꯗꯤ ꯂꯦꯡꯌꯥꯟ ꯑꯁꯤ ꯈꯨꯠꯁꯤꯟꯅꯕꯤꯔꯤ꯫ ꯃꯌꯥꯝ ꯑꯩꯈꯣꯏꯒꯤ ꯑꯥꯔꯇꯤꯁꯁꯤꯡꯕꯨ ꯄꯨꯛꯅꯤꯡ ꯊꯧꯒꯠꯄꯤꯒꯅꯤ꯫ ꯃꯌꯥꯝꯅ ꯑꯍꯧꯕ ꯈꯨꯕꯥꯛ ꯈꯨꯕꯤꯒꯅꯤ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ ꯁ꯭ꯄꯦꯁꯤꯌꯦꯜ ꯑꯦꯄꯤꯌꯔꯦꯟꯁ ꯇꯥꯏꯕꯪꯉꯥꯟꯕ꯫ ꯇꯥꯏꯕꯪꯉꯥꯟꯕ ꯂꯦꯡꯁꯤꯟꯕꯤꯔꯛꯇ꯭ꯔꯤꯅ ꯄꯥꯎ ꯄꯤꯕꯤꯔꯛꯂꯤ꯫ ꯁ꯭ꯄꯦꯁꯤꯌꯦꯜ ꯑꯦꯄꯤꯌꯔꯦꯟꯁ ꯑꯌꯦꯛꯄꯝ ꯏꯟꯗꯨꯕꯂꯥ꯫ ꯁ꯭ꯄꯦꯁꯤꯌꯦꯜ ꯑꯦꯄꯤꯌꯔꯦꯟꯁ ꯑꯣꯏꯅ ꯑꯩꯈꯣꯏ ꯁꯦꯟꯖꯥꯎ ꯄꯥꯏꯕꯤ ꯄ꯭ꯔꯣꯄꯔꯇꯤ ꯑꯁꯤ ꯁꯨꯡꯁꯣꯏ ꯁꯣꯏꯗꯅ ꯑꯣꯛꯁꯟꯗ ꯑꯣꯛꯂꯨꯔꯒꯦ ꯈꯟꯅ ꯂꯥꯛꯈꯤꯕꯤ ꯕꯤꯗꯤꯡ ꯄꯥꯔꯇꯤꯁꯤꯄꯦꯟꯠ ꯑꯃꯒꯤ ꯁꯛꯇꯝ ꯂꯥꯡꯕꯤꯈꯤꯕꯤ ꯑꯌꯦꯛꯄꯝ ꯏꯟꯗꯨꯕꯂꯥ꯫ ꯁꯔꯇꯤꯐꯤꯀꯦꯠ ꯑꯃꯗꯤ ꯂꯦꯡꯌꯥꯟ ꯉꯁꯤꯒꯤ ꯒꯦꯁ꯭ꯠ ꯑꯣꯐ ꯑꯣꯅꯔꯅ ꯈꯨꯠꯁꯤꯟꯅꯕꯤꯔꯤ꯫ ꯊꯥꯒꯠꯆꯔꯤ꯫ ꯃꯊꯪꯗ ꯁ꯭ꯄꯦꯁꯤꯑꯦꯜ ꯑꯦꯄꯤꯌꯔꯦꯟꯁ ꯑꯌꯦꯛꯄꯝ ꯑꯣꯖꯤꯠ꯫ ꯆꯪꯁꯤꯟꯕꯤꯔꯛꯂꯤ ꯑꯩꯈꯣꯏꯒꯤ ꯁ꯭ꯄꯦꯁꯤꯑꯦꯜ ꯑꯦꯄꯤꯌꯔꯦꯟꯁ ꯑꯌꯦꯛꯄꯝ ꯑꯣꯖꯤꯠ꯫ ꯐꯩꯖꯣꯝ ꯄꯨꯝꯌꯥꯠ ꯁꯦꯠꯇꯨꯅ ꯅꯨꯄꯤ ꯆꯦꯟꯈꯤꯕ ꯍꯥꯏꯗꯣꯛꯄ ꯂꯥꯛꯄ ꯂꯩꯀꯥꯏꯒꯤ ꯑꯍꯟ ꯑꯃꯒꯤ ꯁꯛꯇꯝ ꯂꯥꯡꯕꯤꯈꯤꯕꯅꯤ ꯑꯌꯦꯛꯄꯝ ꯑꯣꯖꯤꯠ꯫ ꯁꯔꯇꯤꯐꯤꯀꯦꯠ ꯑꯃꯗꯤ ꯂꯦꯡꯌꯥꯟ ꯈꯨꯠꯁꯤꯟꯅꯕꯤꯔꯤ꯫ ꯌꯥꯝꯅ ꯍꯧꯕ ꯈꯨꯕꯥꯛ ꯈꯨꯕꯤꯒꯅꯤ꯫ ꯊꯥꯒꯠꯆꯔꯤ꯫ ꯑꯣꯖꯥ ꯐꯝꯐꯝ ꯂꯥꯡꯗ ꯂꯦꯡꯁꯤꯟꯕꯤꯒꯅꯤ꯫ ꯃꯊꯪꯗ ꯐꯤꯂꯝ ꯑꯁꯤꯗ ꯋꯥꯔꯛ ꯇꯧꯕꯤꯈꯤꯕ ꯑꯥꯔꯇꯤꯁ꯭ꯠꯁꯤꯡ ꯁ꯭ꯇꯦꯖꯇ ꯂꯦꯡꯈꯠꯄꯤꯔꯛꯅꯕ ꯀꯧꯁꯤꯟꯖꯔꯤ꯫ ꯄꯨꯝꯅꯃꯛꯅ ꯇꯔꯥꯝꯅ ꯑꯣꯛꯄꯤꯒꯅꯤ꯫ ꯁ꯭ꯄꯦꯁꯤꯑꯦꯜ ꯑꯦꯄꯤꯌꯔꯦꯟꯁ ꯍꯦꯔꯣꯖꯤꯠ꯫ ꯁ꯭ꯄꯦꯁꯤꯑꯦꯜ ꯑꯦꯄꯤꯌꯔꯦꯟꯁ ꯕꯦꯕꯤ ꯑꯌꯦꯛꯄꯝ ꯅꯤꯡꯁꯤꯡꯍꯦꯟꯕꯤ꯫ ꯐ꯭ꯔꯦꯟ ꯑꯣꯐ ꯀꯤꯁꯟ, ꯀꯤꯁꯟꯒꯤ ꯃꯃꯥꯟꯅꯕ ꯑꯃꯒꯤ ꯁꯛꯇꯝ ꯂꯥꯡꯈꯤꯕ ꯃꯍꯦꯁ꯫ ꯁꯅꯥꯒꯤ ꯃꯃꯥꯟꯅꯕ ꯑꯃꯒꯤ ꯁꯛꯇꯝ ꯂꯥꯡꯈꯤꯕ ꯆꯔꯟ꯫ ꯐꯤꯂꯝ ꯑꯁꯤꯗ ꯗ꯭ꯔꯥꯏꯚꯔ ꯑꯃꯒꯤ ꯁꯛꯇꯝ ꯂꯥꯡꯈꯤꯕ ꯇꯣꯟꯗꯣꯟꯕ꯫ ꯐꯤꯂꯝ ꯑꯁꯤꯗ ꯑꯦꯗꯚꯣꯀꯦꯠ ꯑꯃꯒꯤ ꯁꯛꯇꯝ ꯂꯥꯡꯈꯤꯕ ꯀꯦ ꯄ꯭ꯔꯦꯝꯀꯨꯃꯥꯔ ꯁꯔꯃ꯫ ꯀꯝꯄꯅꯤ ꯃꯦꯅꯦꯖꯔ ꯑꯃꯒꯤ ꯁꯛꯇꯝ ꯂꯥꯡꯈꯤꯕ ꯁꯟꯖꯨ꯫ ꯈꯔ ꯈꯔ ꯈꯣꯡꯂꯩ ꯇꯨꯅ ꯑꯥꯔꯇꯤꯁ꯭ꯠꯁꯤꯡ ꯉꯁꯤꯒꯤ ꯒꯦꯁ꯭ꯠ ꯑꯣꯐ ꯑꯣꯅꯔꯅ ꯁꯔꯇꯤꯐꯤꯀꯦꯠ ꯑꯃꯗꯤ ꯂꯦꯡꯌꯥꯟ ꯈꯨꯠꯁꯤꯟꯅꯕꯤꯔꯤ꯫ ꯌꯥꯝꯅ ꯍꯧꯕ ꯈꯨꯕꯥꯛ ꯈꯨꯕꯤꯒꯅꯤ꯫ ꯊꯥꯒꯠꯆꯔꯤ꯫ ꯀꯝꯄꯅꯤ ꯃꯦꯅꯦꯖꯔ ꯁꯟꯖꯨ ꯑꯩꯈꯣꯏꯒꯤ ꯂꯥꯛꯇ꯭ꯔꯤꯅ ꯄꯥꯎ ꯄꯤꯕꯤꯔꯛꯂꯤ꯫ ꯑꯣꯖꯥ ꯐꯝꯐꯝ ꯂꯥꯡꯗ ꯂꯦꯡꯁꯤꯟꯕꯤꯒꯅꯤ꯫ ꯃꯊꯪꯗ ꯐꯤꯂꯝ ꯑꯁꯤꯗ ꯋꯥꯔꯛ ꯇꯧ ꯍꯦꯔꯣꯏꯟꯒꯤ ꯃꯃꯥꯟꯅꯕꯤ ꯑꯃꯒꯤ ꯁꯛꯇꯝ ꯂꯥꯡꯈꯤꯕꯤ ꯂꯤꯛꯂꯥ꯫ ꯍꯦꯔꯣꯏꯟ ꯑꯅꯤꯒꯤ ꯃꯃꯥꯒꯤ ꯁꯛꯇꯝ ꯂꯥꯡꯈꯤꯕꯤ ꯃꯥꯏꯕꯝ ꯆꯟꯗ꯭ꯔꯥꯕꯂꯤ ꯗꯦꯕꯤ꯫ ꯍꯦꯔꯣꯏꯟ ꯑꯅꯤꯒꯤ ꯃꯄꯥꯒꯤ ꯁꯛꯇꯝ ꯂꯥꯡꯈꯤꯕ ꯔꯇꯟ ꯂꯩꯇꯥꯡꯊꯦꯝ꯫ ꯍꯦꯔꯣꯏꯟ ꯑꯅꯤꯒꯤ ꯃꯅꯦꯒꯤ ꯁꯛꯇꯝ ꯂꯥꯡꯈꯤꯕꯤ ꯁꯨꯔꯕꯂꯥ ꯑꯔꯤꯕꯝ꯫ ꯍꯦꯔꯣ ꯑꯅꯤꯒꯤ ꯃꯄꯥꯒꯤ ꯁꯛꯇꯝ ꯂꯥꯡꯈꯤꯕ ꯑꯣꯖꯥ ꯖꯣꯏꯕꯤꯗ꯭ꯌꯥ ꯅꯤꯡꯊꯧꯖꯥ꯫ ꯍꯦꯔꯣ ꯑꯅꯤꯒꯤ ꯃꯃꯥꯒꯤ ꯁꯛꯇꯝ ꯂꯥꯡꯈꯤꯕ ꯄꯨꯔꯅꯦꯁ꯭ꯋꯔꯤ꯫ ꯂꯦꯡꯁꯤꯟꯕꯤꯔꯛꯀꯅꯤ꯫ ꯑꯃꯨꯛꯇꯪ ꯍꯟꯅ ꯅꯤꯡꯁꯤꯡꯖꯒꯦ ꯑꯩꯈꯣꯏꯒꯤ ꯑꯥꯔꯇꯤꯁ꯭ꯠꯁꯤꯡ꯫ ꯍꯦꯔꯣꯏꯟꯒꯤ ꯃꯃꯥꯟꯅꯕꯤꯒꯤ ꯃꯄꯥ ꯔꯇꯟ ꯂꯩꯇꯥꯡꯊꯦꯝ꯫ ꯍꯦꯔꯣꯏꯟ ꯑꯅꯤꯒꯤ ꯃꯅꯦ ꯁꯨꯔꯕꯂꯥ ꯑꯔꯤꯕꯝ, ꯍꯦꯔꯣ ꯑꯅꯤꯒꯤ ꯃꯄꯥ ꯑꯣꯖꯥ ꯖꯣꯏꯕꯤꯗ꯭ꯌꯥ ꯅꯤꯡꯊꯧꯖꯥ, ꯍꯦꯔꯣ ꯑꯅꯤꯒꯤ ꯃꯃꯥ ꯄꯨꯔꯅꯦꯁ꯭ꯋꯔꯤ꯫ ꯉꯁꯤꯒꯤ ꯐꯪꯁꯟ ꯄ꯭ꯔꯦꯁꯤꯗꯦꯟꯠꯀꯤ ꯐꯝꯐꯝꯂꯥꯡꯗ ꯂꯦꯡꯁꯤꯟꯕꯤꯔꯤꯕ ꯑꯣꯖꯥ ꯁ꯭ꯔꯤ ꯂꯥꯏꯃꯌꯨꯝ ꯁꯨꯔꯖꯀꯥꯟꯇ ꯁꯔꯃ, ꯂꯦꯖꯦꯟꯗꯔꯤ ꯐꯤꯂꯝ ꯃꯦꯀꯔ, ꯑꯣꯖꯥꯅ ꯁꯔꯇꯤꯐꯤꯀꯦꯠ ꯑꯃꯗꯤ ꯂꯦꯡꯌꯥꯟ ꯑꯁꯤ ꯈꯨꯠꯁꯤꯟꯅꯕꯤꯒꯅꯤ꯫ ꯑꯍꯥꯟꯕꯗ ꯀꯧꯁꯤꯟꯖꯒꯦ ꯍꯦꯔꯣꯏꯟꯒꯤ ꯃꯃꯥꯟꯅꯕꯤꯒꯤ ꯁꯛꯇꯝ ꯂꯥꯡꯈꯤꯕꯤ ꯃꯥꯂꯦꯝꯉꯥꯝꯕꯤ꯫ ꯐꯤꯂꯝ ꯑꯁꯤꯗ ꯍꯦꯔꯣꯏꯟ ꯖꯤꯇꯦꯁ꯭ꯋꯔꯤꯒꯤ ꯃꯃꯥꯟꯅꯕꯤ ꯊꯣꯏꯕꯤꯒꯤ ꯁꯛꯇꯝ ꯂꯥꯡꯈꯤꯕꯤ ꯑꯥꯔꯇꯤꯁꯅꯤ ꯃꯥꯂꯦꯝꯉꯥꯝꯕꯤ꯫ ꯉꯁꯤꯒꯤ ꯄ꯭ꯔꯦꯁꯤꯗꯦꯟꯠꯅ ꯁꯔꯇꯤꯐꯤꯀꯦꯠ ꯑꯃꯗꯤ ꯂꯦꯡꯌꯥꯟ ꯑꯁꯤ ꯈꯨꯠꯁꯤꯟꯅꯕꯤꯔꯤ꯫ Everyone, please give a huge round of applause for our artist. ꯃꯌꯥꯝꯅ ꯄꯨꯛꯅꯤꯡ ꯊꯧꯒꯠꯄꯤꯒꯅꯤ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ ꯍꯦꯔꯣꯏꯟꯒꯤ ꯃꯃꯥꯟꯅꯕꯤ ꯑꯃꯒꯤ ꯁꯛꯇꯝ ꯂꯥꯡꯈꯤꯕꯤ ꯂꯤꯛꯂꯥ꯫ ꯍꯦꯔꯣꯏꯟ ꯕꯟꯇꯤꯒꯤ ꯌꯥꯝꯅ ꯂꯨꯅ ꯇꯤꯟꯅꯖꯕꯤ ꯃꯃꯥꯟꯅꯕꯤ ꯑꯃ ꯑꯣꯏꯅ ꯑꯋꯥ ꯅꯨꯡꯉꯥꯏ ꯇꯤꯟꯅꯖꯔꯤꯕꯤ ꯑꯥꯔꯇꯤꯁꯅꯤ ꯂꯤꯛꯂꯥ꯫ ꯍꯧꯖꯤꯛ ꯑꯣꯅꯔ ꯇꯧꯖꯔꯤ ꯉꯁꯤꯒꯤ ꯐꯪꯁꯟ ꯄ꯭ꯔꯦꯁꯤꯗꯦꯟꯠ꯫ ꯃꯌꯥꯝꯅ ꯑꯎꯕ ꯈꯨꯕꯥꯛ ꯈꯨꯕꯤꯒꯅꯤ, ꯑꯩꯈꯣꯏꯒꯤ ꯑꯥꯔꯇꯤꯁꯁꯤꯡꯕꯨ ꯄꯨꯛꯅꯤꯡ ꯊꯧꯒꯠꯄꯤꯒꯅꯤ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ ꯍꯦꯔꯣꯏꯟ ꯑꯅꯤꯒꯤ ꯃꯃꯥꯒꯤ ꯁꯛꯇꯝ ꯂꯥꯡꯈꯤꯕꯤ ꯃꯥꯏꯕꯝ ꯆꯟꯗ꯭ꯔꯥꯕꯂꯤ ꯗꯦꯕꯤ꯫ ꯂꯩꯈꯤꯗ꯭ꯔꯕ ꯁꯛꯅꯥꯏꯔꯕ ꯊꯤꯌꯦꯇꯔ ꯗꯤꯔꯦꯛꯇꯔ ꯑꯣꯖꯥ ꯔꯇꯟ ꯊꯤꯌꯥꯝꯒꯤ ꯀꯣꯔꯁ ꯄ꯭ꯂꯦꯁꯤꯡꯗ ꯁꯔꯨꯛ ꯌꯥꯗꯨꯅ ꯑꯣꯁꯇ꯭ꯔꯦꯂꯤꯌꯥ, ꯖꯄꯥꯟ, ꯕ꯭ꯔꯥꯖꯤꯜ, ꯅ꯭ꯌꯨꯖꯤꯂꯦꯟ, ꯁ꯭ꯋꯤꯠꯖꯔꯂꯦꯟꯅꯆꯤꯡꯕ ꯀꯟꯇ꯭ꯔꯤꯁꯤꯡꯗ ꯏꯟꯇꯔꯅꯦꯁꯅꯦꯜ ꯊꯤꯌꯦꯇꯔ ꯐꯦꯁꯇꯤꯚꯦꯜ ꯀꯌꯥꯗ ꯁꯔꯨꯛ ꯌꯥꯔꯨꯔꯕꯤ ꯍꯦꯔꯣꯏꯟ ꯑꯅꯤꯒꯤ ꯃꯃꯥꯒꯤ ꯁꯛꯇꯝ ꯂꯥꯡꯂꯤꯕꯤꯅꯤ ꯃꯥꯏꯕꯝ ꯆꯟꯗ꯭ꯔꯥꯕꯂꯤ ꯗꯦꯕꯤ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ ꯍꯦꯔꯣꯏꯟ ꯑꯅꯤꯒꯤ ꯃꯄꯥꯒꯤ ꯁꯛꯇꯝ ꯂꯥꯡꯂꯤꯕ ꯔꯇꯟ ꯂꯩꯇꯥꯝꯊꯦꯝ꯫ ꯆꯦꯂꯦꯟꯖꯤꯡ ꯔꯣꯜ ꯀꯌꯥꯗ ꯁꯛꯁꯦꯁꯐꯨꯜꯂꯤ ꯑꯦꯛ ꯇꯧꯈ꯭ꯔꯕ ꯐꯤꯂꯝ ꯑꯁꯤꯗ ꯍꯦꯔꯣꯏꯟ ꯑꯅꯤꯒꯤ ꯃꯄꯥ ꯈꯥꯕꯒꯤ ꯁꯛꯇꯝ ꯂꯥꯡꯕꯤꯔꯤꯕ ꯔꯇꯟ ꯂꯩꯇꯥꯝꯊꯦꯝ꯫ ꯐꯤꯂꯝ ꯑꯁꯤꯗꯗꯤ ꯅꯨꯄꯤꯅ ꯉꯝꯗꯧ ꯃꯥꯟꯗ꯭ꯔꯦ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ ꯍꯦꯔꯣꯏꯟ ꯑꯅꯤꯒꯤ ꯃꯅꯦꯒꯤ ꯁꯛꯇꯝ ꯂꯥꯡꯈꯤꯕꯤ ꯁꯨꯔꯕꯂꯥ ꯑꯔꯤꯕꯝ꯫ ꯁꯔꯃꯤꯂꯥ ꯑꯔꯤꯕꯝ ꯌꯥꯎꯁꯤꯜꯂꯛꯇꯨꯅ ꯄꯥꯎ ꯄꯤꯕꯤꯔꯛꯂꯤ꯫ ꯃꯊꯪ ꯂꯦꯡꯁꯤꯟꯕꯤꯔꯛꯀꯅꯤ ꯍꯦꯔꯣꯒꯤ, ꯍꯦꯔꯣ ꯑꯅꯤꯒꯤ ꯃꯄꯥꯒꯤ ꯁꯛꯇꯝ ꯂꯥꯡꯈꯤꯕ ꯑꯣꯖꯥ ꯖꯣꯏꯕꯤꯗ꯭ꯌꯥ ꯅꯤꯡꯊꯧꯖꯝ꯫ ꯐꯤꯂꯝ ꯑꯁꯤꯗ ꯍꯦꯔꯣ ꯑꯅꯤꯒꯤ ꯃꯄꯥ ꯕꯤꯖꯤꯅꯦꯁꯃꯦꯟ ꯑꯃꯒꯤ ꯁꯛꯇꯝ ꯂꯥꯡꯕꯤꯔꯤꯕ ꯃꯅꯤꯄꯨꯔ ꯐꯤꯂꯝꯒꯤ ꯑꯥꯏꯀꯣꯅꯤꯛ ꯁ꯭ꯇꯥꯔ ꯑꯃ ꯑꯣꯏꯔꯤꯕ ꯕꯣꯂꯤꯋꯨꯗꯀꯤ ꯑꯦꯛꯇꯔꯁꯤꯡꯅꯒ ꯍꯦꯟꯖꯟꯕ ꯌꯥꯗ꯭ꯔꯕ your notable actor ꯑꯣꯖꯥ ꯖꯣꯏꯕꯤꯗ꯭ꯌꯥ ꯅꯤꯡꯊꯧꯖꯝ꯫ ꯉꯁꯤꯒꯤ ꯐꯪꯁꯟ ꯄ꯭ꯔꯦꯁꯤꯗꯦꯟꯠꯅ ꯂꯨꯆꯤꯡꯕꯤꯔꯤ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ ꯍꯦꯔꯣ ꯑꯅꯤꯒꯤ ꯃꯃꯥꯒꯤ ꯁꯛꯇꯝ ꯂꯥꯡꯕꯤꯈꯤꯕꯤ ꯄꯨꯔꯅꯦꯁ꯭ꯋꯔꯤ꯫ ꯃꯇꯝꯁꯤꯒꯤ ꯌꯛ ꯂꯥꯎꯕꯤ ꯍꯦꯔꯣꯏꯟꯁꯤꯡꯅꯒ ꯀꯩꯗꯧꯔꯨꯅꯤ? ꯈꯣꯟꯖꯦꯜꯗ, ꯁꯛꯇꯝꯗ, ꯑꯦꯛꯇꯤꯡꯗ ꯂꯝ ꯌꯧꯅ ꯁꯤꯡꯊꯥꯅꯔꯤꯕꯤ ꯃꯅꯤꯄꯨꯔꯤ ꯁꯤꯅꯦꯃꯥꯒꯤ ꯔꯤꯅꯥꯎꯟ ꯁꯦꯂꯦꯕ꯭ꯔꯤꯇꯤ ꯑꯃ ꯑꯣꯏꯔꯤꯕꯤ, ꯃꯇꯝ ꯄꯨꯝꯅꯃꯛꯇ ꯏꯅꯧꯗ ꯅꯧꯗꯨꯅ ꯂꯩꯔꯤꯕꯤ your ever youthful actress ꯄꯨꯔꯅꯦꯁ꯭ꯋꯔꯤ꯫ ꯍꯦꯔꯣ ꯑꯅꯤꯒꯤ ꯃꯃꯥꯅꯤ꯫ ꯊꯥꯒꯠꯆꯔꯤ꯫ ꯑꯣꯖꯥ ꯐꯝꯐꯝ ꯂꯥꯡꯗ ꯂꯦꯡꯁꯤꯟꯕꯤꯒꯅꯤ꯫ ꯃꯊꯪꯗ ꯐꯤꯂꯝ ꯑꯁꯤꯗ ꯋꯥꯔꯛ ꯇꯧꯕꯤꯈꯤꯕ ꯑꯥꯔꯇꯤꯁꯁꯤꯡ ꯁ꯭ꯇꯦꯖꯇ ꯂꯦꯡꯁꯤꯟꯕꯤꯔꯛꯅꯕ ꯀꯧꯁꯤꯟꯖꯔꯤ꯫ ꯄꯨꯟꯅ ꯍꯥꯟꯅ ꯀꯧꯁꯤꯟꯖꯔꯛꯀꯦ, ꯄꯨꯝꯅꯃꯛꯅ ꯇꯔꯥꯝꯅ ꯑꯣꯛꯄꯤꯒꯅꯤ꯫ ꯁ꯭ꯇꯣꯔꯤ, ꯅꯤꯡꯊꯧꯖꯝ ꯀꯕꯤꯇꯥ꯫ One of the female protagonists, one of the heroine of this film, Bunty. ꯂꯦꯡꯁꯤꯟꯕꯤꯔꯛꯀꯅꯤ child artist, our little princess, ꯍꯤꯌꯥꯏꯉꯥꯟꯕꯤ ꯅꯤꯡꯊꯦꯝꯆꯥ꯫ ꯃꯊꯪꯗ ꯂꯦꯡꯁꯤꯟꯕꯤꯔꯛꯀꯅꯤ one of the male protagonist, another hero of this film, Kishan. ꯂꯦꯡꯁꯤꯟꯕꯤꯔꯛꯀꯅꯤ꯫ ꯃꯊꯪꯗ ꯂꯦꯡꯁꯤꯟꯕꯤꯔꯛꯀꯅꯤ one of the female protagonist, another heroine of this film, ꯖꯤꯇꯦꯁ꯭ꯋꯔꯤ꯫ ꯂꯦꯡꯁꯤꯟꯕꯤꯔꯛꯀꯅꯤ editor and cinematography, Elwin Laishram. Film ꯑꯁꯤꯒꯤ ꯑꯦꯁꯣꯁꯤꯌꯦꯠ ꯗꯤꯔꯦꯛꯇꯔ ꯑꯃꯁꯨ ꯑꯣꯏꯕꯤꯔꯤꯕ ꯂꯦꯡꯁꯤꯟꯕꯤꯔꯛꯀꯅꯤ꯫ ꯃꯊꯪꯗ ꯂꯦꯡꯁꯤꯟꯕꯤꯔꯛꯀꯅꯤ director of this film, Aditya ꯈꯣꯝꯗ꯭ꯔꯥꯝ꯫ ꯃꯊꯪꯗ ꯑꯩꯈꯣꯏꯒꯤ ꯑꯥꯔꯇꯤꯁꯁꯤꯡ ꯍꯧꯖꯤꯛ ꯂꯦꯡꯁꯤꯟꯕꯤꯗꯨꯅ ꯂꯩꯕꯤꯔꯦ꯫ ꯏꯀꯥꯏ ꯈꯨꯝꯅꯖꯔꯤꯕ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯑꯣꯖꯥ ꯊꯣꯛꯆꯣꯝ ꯔꯥꯙꯦꯁ꯭ꯌꯥꯝ ꯁꯤꯡ, ꯑꯣꯅꯔꯦꯕꯜ MLA, ꯍꯩꯔꯣꯛ ꯑꯦꯁꯦꯝꯕ꯭ꯂꯤ ꯀꯟꯁꯇꯤꯇ꯭ꯌꯨꯑꯦꯟꯁꯤ꯫ ꯑꯣꯖꯥꯅ ꯁꯔꯇꯤꯐꯤꯀꯦꯠ ꯑꯃꯗꯤ ꯂꯦꯡꯌꯥꯟ ꯑꯁꯤ ꯈꯨꯠꯁꯤꯟꯅꯕꯤꯒꯅꯤ꯫ ꯑꯍꯥꯟꯕꯗ ꯀꯧꯈꯠꯆꯒꯦ ꯁ꯭ꯇꯣꯔꯤ, ꯅꯤꯡꯊꯧꯖꯝ ꯀꯕꯤꯇꯥ꯫ The story is the soul of a film ꯍꯥꯏꯅꯔꯤꯕꯅꯤ꯫ ꯑꯌꯦꯡꯕꯁꯤꯡꯒꯤ ꯊꯃꯣꯏ ꯀꯥꯆꯤꯟ ꯌꯧꯅ ꯍꯛꯂꯒ ꯇꯧꯔꯤꯕ ꯐꯤꯂꯝ ꯑꯁꯤꯒꯤ ꯁ꯭ꯇꯣꯔꯤ ꯔꯥꯏꯇꯔꯅꯤ, ꯐꯤꯂꯝ ꯑꯁꯤꯒꯤ ꯄ꯭ꯔꯣꯗ꯭ꯌꯨꯁꯔꯁꯨꯅꯤ, ꯅꯤꯡꯊꯧꯖꯝ ꯀꯕꯤꯇꯥ꯫ ꯑꯁꯤꯒꯤ ꯆꯤꯐ ꯒꯦꯁꯇ ꯁꯔꯇꯤꯐꯤꯀꯦꯠ ꯑꯃꯗꯤ ꯂꯦꯡꯌꯥꯟ ꯑꯁꯤ ꯈꯨꯠꯁꯤꯟꯅꯕꯤꯔꯤ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ one of the male protagonist, one of the hero of this film, Sana. Sir ꯌꯥꯝꯕꯨꯡ, ꯃꯦꯗꯥꯝ ꯁꯤꯖ ꯅꯆꯤꯡꯕꯗ ꯎꯈꯤꯕ ꯀꯦꯔꯦꯛꯇꯔ ꯑꯗꯨ ꯅꯠꯇꯕ, ꯀꯝꯄ꯭ꯂꯦꯛꯁ ꯔꯣꯜ ꯑꯃꯗ ꯃꯆꯥꯅꯨꯄꯥ ꯑꯇꯣꯝꯕ ꯃꯥꯂꯦꯝꯉꯥꯟꯕꯒꯤ ꯁꯛꯇꯝ ꯂꯥꯡꯂꯤꯕ your leading actor, ꯁꯅꯥ꯫ ꯉꯁꯤꯒꯤ ꯆꯤꯐ ꯒꯦꯁꯅ ꯁꯔꯇꯤꯐꯤꯀꯦꯠ ꯑꯃꯗꯤ ꯂꯦꯡꯌꯥꯟ ꯑꯁꯤ ꯈꯨꯠꯁꯤꯟꯅꯕꯤꯔꯤ꯫ ꯃꯌꯥꯝꯅ ꯑꯍꯧꯕ ꯈꯨꯕꯥꯛ ꯈꯨꯕꯤꯒꯅꯤ꯫ ꯑꯩꯈꯣꯏꯒꯤ ꯑꯥꯔꯇꯤꯁꯄꯨ ꯄꯨꯛꯅꯤꯡ ꯊꯧꯒꯠꯄꯤꯌꯨ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ one of the female protagonist, one of the heroine of this film, Bunty. ꯃꯉꯥꯎ ꯊꯤꯕꯤ, ꯂꯥꯡꯖꯕꯤ ꯀꯦꯔꯦꯛꯇꯔ ꯑꯃꯗꯒꯤ ꯁꯤꯔꯤꯌꯁ ꯑꯣꯏꯕ ꯇ꯭ꯔꯦꯖꯤꯛ ꯁꯤꯟ ꯀꯌꯥꯗ ꯃꯇꯦꯡ ꯊꯣꯛꯅ ꯑꯦꯛ ꯇꯧꯔꯤꯕꯤ ꯃꯅꯥꯎꯅꯨꯄꯤ ꯑꯇꯣꯝꯕꯤ ꯑꯃꯒꯤ ꯁꯛꯇꯝ ꯂꯥꯡꯂꯤꯕꯤ one of the heroine of this film, Bunty. ꯉꯁꯤꯒꯤ ꯆꯤꯐ ꯒꯦꯁꯅ ꯁꯔꯇꯤꯐꯤꯀꯦꯠ ꯑꯃꯗꯤ ꯂꯦꯡꯌꯥꯟ ꯈꯨꯠꯁꯤꯟꯅꯕꯤꯔꯤ꯫ ꯃꯌꯥꯝꯅ ꯑꯍꯧꯕ ꯈꯨꯕꯥꯛ ꯈꯨꯕꯤꯒꯅꯤ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ child artist, our little princess, ꯍꯤꯌꯥꯏꯉꯥꯟꯕꯤ ꯅꯤꯡꯊꯦꯝꯆꯥ꯫ Her acting range as a child artist in this film is truly remarkable, showcasing an emotional depth of talent far beyond her age. Film ꯑꯁꯤꯗ ꯍꯦꯔꯣ ꯍꯦꯔꯣꯏꯟꯒꯤ ꯃꯆꯥꯅꯨꯄꯤ ꯂꯥꯏꯖꯒꯤ ꯁꯛꯇꯝ ꯂꯥꯡꯂꯤꯕꯤ our little angel, baby ꯍꯤꯌꯥꯏꯉꯥꯟꯕꯤ꯫ Certificate ꯑꯃꯗꯤ ꯂꯦꯡꯌꯥꯟ ꯈꯨꯠꯁꯤꯟꯅꯕꯤꯔꯤ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ one of the male protagonist, another hero of this film, Kishan. ꯇꯣꯉꯥꯟ ꯇꯣꯉꯥꯟꯕ ꯐꯤꯂꯝ ꯀꯌꯥꯗ ꯑꯦꯛ ꯇꯧꯔꯛꯂꯤꯕ ꯐꯤꯂꯝ ꯑꯁꯤꯗ ꯃꯆꯥꯅꯨꯄꯥ ꯑꯍꯜ ꯃꯉꯥꯜ ꯁꯅꯥꯒꯤ ꯁꯛꯇꯝ ꯂꯥꯡꯂꯤꯕ your promising actor Kishan. ꯉꯁꯤꯒꯤ ꯆꯤꯐ ꯒꯦꯁꯅ ꯁꯔꯇꯤꯐꯤꯀꯦꯠ ꯑꯃꯗꯤ ꯂꯦꯡꯌꯥꯟ ꯑꯁꯤ ꯈꯨꯠꯁꯤꯟꯅꯕꯤꯔꯤ꯫ ꯃꯌꯥꯝꯅ ꯑꯍꯧꯕ ꯈꯨꯕꯥꯛ ꯈꯨꯕꯤꯒꯅꯤ꯫ ꯑꯩꯈꯣꯏꯒꯤ ꯑꯥꯔꯇꯤꯁꯁꯤꯡꯕꯨ ꯄꯨꯛꯅꯤꯡ ꯊꯧꯒꯠꯄꯤꯌꯨ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ one of the female protagonist, another heroine of this film, ꯖꯤꯇꯦꯁꯣꯔꯤ꯫ ꯌꯥꯝꯅ ꯏꯪ ꯇꯞꯆꯕꯤ, ꯍꯥꯏꯕ ꯏꯟꯕꯤ ꯃꯆꯥꯅꯨꯄꯤ ꯑꯍꯜ, ꯂꯥꯏꯖꯒꯤ ꯑꯄꯣꯛꯄꯤ ꯃꯃꯥꯒꯤ ꯁꯛꯇꯝ ꯂꯥꯡꯂꯤꯕꯤ, another heroine of this film, ꯖꯤꯇꯦꯁ꯭ꯋꯔꯤ꯫ ꯉꯁꯤꯒꯤ ꯆꯤꯐ ꯒꯦꯁꯅ ꯁꯔꯇꯤꯐꯤꯀꯦꯠ ꯑꯃꯗꯤ ꯂꯩꯉꯥꯛ ꯈꯨꯠꯁꯤꯟꯅꯕꯤꯔꯤ꯫ ꯃꯌꯥꯝ ꯑꯍꯧꯕ ꯈꯨꯕꯥꯛ ꯈꯨꯕꯤꯒꯅꯤ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ editor and cinematographer and also an associate director of this film, ꯍꯦꯜꯕꯤꯟ ꯂꯥꯏꯁ꯭ꯔꯝ꯫ ꯃꯁꯥꯃꯛꯅ DOP ꯑꯃ ꯑꯣꯏꯅ ꯂꯧꯔꯛꯄ ꯔꯣ ꯐꯨꯇꯦꯖꯁꯤꯡ ꯑꯗꯨ ꯇꯥꯏꯠ ꯀꯠꯇ ꯁꯤꯟ ꯈꯨꯗꯤꯡꯃꯛꯀꯤ ꯁ꯭ꯄꯤꯗ, ꯃꯨꯗ, ꯔꯤꯗꯝ ꯈꯪꯅ ꯚꯤꯖꯨꯋꯦꯜ ꯇ꯭ꯔꯥꯟꯖꯤꯁꯟ ꯀꯌꯥꯕꯨ ꯈꯨꯠ ꯆꯪꯅ ꯁꯦꯝꯕꯤꯔꯤꯕ editor, cinematographer and associate director of this film, ꯍꯦꯜꯕꯤꯟ ꯂꯥꯏꯁ꯭ꯔꯝ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ director of this film, Aditya ꯈꯣꯝꯗ꯭ꯔꯥꯝ꯫ ꯃꯤꯌꯥꯝꯅ ꯄꯥꯝꯅ ꯌꯦꯡꯅꯔꯤꯕ ꯑꯩꯒꯤ ꯑꯩꯒ꯭ꯌꯥꯝꯆꯥ, ꯁꯥꯔ ꯌꯥꯝꯕꯨꯡꯅꯆꯤꯡꯕ ꯋꯦꯕ ꯁꯤꯔꯤꯖꯁꯤꯡ ꯑꯃꯗꯤ ꯐꯤꯆꯔ ꯐꯤꯂꯝ ꯃꯦꯔꯥꯝ ꯁꯤꯖ ꯂꯩꯆꯜ ꯁꯛꯁꯦꯁꯐꯨꯜꯂꯤ ꯗꯤꯔꯦꯛꯁꯟ ꯄꯤꯈ꯭ꯔꯕ your emerging director of this film, ꯃꯨꯠꯅꯥꯏꯗ꯭ꯔꯕ ꯅꯨꯡꯁꯤꯕ, ꯑꯗꯤꯇ꯭ꯌ ꯈꯣꯝꯗ꯭ꯔꯥꯝ꯫ ꯉꯁꯤꯒꯤ ꯆꯤꯐ ꯒꯦꯁꯅ ꯁꯔꯇꯤꯐꯤꯀꯦꯠ ꯑꯁꯤ ꯈꯨꯠꯁꯤꯟꯅꯕꯤꯔꯤ꯫ ꯊꯥꯒꯠꯆꯔꯤ꯫ ꯃꯊꯪꯗ ꯑꯦꯗꯤꯁꯅꯦꯜ ꯚꯣꯀꯦꯜ, ꯌꯥꯏꯑꯣꯏꯕ ꯂꯩꯇꯥꯊꯦꯝ꯫ ꯑꯩ ꯏꯁꯥꯃꯛ ꯐꯤꯂꯝ ꯑꯁꯤꯗ ꯄ꯭ꯔꯣꯄꯔꯇꯤ ꯑꯣꯛꯁꯟꯒꯤ ꯁꯤꯟꯗ ꯏꯌꯥꯝꯕ ꯀꯦꯅꯦꯜꯒꯤ ꯗꯕꯤꯡ ꯑꯗꯨ ꯑꯩꯅ ꯇꯧꯖꯈꯤ꯫ ꯄ꯭ꯔꯗꯛꯁꯟ ꯇꯤꯝꯅ ꯅꯨꯡꯁꯤꯕꯤꯗꯨꯅ ꯑꯩꯕꯨꯁꯨ ꯑꯦꯗꯤꯁꯅꯦꯜ ꯚꯣꯀꯦꯜꯒꯤ ꯁꯔꯇꯤꯐꯤꯀꯦꯠ ꯄꯤꯒꯅꯤꯅ ꯇꯥꯛꯄꯤꯔꯛꯂꯤ꯫ ꯑꯃꯨꯛꯇꯪ ꯂꯧꯖꯍꯧꯒꯦ ꯃꯌꯥꯝ꯫ ꯑꯣꯖꯥ, ꯃꯤꯀꯨꯞ ꯑꯃꯇꯪ ꯂꯩꯕꯤꯈꯤꯒꯅꯤ꯫ ꯃꯦꯗꯤꯌꯥ ꯄꯥꯔꯠꯅꯔꯁꯤꯡꯕꯨ ꯑꯣꯅꯔ ꯇꯧꯕꯤꯔꯝꯒꯅꯤ, ꯂꯣꯏꯅꯅ ꯔꯤꯂꯤꯖꯁꯨ ꯇꯧꯕꯤꯔꯝꯅꯕ ꯅꯣꯂꯨꯛꯆꯔꯤ꯫ ꯅꯨꯡꯁꯤꯖꯔꯕ ꯑꯩꯈꯣꯏꯒꯤ ꯃꯦꯗꯤꯌꯥ ꯄꯥꯔꯠꯅꯔꯁꯤꯡꯒꯤ ꯃꯤꯑꯣꯏ ꯑꯃꯃꯝ ꯁ꯭ꯇꯦꯖ ꯂꯦꯡꯈꯠꯄꯤꯔꯛꯅꯕ ꯀꯧꯁꯤꯟꯖꯔꯤ꯫ ꯁꯤꯡꯖꯃꯩ 360, ꯃꯤꯁꯣ TV and art film Manipur. ꯅꯨꯡꯁꯤꯔꯕ ꯃꯦꯗꯤꯌꯥ ꯄꯥꯔꯠꯅꯔꯁꯤꯡꯒꯤ ꯃꯤꯑꯣꯏ ꯑꯃꯃꯝꯈꯛ ꯑꯩꯈꯣꯏ ꯁ꯭ꯇꯦꯖꯇ ꯈꯔ ꯈꯔ ꯈꯣꯡꯂꯩꯇꯨꯅ ꯂꯦꯡꯁꯤꯟꯕꯤꯔꯛꯅꯕ ꯅꯤꯡꯁꯤꯡꯖꯔꯤ꯫ ꯐꯤꯂꯝ ꯑꯃꯗꯤ ꯚꯥꯕꯣꯛ ꯑꯅꯤꯒꯤ ꯃꯔꯛꯇ ꯏ ꯄꯥꯎꯒꯤ ꯐꯥꯎꯅ ꯊꯣꯡꯕꯨ ꯑꯣꯏꯔꯤꯕ, ꯀꯚꯔꯦꯖ ꯄꯤꯕꯤꯔꯤꯕ, ꯂꯥꯏꯚ ꯊꯥꯕꯤꯔꯤꯕ, ꯊꯣꯏꯅ ꯏꯀꯥꯏ ꯈꯨꯝꯅꯖꯔꯤꯕ ꯃꯤꯑꯣꯏꯁꯤꯡ ꯉꯥꯛꯇꯅꯤ꯫ ꯃꯦꯗꯤꯌꯥ ꯄꯥꯔꯠꯅꯔ ꯁꯤꯡꯖꯃꯩ 360, ꯃꯤꯁꯣ TV ꯑꯃꯗꯤ ꯑꯥꯔꯠ ꯐꯤꯂꯝ ꯃꯅꯤꯄꯨꯔ꯫ ꯑꯍꯥꯟꯕꯗ ꯂꯦꯡꯁꯤꯟꯕꯤꯔꯛꯀꯅꯤ ꯁꯤꯡꯖꯃꯩ 360ꯒꯤ ꯃꯦꯗꯤꯌꯥ ꯄꯥꯔꯠꯅꯔꯒꯤ ꯃꯤꯑꯣꯏ ꯑꯃ꯫ ꯂꯦꯡꯁꯤꯟꯕꯤꯔꯛꯀꯅꯤ꯫ ꯃꯤꯁꯣ TVꯒꯤ ꯃꯤꯑꯣꯏ ꯑꯃꯃꯝ ꯑꯩꯈꯣꯏ ꯁ꯭ꯇꯦꯖ ꯂꯦꯡꯈꯠꯄꯤꯔꯛꯅꯕ ꯀꯧꯁꯤꯟꯖꯔꯤ꯫ ꯐꯤꯂꯝ ꯑꯃꯗꯤ ꯚꯥꯕꯣꯛ ꯑꯅꯤꯒꯤ ꯃꯔꯛꯇ ꯏ ꯄꯥꯎꯒꯤ ꯐꯥꯎꯅ ꯊꯣꯡꯕꯨ ꯑꯣꯏꯕꯤꯔꯤꯕ, ꯀꯚꯔꯦꯖ ꯄꯤꯕꯤꯔꯤꯕ, ꯂꯥꯏꯚ ꯊꯥꯕꯤꯔꯤꯕ, ꯊꯣꯏꯅ ꯏꯀꯥꯏ ꯈꯨꯝꯅꯖꯔꯤꯕ ꯃꯤꯑꯣꯏꯁꯤꯡ ꯉꯥꯛꯇꯅꯤ꯫ ꯐꯤꯂꯝ ꯑꯁꯤꯒꯤ ꯇꯤꯖꯔ ꯑꯦꯟ ꯇ꯭ꯔꯦꯂꯔ ꯀꯌꯥ ꯗꯤꯖꯤꯇꯦꯜ ꯄ꯭ꯂꯦꯠꯐꯣꯔꯝꯁꯤꯡꯗ ꯄꯣꯁꯠ ꯇꯧꯕꯤꯔꯤꯕ ꯃꯦꯗꯤꯌꯥ ꯄꯥꯔꯠꯅꯔꯅꯤ ꯁꯤꯡꯖꯃꯩ 360꯫ ꯐꯖꯅꯕꯤꯔꯤ꯫ ꯌꯥꯝ ꯂꯥꯎꯕ ꯈꯨꯕꯥꯛ ꯈꯨꯕꯤꯒꯅꯤ ꯑꯩꯈꯣꯏ ꯃꯦꯗꯤꯌꯥ ꯄꯥꯔꯠꯅꯔꯒꯤꯁꯦ꯫ ꯊꯥꯒꯠꯆꯔꯤ꯫ ꯃꯊꯪꯗ ꯂꯦꯡꯁꯤꯟꯕꯤꯔꯛꯀꯅꯤ ꯑꯥꯔꯠ ꯐꯤꯂꯝ ꯃꯅꯤꯄꯨꯔꯒꯤ ꯃꯤꯑꯣꯏ ꯑꯃ꯫ We appreciate your coordination with the film's publicity and PR team to ensure approvals prior to releasing sensitive contents. ꯊꯥꯒꯠꯆꯔꯤ ꯑꯥꯔꯠ ꯐꯤꯂꯝ ꯃꯅꯤꯄꯨꯔ꯫ ꯍꯧꯖꯤꯛ ꯉꯁꯤꯒꯤ ꯆꯤꯐ ꯒꯦꯁꯅ ꯁꯔꯇꯤꯐꯤꯀꯦꯠ ꯑꯃꯗꯤ ꯂꯦꯡꯌꯥꯟ ꯑꯁꯤ ꯈꯨꯠꯁꯤꯟꯅꯕꯤꯔꯤ꯫ ꯌꯥꯝ ꯂꯥꯎꯕ ꯈꯨꯕꯥꯛ ꯈꯨꯕꯤꯒꯅꯤ꯫ ꯃꯊꯪꯁꯤꯗꯤ ꯐꯤꯂꯝ ꯑꯁꯤ ꯃꯌꯥꯝꯗ ꯈꯨꯠꯁꯤꯟꯅꯕꯒꯤ ꯇꯥꯟꯖꯥ ꯑꯗꯨ ꯌꯧꯔꯛꯂꯦ꯫ ꯏꯀꯥꯏ ꯈꯨꯝꯅꯖꯔꯤꯕ ꯉꯁꯤꯒꯤ ꯆꯤꯐ ꯒꯦꯁꯀꯤ ꯃꯐꯝ ꯂꯥꯡꯗ ꯂꯦꯡꯁꯤꯟꯕꯤꯔꯤꯕ ꯑꯣꯖꯥꯅ ꯐꯤꯂꯝ ꯑꯁꯤ ꯔꯤꯂꯤꯖ ꯇꯧꯕꯤꯒꯅꯤ꯫ Function President, Guest of Honour, Producer N Kavita, Director ꯏꯌꯥꯝꯕ ꯑꯗꯤꯇ꯭ꯌ, Editor, Cinematographer and Associate Director ꯏꯌꯥꯝꯕ ꯍꯦꯜꯃꯤꯟꯁꯨ ꯑꯩꯈꯣꯏ ꯁ꯭ꯇꯦꯖꯇ ꯂꯦꯡꯁꯤꯟꯕꯤꯔꯛꯀꯅꯤ꯫ ꯐꯤꯂꯝ ꯑꯁꯤ ꯔꯤꯂꯤꯖ ꯇꯧꯔꯦ ꯍꯥꯏꯅ ꯆꯤꯐ ꯒꯦꯁꯅ ꯂꯥꯎꯊꯣꯛꯄꯤꯔꯝꯕꯅꯤ꯫ ꯉꯁꯥꯏꯗꯒꯤ ꯈꯧꯔꯥꯡꯅ ꯉꯥꯏꯅꯕꯤꯔꯤꯕ ꯃꯨꯠꯅꯥꯏꯗ꯭ꯔꯕ ꯅꯨꯡꯁꯤꯕ ꯍꯥꯏꯕ ꯐꯤꯂꯝ ꯑꯗꯨ ꯔꯤꯂꯤꯖ ꯇꯧꯖꯔꯦ꯫ Thank you. ꯃꯔꯛ ꯑꯁꯤꯗ ꯑꯩꯈꯣꯏꯒꯤ ꯃꯦꯗꯤꯌꯥ ꯄꯥꯔꯠꯅꯔ ꯃꯤꯁꯣ ꯇꯤꯚꯤꯒꯤ ꯃꯤꯑꯣꯏ ꯑꯃ ꯀꯧꯁꯤꯟꯖꯔꯤ꯫ ꯑꯣꯖꯥ, ꯉꯁꯤꯒꯤ ꯆꯤꯐ ꯒꯦꯁꯅ ꯑꯗꯨꯝ ꯈꯨꯠꯁꯤꯟꯅꯕꯤꯔꯝꯒꯅꯤ꯫ ꯃꯤꯁꯣ ꯇꯤꯚꯤꯒꯤ ꯃꯤꯑꯣꯏ ꯑꯃ꯫ Thank you for effectively tracking audience reaction and providing valuable analytics, feedbacks and reports. ꯑꯩꯈꯣꯏꯒꯤ ꯅꯨꯡꯁꯤꯖꯔꯕ ꯃꯦꯗꯤꯌꯥ ꯄꯥꯔꯠꯅꯔꯅꯤ ꯃꯤꯁꯣ ꯇꯤꯚꯤ꯫ ꯉꯁꯤꯒꯤ ꯆꯤꯐ ꯒꯦꯁꯅ ꯁꯔꯇꯤꯐꯤꯀꯦꯠ ꯑꯃꯗꯤ ꯂꯦꯡꯌꯥꯟ ꯈꯨꯠꯁꯤꯟꯅꯕꯤꯔꯤ꯫ ꯃꯌꯥꯝꯅ ꯑꯍꯧꯕ ꯈꯨꯕꯥꯛ ꯈꯨꯕꯤꯒꯅꯤ꯫ ꯊꯥꯒꯠꯆꯔꯤ꯫ ꯑꯣꯖꯥ, ꯐꯝꯐꯝ ꯂꯥꯡꯗ ꯂꯦꯡꯁꯤꯟꯕꯤꯒꯅꯤ꯫ ꯑꯩꯈꯣꯏꯒꯤ ꯅꯨꯡꯁꯤꯖꯔꯕ ꯑꯣꯐ ꯁ꯭ꯀ꯭ꯔꯤꯟ, ꯑꯣꯟ ꯁ꯭ꯀ꯭ꯔꯤꯟ ꯑꯥꯔꯇꯤꯁꯁꯤꯡ ꯑꯃꯗꯤ ꯀ꯭ꯔꯨ ꯃꯦꯝꯕꯔꯁꯤꯡ ꯄꯨꯝꯅꯃꯛ ꯑꯣꯗꯤꯇꯣꯔꯤꯌꯝ ꯃꯅꯨꯡꯁꯤꯗ ꯑꯗꯨꯃꯛ ꯂꯩꯕꯤꯒꯅꯤ꯫ ꯐꯣꯔꯃꯦꯜꯒꯤ ꯁꯦꯁꯟ ꯑꯁꯤ ꯂꯣꯏꯁꯤꯜꯂꯛꯄꯗ ꯗꯤꯒꯅꯤꯇꯔꯤꯁꯤꯡꯒ ꯄꯨꯟꯅ ꯒ꯭ꯔꯨꯞ ꯐꯣꯇꯣ ꯁꯦꯁꯟ ꯑꯃ ꯀꯥꯞꯅꯕ ꯁꯦꯝ ꯁꯥꯖꯔꯤ꯫ Now, as per the program, ꯄ꯭ꯔꯁꯤꯗꯦꯟꯠꯀꯤ ꯑꯣꯏꯕ ꯋꯥꯔꯣꯜ ꯈꯔꯗꯪ ꯊꯝꯕꯤꯔꯅꯕ ꯀꯧꯁꯤꯟꯖꯔꯤ ꯉꯁꯤꯒꯤ ꯏꯀꯥꯏ ꯈꯨꯝꯅꯖꯔꯤꯕ ꯁ꯭ꯔꯤ ꯂꯥꯏꯃꯌꯨꯝ ꯁꯨꯔꯖꯀꯥꯟꯇ ꯁꯔꯃ꯫ ꯉꯁꯤ BNB film ꯄ꯭ꯔꯗꯛꯁꯟꯒꯤ ꯃꯤꯌꯥꯝꯗ ꯈꯨꯗꯣꯜ ꯇꯧꯒꯗꯧꯔꯤꯕ ꯃꯨꯠꯅꯥꯏꯗ꯭ꯔꯕ ꯅꯨꯡꯁꯤ, ꯆꯤꯐ ꯒꯦꯁ ꯑꯃꯗꯤ ꯒꯦꯁ ꯑꯣꯐ ꯑꯣꯅꯔꯁ, ꯏꯀꯥꯏ ꯈꯨꯝꯅꯕ ꯎꯠꯆꯔꯤ꯫ ꯑꯩ ꯌꯥꯝ ꯇꯦꯟꯁꯤꯟꯖꯔꯒꯦ꯫ BNB ꯐꯤꯂꯝꯒꯤ ꯉꯁꯤ ꯉꯔꯥꯡꯁꯦ ꯈꯔ ꯔꯤꯂꯤꯁ ꯇꯧꯏ꯫ ꯂꯩꯆꯜ ꯍꯥꯏꯅ ꯇꯥꯔꯤꯛ 5ꯗ ꯑꯃ ꯇꯧꯈ꯭ꯔꯦ꯫ ꯃꯥꯏ ꯄꯥꯛꯄ ꯐꯤꯂꯝ, ꯃꯤꯌꯥꯝꯅ ꯄꯥꯝꯕ ꯐꯤꯂꯝ ꯑꯣꯏꯈꯤ꯫ ꯑꯗꯣ ꯑꯩꯅ ꯌꯥꯝ ꯅꯨꯡꯉꯥꯏꯖꯔꯤꯕꯗꯤ ꯑꯣꯗꯤꯇꯤꯌꯥ ꯑꯃꯁꯨꯡ ꯃꯥꯒꯤ ꯇꯤꯝ ꯍꯥꯏꯕ ꯇꯥꯔꯦ, ꯃꯁꯤ ꯌꯥꯝꯅ ꯄꯨꯛꯆꯦꯜ ꯆꯦꯠꯄ, ꯌꯥꯝ ꯍꯣꯠꯅꯕ ꯀꯟꯕ, ꯂꯤꯡꯖꯦꯜ ꯌꯥꯝ ꯃꯥꯟꯅꯕ, ꯃꯈꯣꯏꯒꯨꯝꯕ ꯄ꯭ꯔꯗꯛꯁꯟ ꯇꯤꯝꯁꯤꯅ ꯃꯅꯤꯄꯨꯔꯤ ꯐꯤꯂꯝꯒꯤ ꯃꯥꯏꯌꯣꯟꯁꯦ ꯌꯥꯝꯅ 100% ꯍꯥꯏꯕꯗꯤ ꯌꯥꯗꯦ, ꯃꯤꯒꯤ ꯂꯥꯏꯐ ꯍꯥꯏꯁꯤ ꯇꯝꯕ ꯉꯝꯗꯦ꯫ ꯃꯈꯣꯏ ꯍꯣꯠꯅꯕ ꯌꯥꯝ ꯀꯜꯂꯤ꯫ ꯁꯨꯡꯁꯣꯏ ꯁꯣꯏꯗꯅ ꯁ꯭ꯇꯦꯞ ꯕꯥꯏ ꯁ꯭ꯇꯦꯞ ꯃꯈꯣꯏ ꯃꯅꯤꯄꯨꯔꯒꯤ ꯃꯤꯡꯆꯠꯁꯦ ꯅꯣꯡꯃ ꯅꯣꯡꯃꯒꯤ ꯑꯋꯥꯡꯕ ꯊꯥꯛꯇ ꯄꯨꯈꯠꯂꯛꯀꯅꯤ ꯍꯥꯏꯕꯁꯤ ꯃꯣꯏꯒꯤ ꯑꯦꯗꯚꯥꯏꯖꯔꯁꯤꯡꯁꯨ ꯐꯩ꯫ ꯑꯣꯖꯥ ꯖꯣꯏꯕꯤꯗ꯭ꯌꯥ ꯃꯥꯡꯗ ꯂꯦꯞꯄꯤꯔꯦ꯫ ꯑꯣꯖꯥ ꯖꯣꯏꯕꯤꯗ꯭ꯌꯥ ꯑꯦꯗꯚꯥꯏꯖꯔꯃꯛ ꯅꯠꯇ꯭ꯔꯁꯨ ꯑꯦꯗꯚꯥꯏꯖꯔꯒꯨꯝꯕꯅꯤ꯫ ꯑꯗꯨꯒ ꯑꯩꯈꯣꯏꯒꯤ ꯗꯥ ꯂꯣꯝ ꯀ꯭ꯔꯤꯁꯅ ꯀꯨꯃꯥꯔ, ꯂꯤꯔꯤꯛꯁꯤꯁ, ꯑꯗꯨꯒ ꯁ꯭ꯀ꯭ꯔꯤꯟ ꯄ꯭ꯂꯦ ꯔꯥꯏꯇꯔ ꯑꯣꯏꯕꯤꯔꯤꯕ ꯃꯌꯥꯝꯁꯤꯅ ꯌꯣꯝꯃꯒ ꯁꯦꯝꯕ ꯑꯉꯥꯡꯁꯤꯡꯅꯤ꯫ ꯃꯈꯣꯏ ꯃꯌꯥꯝꯅ ꯍꯣꯠꯅꯕꯁꯦ ꯑꯗꯨꯛꯀꯤ ꯃꯇꯤꯛ ꯄꯨꯛꯅꯤꯡ ꯅꯨꯡꯁꯤ꯫ ꯑꯩꯈꯣꯏꯅ ꯐꯤꯂꯝ ꯍꯧꯔꯛꯄ ꯃꯇꯝꯗ ꯁꯨꯝꯕ ꯁꯞꯄꯣꯔꯠ ꯐꯪꯗꯦ, ꯈꯣꯡꯗꯥꯐꯝ ꯂꯩꯇꯦ꯫ ꯌꯥꯝ ꯋꯥꯅ ꯀꯣꯏꯆꯦꯟ ꯆꯦꯜꯂꯒ ꯑꯩꯈꯣꯏ ꯐꯤꯂꯝ ꯁꯤꯗꯩꯗ ꯆꯪꯅꯕ ꯍꯣꯠꯅꯕ ꯃꯇꯝꯗ ꯆꯍꯤ ꯀꯌꯥ ꯑꯃ ꯃꯥꯡꯉ ꯃꯇꯨꯡꯗ ꯌꯥꯝ ꯊꯦꯡꯅ ꯄꯥꯈꯪ ꯑꯣꯏꯔꯤꯉꯩ ꯃꯇꯝꯗ ꯐꯤꯂꯝ ꯆꯪꯉꯛꯄ ꯐꯪꯈꯤꯗꯦ꯫ ꯇꯦꯛꯅꯤꯁꯤꯌꯥꯟ ꯑꯣꯔ ꯐꯤꯂꯝ ꯗꯥꯏꯔꯦꯛꯇꯔ ꯑꯣꯏꯔꯁꯨ ꯑꯄꯥꯝꯕ ꯂꯝꯕꯤꯗ ꯆꯪꯉꯛꯄ ꯐꯪꯗꯦꯕ꯫ ꯑꯗꯨꯕꯨ ꯁꯥꯏꯟꯁ ꯑꯦꯟ ꯇꯦꯛꯅꯣꯂꯣꯖꯤꯁꯤ ꯑꯗꯨꯛꯀꯤ ꯃꯇꯤꯛ ꯑꯦꯗꯚꯥꯟꯁ ꯑꯣꯏꯕ, ꯆꯥꯎꯈꯠꯂꯛꯄ꯫ ꯉꯁꯤꯗꯤ ꯐꯤꯂꯝꯒꯤ ꯄ꯭ꯂꯦꯠꯐꯣꯝꯁꯦ, ꯒꯦꯠꯋꯦꯁꯤ ꯌꯥꯝ ꯌꯥꯝꯃꯛꯄ꯫ ꯑꯩꯒꯤ ꯃꯇꯝ ꯑꯃꯗ ꯑꯩꯈꯣꯏꯅ ꯍꯧꯔꯛꯄ ꯃꯇꯝꯗ ꯃꯨꯚꯤ ꯀꯦꯃꯦꯔꯥ ꯑꯃꯗ ꯐꯤꯂꯝ ꯅꯦꯒꯦꯇꯤꯞꯁꯦ ꯄꯥꯜꯂꯒ ꯃꯤꯅꯤꯠ 10ꯗ ꯀꯥꯞꯆꯒꯦ ꯁꯤ ꯌꯥꯝ ꯋꯥꯅ ꯀꯥꯞꯄꯛꯑꯦꯕ, ꯇꯝꯅꯕ ꯍꯣꯠꯅꯕꯗ꯫ ꯀꯦꯃꯦꯔꯥ ꯈꯨꯠꯇ ꯂꯩꯔꯕ, ꯑꯩ ꯐꯣꯔ ꯐꯥꯗꯔꯁꯦ ꯑꯗꯨꯝ ꯀꯦꯃꯦꯔꯥꯗ ꯍꯧꯔꯛꯑꯦ ꯑꯩꯈꯣꯏ ꯏꯃꯨꯡꯁꯦ꯫ ꯀꯦꯃꯦꯔꯥꯁꯦ ꯑꯩꯅ ꯄꯣꯛꯂꯛꯄꯗ ꯕꯦꯜ ꯑꯦꯟ ꯍꯣꯋꯦꯜ ꯍꯥꯏꯕ ꯀꯦꯃꯦꯔꯥꯁꯤ, ꯃꯁꯤꯒꯤ ꯀꯦꯃꯦꯔꯥꯁꯦ 8 mm ꯃꯨꯚꯤ ꯀꯦꯃꯦꯔꯥꯅꯤ꯫ ꯌꯨꯝꯗ ꯂꯩꯔꯝꯃꯦ ꯑꯗꯨꯝ꯫ 16 mm ꯕꯣꯂꯦꯛꯁ ꯄꯥꯏꯂꯠ ꯍꯥꯏꯕ ꯀꯦꯃꯦꯔꯥꯁꯤ ꯂꯩꯔꯝꯃꯦ꯫ ꯂꯩꯔꯤ ꯑꯗꯨꯅ ꯀꯦꯃꯦꯔꯥꯗꯣ ꯃꯅꯨꯡꯗ ꯌꯥꯎꯔꯤꯕ ꯐꯤꯂꯝꯗꯣ ꯃꯗꯨꯗꯤ ꯑꯩꯅ ꯂꯩꯖꯕ ꯇꯥꯕ, ꯏꯃꯥ ꯏꯄꯥꯗ ꯅꯨꯡꯇꯤꯒꯤ ꯂꯩꯌꯨ ꯍꯥꯏꯕꯗꯤ ꯌꯥꯗꯕꯅ꯫ ꯃꯗꯨ ꯑꯩꯈꯣꯏꯅ ꯑꯉꯥꯡ ꯑꯣꯏꯔꯤꯉꯩ ꯃꯇꯝ, ꯑꯩꯈꯣꯏꯅ ꯆꯍꯤ 15ꯒ ꯁꯨꯔꯛꯄ ꯃꯇꯝꯗ 50 ꯐꯤꯠꯀꯤ ꯐꯤꯂꯝ ꯑꯃ, 8 mmꯗ 50 ꯐꯤꯠ ꯍꯥꯏꯁꯦ 3 ꯃꯤꯅꯤꯠ ꯆꯦꯜꯂꯦ꯫ 8 mm ꯔꯤꯒꯨꯂꯔ ꯐꯤꯂꯝꯒꯤ 50 ꯐꯤꯠ ꯑꯃ ꯂꯩꯕ ꯃꯇꯝꯗ ꯂꯨꯄꯥ 25 ꯆꯪꯉꯦꯕ꯫ ꯂꯨꯄꯥ 25 ꯍꯥꯏꯁꯦ ꯑꯗꯨꯛꯀꯤ ꯃꯇꯤꯛ ꯆꯥꯎꯈ꯭ꯔꯦ ꯑꯩꯈꯣꯏꯒꯤ ꯃꯇꯝꯗ꯫ ꯍꯧꯖꯤꯛꯇ ꯍꯥꯏꯇꯥꯔꯒꯗꯤ ꯃꯗꯨ 6000-7000 ꯑꯣꯏꯒꯅꯤ, ꯂꯨꯄꯥ 25 ꯍꯥꯏꯕꯁꯦ꯫ ꯑꯗꯨ ꯀꯥꯞꯅꯤꯡꯕ, ꯀꯥꯞꯅꯤꯡꯕ, ꯅꯝꯅꯤꯡꯕ, ꯃꯤꯠꯅ ꯎꯔꯕ ꯄꯣꯠ, ꯋꯥꯔꯛꯇ ꯂꯤꯟ ꯃꯍꯨꯝ ꯁꯥꯕ, ꯋꯥꯔꯛꯇ ꯎꯆꯤ ꯃꯍꯨꯝ ꯁꯥꯕ, ꯎꯆꯤ ꯃꯍꯨꯝꯗꯒꯤ ꯎꯆꯤꯁꯤ ꯂꯤꯊꯣꯔꯛꯄꯗ ꯂꯤꯟꯁꯤꯅ ꯂꯥꯛꯇꯣꯔꯤꯒꯤ ꯉꯥꯏ ꯂꯩꯕ, ꯏꯃꯤꯠꯅ ꯎꯔꯕ, ꯀꯦꯃꯦꯔꯥ, ꯃꯨꯚꯤ ꯀꯦꯃꯦꯔꯥ ꯂꯩꯕ, ꯅꯝꯍꯧꯔꯒꯗꯤ ꯑꯦꯋꯥꯔꯗꯁꯨ ꯐꯪꯕ ꯌꯥꯕ ꯁꯣꯔꯠ ꯑꯣꯏꯒꯗꯧꯔꯤꯕ꯫ ꯑꯗꯨ ꯅꯦꯒꯦꯇꯤꯚ ꯌꯥꯎꯗꯕꯅꯤꯅ ꯐꯤꯂꯝ ꯌꯥꯎꯗꯅ ꯀꯦꯃꯦꯔꯥ ꯗꯔ ꯅꯝꯃꯒ ꯇꯣꯛꯑꯦꯕ꯫ ꯑꯗꯨꯒꯤ ꯈꯨꯗꯣꯡꯆꯥꯕꯗꯣ ꯍꯧꯖꯤꯛꯇꯤ ꯀꯩꯗꯧꯔꯦ? ꯑꯁ꯭ꯋꯥꯏꯗ ꯑꯦꯛꯁꯤꯗꯦꯟ ꯑꯃ ꯇꯧꯔꯦ, ꯃꯗꯨ ꯃꯔꯤ ꯃꯈꯣꯡ ꯌꯧꯅꯕ ꯁꯣꯁꯤꯌꯦꯜ ꯃꯦꯗꯤꯌꯥꯗ ꯃꯣꯕꯥꯏꯜ ꯑꯃ ꯅꯝꯃꯒ ꯁꯤꯒꯤ ꯒꯥꯔꯤ ꯅꯝꯕꯔꯁꯤ ꯃꯤ ꯃꯃꯤꯡ ꯃꯊꯥꯗꯤ ꯈꯪꯗꯦ, ꯑꯥꯙꯥꯔ ꯌꯥꯎꯔꯝꯗ꯭ꯔꯦ, ꯃꯌꯨꯝ ꯌꯧꯅꯕ ꯁꯤꯌꯥꯔ ꯇꯧꯕꯤꯌꯨ ꯍꯥꯏꯕꯗꯣ ꯈꯨꯗꯛꯇ ꯌꯧꯋꯦꯕ꯫ ꯈꯨꯗꯣꯡꯁꯦ ꯑꯗꯨꯛꯀꯤ ꯃꯇꯤꯛ ꯆꯥꯈ꯭ꯔꯦ ꯍꯧꯖꯤꯛꯇꯤ ꯁꯥꯏꯟꯁ ꯑꯦꯟ ꯇꯦꯛꯅꯣꯂꯣꯖꯤ ꯍꯥꯏꯁꯦ꯫ ꯑꯗꯨꯅ ꯐꯤꯂꯝ ꯄꯥꯝꯕ ꯃꯤꯁꯨ ꯃꯣꯕꯥꯏꯜꯗꯒꯤ ꯑꯗꯨꯝ ꯍꯧꯔꯦ ꯍꯧꯖꯤꯛꯇꯤ꯫ ꯄ꯭ꯂꯦꯠꯐꯣꯝ ꯑꯃ ꯁꯦꯝꯕ ꯉꯝꯖꯔꯦ꯫ ꯑꯗꯨꯅ ꯁꯤꯒꯤ ꯖꯦꯅꯦꯔꯦꯁꯟꯁꯤꯗ ꯄꯣꯛꯏꯕ ꯏꯆꯥ ꯏꯅꯥꯎꯁꯤꯡꯁꯦ ꯊꯝꯕꯥꯜ ꯁꯥꯠꯂꯕꯅꯤ꯫ ꯊꯝꯕꯥꯜ ꯁꯥꯠꯂꯦ ꯍꯥꯏꯔꯒ ꯑꯃꯨꯛ ꯐꯤꯂꯝ ꯃꯅꯤꯡ ꯍꯜꯂꯛ ꯇꯥꯔꯒꯗꯤ ꯑꯃꯨꯛ ꯆꯩꯔꯛꯀꯅꯤ, ꯑꯃꯨꯛ ꯁꯥꯞ ꯇꯧꯔꯛꯀꯅꯦꯕ꯫ ꯀꯔꯤꯒꯤ? ꯑꯁꯨꯛ ꯌꯥꯝꯅ ꯈꯨꯗꯣꯡꯆꯥꯕ ꯄꯤꯔꯀꯥꯟꯗ ꯀꯩꯗꯧꯕꯒꯤ ꯃꯅꯤꯄꯨꯔꯤ ꯐꯤꯂꯝ ꯍꯥꯏꯕ ꯂꯩꯇꯦ, ꯔꯁꯤꯌꯥꯒꯤ ꯍꯥꯏꯕ ꯂꯩꯇꯦ, USA ꯍꯥꯏꯕ ꯂꯩꯇꯦ꯫ ꯍꯧꯖꯤꯛ ꯐꯤꯂꯝ ꯃꯦꯗꯤꯌꯝ ꯏꯁ ꯐꯤꯂꯝꯅꯦ, ꯍꯧꯖꯤꯛ ꯋꯥꯔꯜ ꯁꯤꯅꯦꯃꯥꯅꯦ꯫ ꯔꯤꯖꯅꯦꯜ ꯍꯥꯏꯕꯁꯤ ꯂꯩꯇ꯭ꯔꯦꯀꯣ ꯍꯧꯖꯤꯛ꯫ ꯑꯩꯒꯤ ꯀꯟꯇꯦꯟꯁꯇꯨ ꯌꯥꯝ ꯋꯥꯡꯉꯕ, ꯌꯥꯝ ꯐꯖꯔꯕ ꯁ꯭ꯇꯣꯔꯤꯁꯤ ꯄ꯭ꯔꯤꯊꯤꯕꯤꯗ ꯂꯤꯕꯗ ꯄ꯭ꯔꯤꯊꯤꯕꯤꯅ ꯇꯥꯅꯤꯡꯉꯕ, ꯌꯦꯡꯅꯤꯡꯉꯕ, ꯎꯅꯤꯡꯉꯕ ꯑꯗꯨꯒꯤ ꯋꯥꯔꯤꯗꯣ, ꯑꯗꯨ ꯋꯥꯔꯜ ꯁꯤꯅꯦꯃꯥꯅꯦ ꯍꯧꯖꯤꯛ꯫ ꯑꯗꯨꯅ ꯑꯩꯈꯣꯏ ꯍꯣꯂꯤꯋꯨꯗꯇ ꯄꯣꯝꯗꯦ, ꯕꯣꯂꯤꯋꯨꯗꯇ ꯄꯣꯝꯗꯦꯅ ꯑꯩꯈꯣꯏ ꯑꯗꯣꯝꯗ ꯅꯩꯅꯕꯒꯤ ꯃꯊꯧ ꯇꯥꯗꯦ꯫ ꯐꯖꯕ ꯐꯤꯂꯝ ꯅꯝꯕꯤꯌꯨ, ꯋꯥꯔꯜ ꯁꯤꯅꯦꯃꯥꯅꯦ ꯃꯗꯨ꯫ ꯑꯗꯣ ꯑꯣꯗꯤꯇꯔ ꯍꯣꯏꯒꯤ ꯒ꯭ꯔꯨꯞꯁꯦ ꯁꯣꯏꯗꯅ ꯇꯧꯔꯛꯀꯅꯤ ꯈꯜꯂꯤ, ꯇꯧꯁꯨ ꯇꯧꯔꯛꯏ ꯃꯈꯣꯏ꯫ ꯃꯥꯏ ꯄꯥꯛꯄ ꯑꯣꯏꯔꯁꯅꯨ, ꯃꯁꯤꯒꯤ ꯐꯤꯂꯝꯁꯦ ꯃꯥꯏ ꯄꯥꯛꯄ, ꯃꯤꯌꯥꯝꯅ ꯄꯥꯝꯕ ꯐꯤꯂꯝ ꯑꯣꯏꯔꯁꯅꯨ ꯍꯥꯏꯅ ꯑꯩ ꯏꯁꯣꯔꯒꯤꯗ ꯊꯧꯅꯤꯖꯒꯦ꯫ ꯂꯣꯏꯅꯅ ꯉꯁꯤ ꯏꯟꯚꯥꯏꯠ ꯇꯧꯕꯗ ꯂꯦꯡꯕꯤꯔꯛꯏꯕ ꯃꯌꯥꯝ, ꯍꯣꯜꯁꯤ ꯐꯨꯜ ꯑꯣꯏꯔꯤꯁꯦ, ꯁꯤ ꯏꯟꯚꯥꯏꯠꯇꯒꯁꯨ ꯉꯥꯏꯕꯤꯒꯅꯨ꯫ ꯇꯤꯀꯦꯠꯁꯨ ꯀꯛꯑꯒ ꯈꯔ ꯈꯔ ꯌꯦꯡꯕꯒꯤ ꯍꯦꯕꯤꯠꯁꯨ ꯂꯩꯁꯤ꯫ ꯁꯤ ꯍꯥꯏꯔꯒ ꯑꯩ ꯇꯦꯟꯍꯟꯖꯔꯒꯦ꯫ Thank you. ꯊꯥꯒꯠꯆꯔꯤ ꯑꯣꯖꯥ꯫ ꯊꯥꯒꯠ ꯋꯥꯍꯩ ꯈꯔꯗꯪ ꯇꯦꯟꯇꯛꯅ ꯊꯝꯖꯔꯕꯗ, ꯗꯥꯏꯁꯇ ꯂꯦꯡꯁꯤꯟꯕꯤꯔꯤꯕ ꯑꯣꯖꯥꯁꯤꯡ, ꯄ꯭ꯔꯗꯛꯁꯟ ꯇꯤꯝꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯁꯔꯨꯛ ꯌꯥꯕꯤꯈꯤꯕ ꯑꯥꯔꯇꯤꯁꯁꯤꯡ, ꯃꯦꯗꯤꯌꯥꯒꯤ ꯏꯆꯤꯜ ꯏꯅꯥꯎꯁꯤꯡ ꯑꯃꯗꯤ ꯂꯦꯡꯕꯤꯔꯛꯂꯤꯕ ꯈ꯭ꯋꯥꯏ ꯄꯨꯝꯅꯃꯛꯄꯨ ꯁꯨꯞꯆꯤꯜꯂꯒ ꯊꯥꯒꯠꯄ ꯐꯣꯡꯗꯣꯛꯆꯔꯤ꯫ With the kind permission from the esteemed president, this formal program concludes here. ꯑꯩꯈꯣꯏ ꯄ꯭ꯔꯣꯒ꯭ꯔꯥꯝꯒꯤꯗꯤ ꯂꯣꯏꯖꯔꯕꯅꯤ, ꯑꯗꯨꯕꯨ ꯑꯣꯖꯥꯁꯤꯡ ꯃꯤꯀꯨꯞ ꯑꯃꯇꯪ ꯑꯗꯨꯝ ꯂꯦꯡꯁꯤꯟꯕꯤꯈꯤꯒꯅꯤ꯫ ꯑꯣꯐ ꯁ꯭ꯀ꯭ꯔꯤꯟ ꯑꯃꯗꯤ ꯑꯣꯟ ꯁ꯭ꯀ꯭ꯔꯤꯟ ꯑꯥꯔꯇꯤꯁ ꯀ꯭ꯔꯨ ꯃꯦꯝꯕꯔꯁꯤꯡ ꯄꯨꯝꯅꯃꯛ ꯁ꯭ꯇꯦꯖꯇ ꯈꯔ ꯈꯣꯡꯂꯩ ꯊꯨꯅ ꯂꯦꯡꯁꯤꯟꯕꯤꯔꯛꯀꯅꯤ꯫ ꯑꯩꯈꯣꯏ ꯑꯄꯨꯟꯕ ꯐꯣꯇꯣ ꯁꯦꯁꯟ ꯑꯃꯇꯪ ꯂꯧꯖꯒꯦ꯫ ꯈꯖꯤꯛꯇꯪ ꯊꯨꯅ ꯀꯥꯈꯠꯄꯤꯔꯛꯀꯅꯤ꯫ ꯐꯤꯂꯝ ꯑꯁꯤꯒꯤ ꯑꯣꯐ ꯁ꯭ꯀ꯭ꯔꯤꯟ, ꯑꯣꯟ ꯁ꯭ꯀ꯭ꯔꯤꯟ ꯑꯥꯔꯇꯤꯁꯁꯤꯡ ꯑꯃꯗꯤ ꯀ꯭ꯔꯨ ꯃꯦꯝꯕꯔꯁꯤꯡ ꯈꯔ ꯈꯔ ꯈꯣꯡꯂꯩ ꯊꯨꯅ ꯂꯦꯡꯁꯤꯟꯕꯤꯔꯛꯀꯅꯤ꯫ ꯐꯤꯂꯝ ꯑꯁꯤ ꯀꯥꯞꯄ ꯍꯧꯔꯒꯦꯅ ꯄꯥꯎꯁꯨ ꯄꯤꯕꯤꯔꯛꯂꯦ, ꯑꯗꯨꯕꯨ ꯐꯤꯂꯝ ꯑꯁꯤꯒꯤ ꯚꯤꯗꯤꯑꯣ ꯅꯠꯇ꯭ꯔꯒ ꯑꯩꯈꯣꯏ ꯔꯤꯜꯅꯆꯤꯡꯕ ꯁꯣꯁꯤꯌꯦꯜ ꯃꯦꯗꯤꯌꯥꯗ ꯊꯥꯒꯠꯄꯤꯔꯛꯇꯅꯕ ꯍꯥꯏꯗꯨꯅ ꯅꯤꯡꯁꯤꯡꯖꯔꯤ꯫ ꯋꯥꯔꯧꯕꯤꯔꯣꯏ꯫ ꯐꯤꯂꯝ ꯑꯁꯤꯒꯤ ꯀꯥꯁ ꯑꯦꯟ ꯀ꯭ꯔꯨꯁꯤꯡ ꯍꯧꯖꯤꯛ ꯂꯦꯡꯈꯠꯄꯤꯔꯛꯂꯤ ꯁ꯭ꯇꯦꯖꯇ꯫ ꯊꯥꯒꯠꯆꯔꯤ꯫ ꯏꯁꯥ ꯏꯁꯥꯒꯤ ꯐꯝꯐꯝ ꯂꯥꯡꯗ ꯂꯦꯡꯁꯤꯟꯕꯤꯒꯅꯤ꯫ ꯑꯣꯖꯥꯁꯤꯡ ꯃꯈꯥ ꯐꯝꯐꯝ ꯂꯥꯡꯗ ꯂꯦꯡꯊꯕꯤꯔꯒ ꯐꯤꯂꯝ ꯑꯁꯤ ꯂꯣꯏꯕ ꯐꯥꯎꯕ ꯃꯇꯦꯡ ꯇꯥꯕꯤꯒꯅꯤ꯫ ꯁ꯭ꯇꯦꯖꯀꯤ ꯁꯦꯠ ꯑꯁꯤ ꯂꯧꯊꯣꯛꯆꯅꯕ ꯑꯩꯈꯣꯏ ꯃꯤꯅꯤꯠ 1-2ꯗꯪꯒꯤ ꯃꯇꯝ ꯂꯧꯖꯒꯦ꯫ ꯄꯨꯝꯅꯃꯛꯄꯨ ꯌꯥꯏꯐꯕ ꯂꯩꯇꯥꯟꯊꯦꯝꯅ ꯑꯃꯨꯛ ꯍꯟꯅ ꯈꯨꯔꯨꯝꯖꯔꯤ꯫ ꯍꯧꯖꯤꯛ ꯂꯧꯕꯤꯔꯁꯤ BNB production ꯁ꯭ꯇꯨꯗꯤꯑꯣꯅ ꯃꯤꯔꯦꯜ ꯄ꯭ꯔꯗꯛꯁꯟ ꯁ꯭ꯇꯨꯗꯤꯑꯣ ꯑꯃꯗꯤ ꯑꯕ꯭ꯔꯣꯁ ꯑꯦꯟꯇꯔꯇꯦꯟꯃꯦꯟꯠꯀ ꯈꯨꯠꯁꯝꯅꯗꯨꯅ ꯄꯨꯊꯣꯛꯆꯔꯤꯕ ꯐꯤꯂꯝ ꯃꯨꯠꯅꯥꯏꯗ꯭ꯔꯕ ꯅꯨꯡꯁꯤꯕ꯫ ꯍꯧꯖꯤꯛ ꯐꯤꯂꯝꯁꯦ ꯂꯣꯏꯁꯟꯅꯔꯛꯄꯒꯤ ꯃꯌꯥꯝꯁꯨ ꯊꯣꯛꯂꯛꯑꯦ, ꯑꯗꯣ ꯔꯤꯌꯦꯛꯁꯟ ꯂꯧꯔꯛꯀꯦ꯫ ꯑꯗꯣ ꯏꯀꯥꯏꯕꯁꯨ ꯑꯗꯨꯝ ꯌꯥꯎꯋꯦꯕꯀꯣ꯫ ꯑꯗꯣ ꯃꯣꯏꯅ ꯔꯤꯌꯦꯛꯁꯟꯁꯦ ꯄꯤꯔꯛꯄ꯭ꯔꯥ ꯄꯤꯔꯛꯇꯕ꯭ꯔꯥ ꯑꯗꯣ ꯌꯦꯡꯁꯦ꯫ ꯑꯩꯁꯦ ꯏꯀꯥꯏꯗꯣꯏꯅꯦ ꯍꯧꯖꯤꯛ ꯃꯣꯏꯅ ꯔꯤꯌꯦꯛꯁꯟ ꯄꯤꯕꯗ, ꯐꯖꯅ ꯑꯩꯅ ꯂꯧꯕꯗ ꯌꯦꯡꯁꯤꯜꯂꯛꯇ꯭ꯔꯗꯤꯀꯣ꯫ ꯑꯣꯀꯦ, ꯁ꯭ꯋꯥꯏꯗ ꯂꯥꯛꯑꯣ꯫ ꯐꯤꯂꯝ ꯅꯨꯡꯉꯥꯏꯕ꯭ꯔꯣ ꯗꯥ? ꯅꯨꯡꯉꯥꯏ꯫ ꯀꯃꯥꯏꯅ ꯇꯧꯒꯦ ꯐꯤꯂꯝꯁꯦ? ꯊꯥꯏꯅꯒꯤ ꯀꯩꯅꯣ, ꯁ꯭ꯀꯨꯜ ꯀꯥꯔꯤꯉꯩ ꯔꯣꯃꯥꯟꯁꯀꯗꯣ ꯅꯤꯡꯁꯤꯡꯉꯛꯄ꯭ꯔꯥ? ꯍꯥ? ꯑꯗꯨ ꯍꯣꯏ, ꯅꯤꯡꯁꯤꯡꯉꯦ ꯑꯗꯨꯃꯥꯏꯅ꯫ ꯀ꯭ꯂꯥꯁ ꯑꯃꯨꯛ ꯀꯥꯅꯤꯡꯕ ꯄꯣꯛꯑꯦ꯫ ꯀ꯭ꯂꯥꯁ ꯑꯃꯨꯛ ꯀꯥꯅꯤꯡꯉꯛꯑꯦꯕ꯫ ꯑꯗꯣ ꯍꯧꯖꯤꯛ, ꯍꯥꯏꯗꯤ ꯍꯧꯖꯤꯛꯁꯦ ꯀꯃꯥꯏ ꯀꯃꯥꯏ ꯇꯧꯔꯤꯒꯦ? ꯔꯒꯥꯎꯗꯤ ꯈꯥꯎꯗ꯭ꯔꯣ ꯍꯧꯖꯤꯛꯁꯦ? ꯔꯒꯥꯎ ꯈꯥꯎꯅꯕ ꯃꯇꯝꯗ? ꯈꯥꯎꯗꯦ ꯑꯗꯨꯒ꯫ ꯈꯥꯎꯗꯦ꯫ ꯑꯣ, ꯑꯗꯣ ꯐꯤꯂꯝꯁꯦ ꯉꯁꯥꯏꯒꯤ ꯀꯣꯂꯦꯖ ꯁ꯭ꯀꯨꯜ ꯃꯇꯝꯅꯦꯕꯀꯣ꯫ ꯑꯗꯣ ꯗꯗꯥꯒꯤ ꯄꯨꯟꯁꯤꯗ ꯑꯗꯨꯒꯨꯝꯕ ꯃꯇꯦꯛ ꯑꯃ ꯌꯥꯎꯔꯝꯒꯅꯤ ꯊꯥꯖꯩ꯫ ꯌꯥꯎꯔꯛꯄ꯭ꯔꯣ? ꯍꯣꯏ, ꯃꯤ ꯂꯣꯏꯅꯃꯛ꯫ ꯋꯥꯔꯤ ꯃꯇꯦꯛ ꯑꯃꯇꯪ ꯂꯤꯕꯤꯔꯛꯑꯣ, ꯍꯥꯏꯗꯤ ꯊꯦꯡꯅꯈꯤꯕ ꯌꯥꯝ ꯅꯨꯡꯉꯥꯏꯈꯤꯕ ꯃꯤꯀꯨꯞ ꯑꯗꯨꯃꯥꯏꯅ ꯃꯥꯟꯅꯕꯒ ꯌꯥꯎꯕ꯭ꯔꯥ? ꯑꯗꯨꯃꯛꯇꯤ ꯌꯥꯝꯅ ꯀꯩꯅꯣ ꯇꯧꯗ꯭ꯔꯦ, ꯑꯗꯨꯒꯁꯨ ꯍꯣꯏ, ꯑꯗꯨꯃꯥꯏꯅ ꯃꯣꯏ ꯃꯤꯑꯣꯏ ꯈꯨꯗꯤꯡꯃꯛ ꯂꯣꯏ ꯌꯥꯎꯕ ꯉꯥꯛꯇꯅꯦ꯫ ꯐ꯭ꯂꯥꯁꯕꯦꯛ ꯂꯥꯛꯑꯦꯕ ꯉꯁꯥꯏꯒꯤ ꯍꯣꯏ, ꯑꯗꯨꯃꯥꯏꯅ ꯑꯗꯨꯝ ꯍꯥꯏꯖꯒꯦ꯫ ꯍꯣꯏ, thank you, thank you, ꯌꯥꯔꯦ꯫ ꯑꯣꯗꯤꯌꯟꯁ ꯂꯧꯒꯦ ꯂꯥꯎ꯫